ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯝꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯍꯧꯈꯤꯕ ꯑꯣꯛꯇꯣꯕꯔꯒꯤ ꯇꯥꯡ 8ꯗ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯅꯤꯄꯨꯔꯒꯤ ꯏꯁꯤꯡ ꯏꯆꯥꯎꯒꯤ ꯃꯇꯨꯡꯗ ꯑꯃꯗꯤ ꯂꯦꯟꯁ꯭ꯂꯥꯏꯗꯅ ꯁꯣꯛꯍꯜꯂꯕ ꯃꯇꯨꯡꯗ ꯐꯠꯇꯅ ꯂꯩꯔꯤꯕ ꯂꯝꯕꯤ ꯃꯌꯥꯝ ꯑꯁꯤ ꯑꯊꯨꯕ ꯃꯇꯝꯗ ꯑꯦꯃꯔꯖꯦꯟꯁꯤꯒꯤ ꯕꯦꯁꯤꯁꯇ CPWDꯒꯤ ꯃꯦꯅꯨꯋꯦꯜꯒꯤ ꯃꯈꯥꯗ ꯑꯩꯈꯣꯏꯒꯤ ꯃꯁꯤ ꯁꯦꯝꯒꯠꯄ ꯍꯧꯔꯒꯅꯤ꯫ ꯑꯗꯨꯒ ꯐꯣꯔꯃꯦꯂꯤꯇꯤ ꯃꯌꯥꯝ ꯑꯃ ꯃꯗꯨ ꯐꯣꯂꯣ ꯇꯧꯗꯕꯤꯗ CPWꯒꯤ ꯃꯦꯅꯨꯋꯦꯜꯗ ꯍꯥꯟꯅ ꯑꯊꯨꯕꯤꯗ ꯃꯁꯤ ꯂꯝꯕꯤꯁꯤ ꯁꯦꯝꯖꯤꯜꯂꯅꯤ ꯍꯥꯏꯕꯒꯤ ꯂꯥꯎꯊꯣꯛꯈꯤꯕ ꯂꯩꯔꯦ꯫ ꯃꯔꯝ ꯑꯗꯨꯅ ꯂꯥꯎꯊꯣꯛꯈꯤꯕ ꯑꯁꯤꯒꯤ ꯃꯈꯥ ꯆꯠꯊꯔꯛꯄꯗ ꯍꯧꯖꯤꯛ ꯀꯔꯝꯕ ꯁꯤꯆꯨꯋꯦꯁꯟꯗ ꯂꯩꯔꯤꯕꯒꯦ? ꯂꯝꯕꯤ ꯁꯦꯝꯒꯗꯧꯔꯤꯕ ꯑꯁꯤ ꯁꯦꯝꯒꯗꯧꯔꯤꯕ꯭ꯔꯥ ꯅꯠꯇ꯭ꯔꯒ ꯔꯤꯄꯦꯌꯔꯤꯡ ꯇꯧꯒꯗꯧꯔꯤꯕ꯭ꯔꯥ? ꯑꯩꯈꯣꯏꯒꯤ ꯀꯟꯁꯇ꯭ꯔꯛꯁꯟꯂꯥ ꯅꯠꯇ꯭ꯔꯒ ꯔꯤꯄꯦꯌꯔꯤꯡꯂꯥ ꯅꯠꯇ꯭ꯔꯒ ꯑꯅꯤꯃꯛ ꯑꯗꯨꯃꯛ ꯁꯥꯒꯣꯟꯅꯔꯒ ꯆꯠꯀꯗꯧꯔꯥ ꯍꯥꯏꯕꯒꯤ ꯌꯥꯝ ꯆꯥꯎꯕ ꯀ꯭ꯋꯦꯁꯆꯟ ꯑꯃ ꯂꯩꯔꯤ꯫ ꯍꯥꯏꯔꯤꯕ ꯂꯝꯕꯤ ꯁꯦꯝꯃꯛꯀꯗꯧꯔꯤꯕ, ꯔꯤꯄꯦꯌꯔꯤꯡ ꯇꯧꯒꯗꯧꯔꯤꯕ ꯅꯠꯇ꯭ꯔꯒ ꯀꯟꯁꯇ꯭ꯔꯛꯁꯟ ꯇꯧꯔꯛꯇꯧꯔꯤꯕ ꯑꯁꯤꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟ ꯂꯩꯕꯤꯔꯤꯕꯁꯤ, joining us tonight on ꯃꯅꯨꯡ ꯍꯨꯠꯅ ꯄꯕ꯭ꯂꯤꯛ ꯋꯔꯛꯁ ꯗꯤꯄꯥꯔꯠꯃꯦꯟꯠ, PWD ꯃꯅꯤꯄꯨꯔꯒꯤ ꯆꯤꯐ ꯏꯟꯖꯤꯅꯤꯌꯔ ꯑꯣꯏꯕꯤꯔꯤꯕ ꯑꯣꯖꯥ Kh ꯇꯦꯝꯕꯅꯤ꯫ ꯑꯍꯥꯟꯕꯗ ꯑꯣꯖꯥ ꯇꯦꯝꯕꯕꯨ ꯇꯔꯥꯝꯅ ꯑꯣꯛꯆꯔꯤ꯫ Welcome to the show. Appreciate your joining. Also joining us, social scientist ꯑꯣꯖꯥ ꯙꯅꯕꯤ ꯂꯥꯏꯁ꯭ꯔꯝꯅꯤ꯫ ꯑꯣꯖꯥ ꯙꯅꯕꯤꯕꯨꯁꯨ ꯇꯔꯥꯝꯅ ꯑꯣꯛꯆꯔꯤ꯫ Welcome to the show. Appreciate your joining too. And also joining us, Ichel Expressꯀꯤ editor ꯑꯣꯏꯕꯤꯔꯤꯕ ꯑꯗꯨꯒ ꯑꯦꯗꯤꯇꯔꯁ ꯒꯤꯜꯁ ꯃꯅꯤꯄꯨꯔꯒꯤꯁꯨ ꯑꯩꯈꯣꯏ ꯄ꯭ꯔꯁꯤꯗꯦꯟꯠ ꯑꯣꯏꯕꯤꯔꯤꯕ ꯑꯣꯖꯥ ꯑꯍꯣꯡꯁꯥꯡꯕꯝ ꯃꯣꯕꯤꯅꯤ꯫ ꯑꯣꯖꯥ ꯃꯣꯕꯤꯁꯨ ꯇꯔꯥꯝꯅ ꯑꯣꯛꯆꯔꯤ꯫ Welcome to the show. Appreciate your joining too. ꯑꯍꯥꯟꯕ ꯀ꯭ꯋꯦꯁꯆꯟꯁꯦ ꯑꯩꯈꯣꯏ PWD, state PWDꯒꯤ ꯆꯤꯐ ꯏꯟꯖꯤꯅꯤꯌꯔ ꯌꯥꯎꯕꯤꯔꯕꯅ ꯑꯣꯖꯥ ꯇꯦꯝꯕꯗ ꯑꯍꯥꯟꯕ ꯂꯥꯛꯆꯔꯒꯦ꯫ ꯑꯣꯖꯥ, ꯍꯟꯗꯛ ꯁꯦꯝꯒꯗꯧꯔꯤꯕ ꯂꯝꯕꯤꯁꯤ ꯃꯁꯤ ꯀꯟꯁꯇ꯭ꯔꯛꯁꯟ ꯑꯣꯏꯒꯗꯧꯔꯤꯕ꯭ꯔꯥ ꯅꯠꯇ꯭ꯔꯒ ꯔꯤꯄꯦꯌꯔꯤꯡ ꯑꯣꯏꯒꯗꯧꯔꯤꯕ꯭ꯔꯥ? ꯃꯅꯤꯄꯨꯔꯒꯤ ꯍꯧꯖꯤꯛ ꯂꯩꯔꯤꯕ ꯂꯝꯕꯤ ꯑꯌꯥꯝꯕꯁꯤ ꯏꯁꯤꯡ ꯑꯍꯨꯝꯂꯛ ꯆꯥꯎꯁꯤꯟꯈꯤꯕ, ꯆꯥꯎꯗ꯭ꯔꯤꯉꯩ ꯃꯃꯥꯡꯗꯩꯁꯨ ꯀꯥꯏꯔꯒ ꯇꯣꯏꯔꯒ ꯂꯩꯕꯅ ꯑꯌꯥꯝꯕ ꯄꯣꯠ ꯍꯣꯜ ꯈꯔ ꯃꯦꯜꯂꯝꯕ ꯇꯥꯔꯒꯁꯨ ꯍꯥꯏꯔꯤꯕ ꯄꯣꯠ ꯍꯣꯜꯗꯨꯁꯨ ꯊꯥ ꯑꯃ ꯐꯥꯅ ꯆꯠꯈꯤꯗꯕꯅ ꯃꯔꯝ ꯑꯣꯏꯗꯨꯅ ꯏꯁꯤꯡ ꯆꯥꯎꯗ꯭ꯔꯤꯉꯩꯗꯤ ꯑꯣꯜꯔꯦꯗꯤ ꯀꯥꯏꯔꯒ ꯂꯩꯕꯅ ꯏꯁꯤꯡ ꯆꯥꯎꯁꯤꯟꯈꯤꯕꯗꯒꯤ ꯀꯣꯝ ꯍꯦꯟꯅ ꯆꯥꯎꯅ ꯇꯧꯈꯤꯕꯅꯤ꯫ ꯃꯔꯝ ꯑꯗꯨꯅ ꯍꯧꯖꯤꯛ ꯄꯣꯠ ꯍꯣꯜ ꯃꯦꯟꯒꯗꯧꯔꯤꯕ꯭ꯔꯥ ꯅꯠꯇ꯭ꯔꯒ ꯂꯝꯕꯤꯁꯤ ꯅꯧꯅ ꯀꯟꯁꯇ꯭ꯔꯛ ꯇꯧꯒꯗ꯭ꯔꯥ ꯍꯥꯏꯕ ꯌꯥꯝ ꯆꯥꯎꯕ ꯀ꯭ꯋꯦꯁꯆꯟꯅꯤ꯫ ꯃꯤꯌꯥꯝꯅꯗꯤ ꯄꯣꯠ ꯍꯣꯜ ꯃꯦꯟꯕ ꯔꯤꯄꯦꯌꯔꯤꯡꯒꯤ ꯊꯕꯛꯁꯤꯗꯤ ꯊꯣꯏꯅ ꯄꯥꯝꯗꯧ ꯃꯥꯟꯗꯦ꯫ ꯀꯔꯤ ꯍꯥꯏꯕꯤꯅꯤꯡꯉꯤ ꯑꯣꯖꯥ? ꯃꯥꯅꯤ꯫ ꯍꯥꯏꯕꯤꯔꯤꯕꯗꯨ ꯌꯥꯝ ꯆꯨꯝꯃꯤ꯫ ꯑꯩ ꯗꯤꯄꯥꯔꯠꯃꯦꯟ ꯑꯁꯤꯕꯨ ꯑꯩ ꯁꯤꯗ ꯊꯕꯛ ꯇꯧꯖꯕ ꯑꯃ ꯑꯣꯏꯅ ꯑꯍꯥꯟꯕꯗ ꯑꯩ ꯃꯅꯤꯄꯨꯔꯗ ꯂꯩꯔꯤꯕ ꯂꯝꯕꯦꯟ ꯊꯣꯡ ꯑꯁꯤꯒꯤ ꯁꯣꯛꯆꯤꯜꯂꯛꯂꯤꯕ ꯐꯤꯕꯝ ꯑꯁꯤꯗ ꯑꯩ ꯏꯁꯥꯅ ꯑꯗꯨꯝ ꯈꯪꯖꯩ꯫ ꯑꯗꯨꯒ ꯍꯧꯖꯤꯛꯀꯤ ꯑꯩꯈꯣꯏꯅ ꯅꯍꯥꯟ ꯂꯥꯎꯊꯣꯛꯆꯔꯤꯕ ꯄꯣꯠꯇꯨ ꯁꯨꯃꯥꯏꯅ ꯇꯧꯕꯅꯤ꯫ ꯑꯍꯥꯟꯕꯗ ꯑꯩ ꯁꯦꯡꯗꯣꯛꯆꯒꯦ꯫ ꯏꯃꯔꯖꯦꯟꯁꯤ ꯋꯥꯔꯛꯁ ꯍꯥꯏꯅ ꯑꯩꯈꯣꯏꯅ ꯑꯦꯅꯤ ꯀꯩꯅꯣ ꯑꯃ ꯇꯧꯔꯛꯄ ꯀꯥꯟꯗ ꯑꯣꯊꯣꯔꯤꯇꯤꯗ ꯂꯩꯔꯤꯕ ꯀꯩꯅꯣꯁꯤꯅ ꯑꯩꯈꯣꯏ ꯆꯤꯐ ꯏꯟꯖꯤꯅꯤꯌꯥꯔꯅ ꯑꯣꯏꯔꯦ ꯅꯠꯇ꯭ꯔꯒꯅ ꯀꯩꯅꯣꯒꯤ ꯃꯥꯒꯤ ꯀꯝꯄꯤꯇꯦꯟ ꯑꯣꯊꯣꯔꯤꯇꯤ ꯑꯃꯅ ꯏꯃꯔꯖꯦꯟꯁꯤ, ꯑꯦꯅꯤ ꯊꯕꯛ ꯑꯃ ꯇꯧꯕꯁꯤ ꯏꯃꯔꯖꯦꯟꯁꯤ ꯋꯥꯔꯛꯁ ꯍꯥꯏꯅ ꯂꯥꯎꯊꯣꯛꯄ ꯌꯥꯏ꯫ ꯃꯁꯤ ꯑꯩꯈꯣꯏꯅ ꯂꯥꯎꯊꯣꯛꯏꯕꯒꯤ ꯃꯔꯝꯗꯤ ꯉꯁꯥꯏꯒꯤ ꯑꯩꯈꯣꯏꯗ ꯅꯣꯡꯁꯤ ꯁꯥꯡꯅ ꯆꯨꯔꯛꯇꯅ ꯂꯩꯔꯒ, ꯉꯁꯥꯏꯒꯤ ꯑꯩꯈꯣꯏꯒꯤ, ꯂꯥꯏꯛ ꯍꯧꯖꯤꯛ ꯑꯣꯛꯇꯣꯕꯔꯒꯤ ꯇꯪꯈꯥꯏ ꯆꯜꯂꯛꯑꯕ ꯐꯥꯎꯕꯗ ꯅꯣꯡꯁꯤ ꯃꯔꯛ ꯃꯔꯛꯇ ꯑꯗꯨꯝ ꯇꯧꯗꯅ ꯍꯦꯛ ꯇꯧꯕꯁꯤꯗ ꯑꯩꯈꯣꯏ ꯀꯟꯁꯇ꯭ꯔꯛꯁꯟ ꯑꯦꯛꯇꯤꯚꯤꯇꯤꯁꯦ ꯒꯤ ꯃꯇꯝ ꯃꯌꯥꯝ ꯑꯃ ꯃꯥꯡꯈꯤꯕ꯫ ꯑꯁꯤꯒꯤ ꯄꯣꯠꯁꯤ ꯑꯃꯨꯛꯁꯨ ꯍꯧꯖꯤꯛꯇꯒꯤ ꯇꯧꯔꯒ ꯑꯃꯨꯛꯁꯨ ꯃꯥꯏ ꯄ꯭ꯔꯣꯁꯦꯁꯤꯡ ꯇꯥꯏꯝꯁꯤꯗ ꯖꯦꯅꯔꯦꯜꯂꯤ ꯑꯩꯈꯣꯏꯅ ꯄꯣꯠ ꯑꯃ ꯏ-ꯇꯦꯟꯗꯔꯤꯡ ꯇꯧꯗꯅ ꯈꯣꯠꯇꯅ ꯐꯖꯅ ꯃꯥꯒꯤ ꯊꯕꯛ ꯑꯃ ꯂꯧꯈꯠꯅꯕꯒꯤ ꯃꯑꯣꯡ ꯑꯁꯤ ꯆꯠꯊꯔꯛꯄ ꯀꯥꯟꯗꯗꯤ ꯑꯩꯈꯣꯏ ꯊꯥ 6ꯀꯨꯝꯕ, ꯖꯦꯅꯔꯦꯜꯂꯤ ꯑꯩꯈꯣꯏ ꯅꯦꯁꯅꯦꯜ ꯍꯥꯏꯋꯦꯒꯨꯝꯕꯁꯦ ꯊꯥ 6ꯀꯨꯝꯕ ꯑꯗꯨꯝ ꯆꯪꯅꯩ꯫ ꯃꯁꯤꯒꯤ ꯄꯣꯠꯁꯦ ꯑꯃꯨꯛ ꯇꯧꯈ꯭ꯔꯒꯗꯤ ꯑꯩꯈꯣꯏ ꯁꯤꯗ ꯑꯩꯈꯣꯏꯅ ꯐꯪꯗꯣꯔꯤꯕ ꯋꯥꯔꯀꯤꯡ ꯁꯤꯖꯟꯁꯦ ꯑꯃꯨꯛꯁꯨ ꯃꯥꯡꯈꯤꯗꯧꯔꯦ꯫ ꯑꯗꯨꯅ ꯃꯁꯤꯒꯤ ꯀꯟꯁꯇ꯭ꯔꯛꯁꯟ, ꯉꯁꯥꯏꯒꯤ ꯄ꯭ꯔꯤ ꯀꯟꯁꯇ꯭ꯔꯛꯁꯟ ꯀꯩꯅꯣꯒꯤ ꯃꯥꯒꯤ ꯄ꯭ꯔꯣꯁꯦꯁꯤꯡ ꯄꯤꯔꯤꯌꯗꯁꯦ ꯁꯤ ꯁ꯭ꯀ꯭ꯋꯤꯖ ꯇꯧꯁꯤ, ꯀꯔꯝꯕ ꯃꯦꯊꯗꯅ ꯌꯥꯒꯗꯒꯦ ꯍꯥꯏꯕ ꯄꯣꯠꯇ, ꯍꯥꯏꯗꯤ ꯑꯩꯈꯣꯏꯒꯤ ꯊꯤꯀꯥꯗꯥꯔ ꯈꯟꯕ ꯈꯣꯠꯄꯒꯤ ꯁꯦꯂꯦꯛꯁꯟ ꯄ꯭ꯔꯣꯁꯤꯖꯔꯁꯤꯗ ꯀꯩꯅꯣ ꯌꯥꯝ ꯅꯦꯒꯣꯁꯤꯌꯦꯠ ꯇꯧꯕꯒꯤ ꯋꯥ ꯅꯠꯇꯕ꯫ Will be just ꯍꯧꯖꯤꯛꯀꯤ ꯄ꯭ꯔꯣꯁꯦꯁꯇꯨꯗꯤ ꯑꯩꯈꯣꯏ ꯑꯗꯨꯝ ꯃꯦꯟꯇꯦꯟ ꯇꯧꯅꯤ꯫ ꯑꯣꯟꯂꯤ ꯊꯤꯡ ꯏꯁ ꯉꯁꯥꯏꯒꯤ ꯑꯩꯈꯣꯏꯗ ꯑꯇꯣꯞꯄ ꯀꯩꯅꯣ ꯈꯔ ꯇꯦꯛꯅꯤꯀꯦꯜ ꯑꯣꯏꯕ ꯈꯤꯇꯪ ꯈꯔ ꯂꯩꯔꯤꯕꯁꯦ ꯄ꯭ꯔꯣꯁꯦꯁꯇꯤ ꯍꯧꯖꯤꯜꯂꯒ ꯃꯔꯛꯁꯤꯗꯩꯁꯤꯗ ꯑꯗꯨꯝ ꯊꯕꯛꯁꯤ ꯆꯠꯊꯕ ꯌꯥꯅꯕꯒꯤꯗꯃꯛꯇ ꯑꯗꯨꯒꯤ ꯄ꯭ꯔꯣꯁꯦꯁꯇꯨ ꯇꯧꯔꯒꯗꯤ ꯑꯩꯈꯣꯏ ꯁꯦꯚꯤꯡ ꯏꯟ ꯇꯥꯏꯝꯁꯤ ꯂꯥꯛꯀꯅꯤ ꯍꯥꯏꯗꯅ ꯑꯗꯨꯒꯤ ꯀꯩꯅꯣꯁꯤ ꯆꯠꯁꯦꯅ ꯍꯥꯏꯖꯕ ꯀꯩꯅꯣ ꯇꯧꯕꯅꯤ꯫ ꯑꯗꯨꯕꯨ ꯑꯩꯈꯣꯏꯅ ꯉꯁꯥꯏ ꯍꯪꯕꯤꯔꯤꯕ ꯀꯟꯁꯇ꯭ꯔꯛꯁꯟ ꯑꯣꯏꯒꯗ꯭ꯔꯥ? ꯀꯟꯁꯇ꯭ꯔꯛꯁꯟ ꯍꯥꯏꯁꯤꯗ ꯑꯩꯅ ꯔꯥꯗꯔ ꯏꯝꯄ꯭ꯔꯨꯚꯃꯦꯟ ꯍꯥꯏꯖꯒꯦ꯫ ꯀꯟꯁꯇ꯭ꯔꯛꯁꯟꯃꯛꯇꯤ ꯅꯧꯅ ꯁꯥꯕꯃꯛ ꯀꯩꯅꯣ ꯅꯠꯇꯕꯅꯤꯅ, ꯑꯩꯈꯣꯏꯗ ꯂꯩꯔꯤꯕ ꯑꯦꯛꯖꯤꯁꯇꯤꯡ ꯔꯣꯗꯁꯤꯡꯁꯦ ꯑꯌꯥꯝꯕꯅ ꯑꯩꯈꯣꯏ ꯏꯝꯄ꯭ꯔꯨꯚꯃꯦꯟ ꯑꯃ ꯗꯔꯀꯥꯔ ꯑꯣꯏꯔꯦ ꯌꯥꯝ ꯍꯦꯟꯅ꯫ ꯑꯗꯨꯕꯨ ꯑꯩꯈꯣꯏꯗ ꯂꯩꯔꯤꯕ ꯄꯩꯁꯥꯒꯤ ꯕꯖꯦꯇꯔꯤ ꯀꯟꯁꯇ꯭ꯔꯦꯟ ꯑꯃꯁꯨ ꯑꯃꯨꯛ ꯂꯩꯔꯤꯕꯅꯤꯅ, ꯉꯁꯥꯏꯒꯤ ꯑꯩꯈꯣꯏꯅ ꯀꯩꯅꯣ ꯑꯃꯈꯛ ꯇꯧꯔꯒ ꯑꯩꯈꯣꯏꯅ ꯌꯦꯡꯁꯤꯟꯖꯩ꯫ ꯃꯁꯤꯗꯤ ꯃꯆꯦꯠ ꯃꯆꯦꯠ ꯐꯣꯠꯂꯒ ꯌꯥꯗꯣꯔꯤꯕ꯭ꯔꯥ? ꯃꯔꯝꯗꯤ ꯑꯩꯈꯣꯏꯒꯤ ꯀꯩꯅꯣꯁꯤꯃꯁꯨ ꯑꯩꯈꯣꯏꯗ ꯈꯨꯠꯇ ꯂꯩꯔꯤꯕ, ꯑꯗꯨꯒ ꯁꯔꯀꯥꯔꯗ ꯂꯩꯔꯤꯕ ꯄꯩꯁꯥꯁꯦ ꯑꯩꯈꯣꯏꯅ ꯎꯗꯕ ꯌꯥꯗꯕꯅꯤꯅ, ꯀꯩꯅꯣꯝꯃ ꯄ꯭ꯂꯥꯅꯤꯡ ꯑꯃ ꯇꯧꯀꯥꯟꯗ ꯐꯠꯇꯕꯗꯤ ꯐꯠꯇꯕ ꯉꯥꯛꯇꯅꯤ꯫ ꯑꯩꯈꯣꯏꯗ ꯅꯣꯡꯃꯗ ꯂꯥꯛꯏꯕ DO, ꯅꯣꯡꯃꯗ ꯀ꯭ꯂꯕꯅ ꯍꯥꯏꯔꯛꯏꯕ ꯀꯔꯤꯕ ꯃꯌꯥꯝꯁꯦ ꯑꯩ ꯑꯗꯨꯝ ꯅꯣꯡꯃꯗ ꯁꯖꯦꯁꯟꯁꯦ 40-50ꯒꯤ ꯃꯊꯛꯇ ꯐꯪꯉꯕꯅꯤ꯫ ꯕꯠ ꯑꯒꯦꯟ, ꯉꯁꯥꯏꯒꯤ ꯇꯧꯅꯤꯡꯉꯦ ꯍꯥꯏꯗꯅꯁꯨ, ꯐꯠꯇ꯭ꯔꯦ ꯍꯥꯏꯗꯅꯁꯨ ꯑꯩꯈꯣꯏ ꯕꯖꯦꯇꯔꯤ ꯁꯄꯣꯔꯠꯁꯤ ꯂꯩꯇ꯭ꯔꯒꯗꯤ ꯌꯥꯝ ꯀꯟꯅ ꯇꯧꯕ ꯌꯥꯗꯕꯅꯤꯅ, ꯀꯔꯝꯕ ꯑꯩꯈꯣꯏꯒꯤ ꯂꯥꯏꯛ ꯐꯣꯠꯂꯒ ꯑꯗꯨꯝ ꯃꯥꯒꯤ ꯁꯔꯚꯤꯁ ꯂꯥꯏꯐꯁꯤ ꯍꯟꯒꯠꯍꯟꯕ ꯌꯥꯗꯣꯔꯤꯕ꯭ꯔꯥ? ꯏꯐꯦꯛꯇꯤꯚꯂꯤ ꯐꯣꯠꯂꯒ, ꯑꯗꯨꯒ ꯗꯔꯀꯥꯔ ꯌꯥꯝ ꯑꯣꯏꯔꯒꯅ, ꯑꯗꯨꯒ ꯈꯔ ꯍꯦꯟꯅ ꯏꯝꯄꯣꯔꯇꯦꯟ ꯑꯣꯏꯕ ꯔꯣꯗꯇꯨꯗꯅ ꯂꯦꯌꯔ ꯑꯃ ꯀꯣꯏꯂꯥꯁꯀ ꯊꯥꯔꯒ, ꯅꯠꯇ꯭ꯔꯒ WBM ꯀꯣꯏꯂꯥꯁ ꯑꯃ ꯇꯧꯔꯒ, ꯃꯗꯨꯒꯤ ꯃꯊꯛꯇ ꯀꯣꯏꯂꯥ ꯀꯩꯅꯣ ꯑꯃ ꯇꯧꯔꯒ ꯁꯦꯝꯕ ꯍꯥꯏꯅ ꯑꯌꯥꯝꯕꯅ ꯂꯦꯞꯄ ꯄꯣꯠꯅꯤ꯫ ꯃꯁꯤꯅ ꯕ꯭ꯔꯣꯗ ꯒꯥꯏꯗꯂꯥꯏꯟꯅꯤ꯫ ꯑꯗꯨꯒ ꯑꯗꯨꯒꯤ ꯃꯇꯨꯡ ꯏꯟꯅ ꯃꯁꯤꯃꯛꯅ ꯑꯩꯈꯣꯏ ꯂꯝꯕꯦꯟ ꯈꯨꯗꯤꯡꯃꯛ ꯀꯣꯚꯔ ꯇꯧꯕ ꯉꯝꯃꯗ꯭ꯔꯥ ꯍꯥꯏꯕꯒꯤ ꯏꯁꯨꯁꯨ ꯑꯗꯨꯝ ꯂꯩꯔꯤ꯫ ꯑꯩ ꯉꯁꯥꯏ ꯍꯥꯏꯖꯔꯤꯕ ꯕꯖꯦꯇꯔꯤ ꯀꯟꯁꯇ꯭ꯔꯦꯟꯗꯨꯒꯤ ꯀꯩꯅꯣ ꯑꯃ ꯂꯩꯕꯅꯤꯅ, ꯑꯩꯈꯣꯏ ꯃꯁꯤ ꯑꯗꯨꯅ ꯑꯩꯈꯣꯏꯅ ꯆꯞ ꯆꯥꯅ ꯋꯥꯔꯛ ꯑꯥꯎꯠ ꯇꯧꯅꯕꯁꯦ ꯑꯩꯈꯣꯏ ꯀꯟꯅ ꯍꯧꯖꯤꯛꯁꯨ ꯌꯥꯝ ꯀꯟꯅ ꯅꯨꯡꯇꯤꯒꯤ ꯑꯩꯈꯣꯏ ꯍꯣꯠꯅꯖꯔꯤ꯫ ꯃꯔꯝꯗꯤ ꯑꯩꯈꯣꯏꯅ ꯂꯤꯁ ꯑꯃ, ꯑꯗꯨꯅ ꯑꯩꯈꯣꯏꯅ ꯅꯍꯥꯟ ꯀꯩꯅꯣ ꯇꯧꯕꯁꯤꯗꯁꯨ ꯖꯁ ꯄꯣꯂꯤꯁꯤ ꯑꯣꯏꯅ ꯁꯨꯝ ꯂꯥꯎꯊꯣꯛꯆꯕꯅꯦ꯫ ꯑꯩꯈꯣꯏꯅ ꯁꯤꯒꯤ ꯂꯝꯕꯦꯟꯁꯦ ꯑꯩꯈꯣꯏ ꯇꯧꯔꯅꯤ ꯍꯥꯏꯗꯅ ꯍꯦꯛꯇ ꯀꯩꯅꯣ ꯑꯃ ꯇꯧꯕꯁꯨ ꯉꯁꯥꯏꯒꯤ ꯀꯩꯅꯣꯁꯤ ꯌꯦꯡꯗ꯭ꯔꯒꯗꯤ ꯉꯝꯗꯕꯅꯤꯅ, ꯑꯗꯨꯋꯥꯏꯒꯤ ꯀꯩꯅꯣꯗ ꯑꯩꯈꯣꯏꯗ ꯈꯤꯇꯪ ꯀꯩꯅꯣꯝꯗꯤ ꯂꯩꯔꯤ꯫ ꯑꯗꯨꯕꯨ ꯑꯣꯖꯥꯅ ꯇꯥꯛꯄꯤꯔꯛꯄꯗ ꯍꯧꯖꯤꯛ ꯇꯣꯉꯥꯟ ꯇꯣꯉꯥꯟꯕ ꯃꯥꯏꯀꯩꯗꯒꯤ ꯂꯝꯕꯤ ꯐꯠꯇ꯭ꯔꯦ ꯍꯥꯏꯕꯒꯤ ꯏꯟꯐꯣꯔꯃꯦꯁꯟ ꯑꯩꯈꯣꯏꯒꯤ PWDꯗ ꯔꯤꯄꯣꯔꯠ ꯂꯥꯛꯄ ꯂꯩꯔꯦ꯫ ꯍꯣꯏ꯫ ꯃꯔꯝ ꯑꯗꯨꯅ ꯍꯧꯖꯤꯛ ꯁꯦꯝꯒꯗꯧꯔꯤꯕ ꯅꯠꯇ꯭ꯔꯒ ꯔꯤꯄꯦꯌꯔ ꯇꯧꯒꯗꯧꯔꯤꯕ ꯂꯝꯕꯤꯁꯤꯡ ꯑꯁꯤ ꯑꯌꯥꯝꯕꯅ ꯍꯥꯏꯔꯤꯕ ꯀꯝꯄ꯭ꯂꯦꯟ ꯂꯥꯛꯄ ꯃꯐꯝꯁꯤꯡꯗꯒꯤ ꯑꯣꯏꯗꯣꯔꯤꯕ꯭ꯔꯥ? ꯂꯝꯕꯤ ꯌꯥꯝꯅ ꯐꯠꯇ꯭ꯔꯒꯁꯨ ꯍꯧꯖꯤꯛ ꯍꯥꯏꯔꯤꯕ ꯊꯥ 6-7ꯁꯤꯗ ꯅꯠꯇꯕ ꯍꯧꯈꯤꯕ ꯆꯍꯤ 1-2ꯁꯤꯗꯒꯤ ꯌꯥꯝ ꯊꯤꯅ ꯐꯠꯇꯅ ꯂꯩꯔꯕ ꯂꯝꯕꯤꯁꯤꯡ ꯑꯃꯨꯛꯀ ꯍꯦꯟꯅ ꯐꯠꯆꯜꯂꯛꯇꯕ ꯂꯝꯕꯤ ꯃꯌꯥꯝ ꯀꯝꯄ꯭ꯂꯦꯟ ꯇꯧꯗ꯭ꯔꯒꯁꯨ ꯍꯥꯏꯔꯤꯕꯁꯤ ꯁꯦꯝꯒꯗꯧꯔꯤꯕ꯭ꯔꯥ? PWDꯒꯤ ꯁꯥꯏꯠꯇꯒꯤ ꯑꯩꯈꯣꯏ ꯁꯔꯚꯦꯒꯨꯝꯕ ꯆꯠꯈꯤꯕ ꯂꯩꯔꯕ꯭ꯔꯥ? ꯅꯠꯇ꯭ꯔꯒ ꯑꯩꯈꯣꯏ ꯍꯥꯏꯅꯕ ꯃꯦꯖꯔ ꯗꯤꯁꯇ꯭ꯔꯤꯛ ꯔꯣꯗ, ꯗꯤꯁꯇ꯭ꯔꯤꯛꯁꯤꯡ ꯀꯅꯦꯛ ꯇꯧꯔꯤꯕ ꯃꯔꯨꯑꯣꯏꯕ ꯂꯝꯕꯤꯁꯤꯡ, ꯑꯗꯨꯒ ꯗꯤꯁꯇ꯭ꯔꯤꯛꯇꯨꯒꯤ ꯑꯃꯨꯛ ꯃꯔꯨꯑꯣꯏꯕ ꯑꯗꯔ ꯗꯤꯁꯇ꯭ꯔꯤꯛ ꯔꯣꯗꯁꯤꯡ, ꯅꯠꯇ꯭ꯔꯒ IBRꯁꯤꯡ ꯃꯌꯥꯝꯁꯤꯗꯒꯤ ꯂꯤꯁꯇꯤꯡ ꯇꯧꯔꯒ ꯃꯁꯤ ꯁꯦꯝꯒꯗꯧꯔꯤꯕ꯭ꯔꯥ? ꯀꯔꯝ ꯀꯔꯝꯕ ꯂꯝꯕꯤ ꯈꯛꯇꯪꯗ ꯑꯩꯈꯣꯏ ꯏꯝꯄꯣꯔꯇꯦꯟꯁ ꯄꯤꯗꯣꯔꯤ? ꯑꯩꯈꯣꯏꯅ ꯂꯝꯕꯦꯟꯒꯤ ꯏꯝꯄꯣꯔꯇꯦꯟꯁꯁꯤ ꯌꯦꯡꯉꯒꯗꯤ ꯑꯩꯈꯣꯏꯅ ꯂꯥꯏꯐ ꯂꯥꯏꯟꯅꯦ ꯍꯥꯏꯅꯔꯤꯕ ꯑꯩꯈꯣꯏꯒꯤ ꯅꯦꯁꯅꯦꯜ ꯍꯥꯏꯋꯦꯁꯤꯡꯁꯤꯅ ꯍꯦꯟꯅ ꯈ꯭ꯋꯥꯏꯗꯒꯤ ꯑꯩꯈꯣꯏꯅ ꯇꯣꯞ ꯄ꯭ꯔꯥꯏꯌꯣꯔꯤꯇꯤꯗꯤ ꯄꯤꯖꯔꯦ꯫ ꯑꯗꯨꯕꯨ ꯅꯦꯁꯅꯦꯜ ꯍꯥꯏꯋꯦꯁꯤꯒꯤꯗꯤ ꯑꯩ ꯀꯩꯅꯣꯁꯦ ꯊꯝꯖꯕꯗ, ꯏꯝꯐꯥꯜ ꯇꯨ ꯃꯥꯎꯒꯤ ꯁꯦꯡꯁꯟꯁꯦ ꯑꯗꯨꯝ ꯄꯨꯔꯥ ꯂꯩꯔꯕꯅꯤ, ꯀꯔꯣꯔ 400ꯃꯨꯛꯀꯤ ꯁꯦꯡꯁꯟꯁꯦ꯫ ꯇꯦꯟꯗꯔ ꯇꯧꯗꯅ, ꯁꯤꯒꯤ ꯑꯦꯋꯥꯔꯗ ꯇꯧꯗꯅ ꯂꯩꯔꯕꯅꯤ, ꯊꯤꯀꯥꯗꯥꯔ ꯀꯩꯅꯣ ꯇꯧꯔꯕꯅꯤ, ꯋꯥꯔꯛꯁꯦ ꯑꯦꯋꯥꯔꯗ ꯇꯧꯗꯅ꯫ ꯑꯗꯨꯒ ꯂꯥꯏꯛ ꯁꯣꯝꯗꯒꯤꯁꯨ ꯆꯨꯔꯥꯆꯥꯟꯄꯨꯔ ꯇꯣꯔꯕꯨꯡꯗꯒꯤꯅ ꯁꯨꯝ ꯂꯥꯛꯄꯁꯤꯅ ꯑꯩꯈꯣꯏꯒꯤ ꯍꯥꯟꯅ NH 150 ꯍꯥꯏꯕꯤꯔꯝꯃꯤꯕ ꯀꯩꯅꯣꯁꯤ, ꯌꯥꯏꯉꯪꯄꯣꯛꯄꯤ ꯐꯥꯎꯕꯁꯤ ꯄꯨꯔꯥ ꯁꯦꯡꯁꯟ ꯂꯩꯔꯕꯅꯤ꯫ ꯑꯗꯨꯅ ꯊꯤꯀꯥꯗꯥꯔ ꯑꯩꯈꯣꯏ ꯗ꯭ꯔꯦꯟꯒ ꯃꯌꯥꯝꯁꯨ ꯎꯕꯤꯔꯝꯒꯅꯤ, ꯕꯤꯁꯦꯟꯄꯨꯔ ꯁꯥꯏꯠꯇ ꯀꯩꯗ ꯗ꯭ꯔꯦꯟꯒ ꯁꯨꯔꯛꯄ ꯈꯣꯠꯂꯛꯄ꯫ ꯃꯁꯤꯒꯤ ꯄꯣꯠꯁꯤ ꯗꯤ ꯑꯗꯨꯝ ꯊꯤꯀꯥꯗꯥꯔ ꯂꯩꯔꯕꯅꯤꯅ ꯃꯣꯏꯒꯤꯗꯤ ꯑꯩꯈꯣꯏ ꯖꯁ ꯃꯇꯝ ꯉꯥꯏꯕꯒꯤ, ꯋꯥꯔꯀꯤꯡ ꯁꯤꯖꯟ ꯉꯥꯏꯕꯒꯤ ꯄꯣꯠ ꯉꯥꯛꯇꯅꯤ꯫ ꯑꯗꯨꯅ ꯑꯩꯈꯣꯏ ꯉꯔꯥꯡꯗꯒꯤ ꯀꯩꯗꯒꯤ ꯌꯥꯝ ꯁꯤꯔꯤꯌꯁꯂꯤ ꯈꯟꯅꯕ ꯍꯧꯔꯦ꯫ ꯍꯧꯖꯤꯛ ꯑꯩꯈꯣꯏꯒꯤ ꯅꯣꯡꯃ ꯅꯣꯡꯃꯒꯤ ꯃꯇꯝꯁꯦ ꯌꯥꯝ ꯃꯔꯨ ꯑꯣꯏꯔꯛꯑꯦ꯫ ꯑꯗꯨꯅ ꯃꯁꯤꯗ ꯑꯩꯈꯣꯏ ꯈꯤꯇꯪ ꯍꯦꯟꯅ ꯁꯤꯔꯤꯌꯁꯂꯤ, ꯂꯣꯏꯅ ꯊꯤꯀꯥꯗꯥꯔꯁꯨ ꯀꯩꯁꯨ ꯄꯨꯂꯞ ꯇꯧꯔꯒ ꯃꯦꯁꯤꯅꯔꯤ ꯀꯔꯤꯗꯒꯤ ꯍꯦꯟꯅ ꯌꯥꯝ ꯍꯦꯟꯅ ꯀꯩꯅꯣ ꯇꯧꯔꯒ ꯇꯧꯕ ꯌꯥꯕ, ꯏꯪꯒꯦꯖ ꯇꯧꯗꯅ ꯈꯣꯠꯇꯅ ꯃꯁꯤ ꯄꯣꯠꯁꯤꯃ ꯂꯣꯏꯁꯤꯟꯅꯕ ꯍꯣꯠꯅꯁꯤ ꯍꯥꯏꯗꯅ꯫ ꯃꯔꯝꯗꯤ ꯕꯤꯁꯅꯨꯄꯨꯔꯒꯤ ꯁꯥꯏꯠꯇꯁꯨ ꯃꯐꯝ ꯅꯨꯡꯉꯥꯏꯇꯕ ꯃꯐꯝ ꯃꯌꯥꯝ ꯑꯃ ꯂꯩꯔꯦ, ꯑꯩꯈꯣꯏ ꯑꯗꯨꯝ ꯈꯪꯖꯩ꯫ ꯑꯗꯒꯤ ꯏꯚꯟ ꯁꯣꯝ ꯅꯥꯀꯟꯗ ꯑꯩꯈꯣꯏꯒꯤ ꯑꯋꯥꯡꯒꯤ ꯅꯦꯁꯅꯦꯜ ꯍꯥꯏꯋꯦꯁꯤꯃ ꯇꯁꯦꯡꯅ ꯅꯨꯡꯉꯥꯏꯇ꯭ꯔꯦ꯫ ꯑꯗꯒꯤ ꯑꯩꯈꯣꯏꯒꯤ ꯁꯣꯝꯗ ꯍꯥꯏꯔꯒ ꯂꯝꯂꯣꯡ ꯃꯌꯥꯒꯁꯦ ꯑꯗꯨꯝ ꯌꯥꯝ ꯅꯨꯡꯉꯥꯏꯖꯗ꯭ꯔꯦ꯫ ꯃꯁꯤ ꯀꯝꯄ꯭ꯂꯦꯟꯒꯤ ꯋꯥ ꯅꯠꯇꯅ ꯑꯩꯈꯣꯏꯒꯤ ꯏꯟꯖꯤꯅꯤꯌꯥꯔꯁꯤꯡꯁꯨ ꯑꯗꯨꯝ ꯂꯦꯡ ꯑꯦꯟ ꯕ꯭ꯔꯦꯗ ꯀꯩꯅꯣꯗꯒꯤ ꯑꯗꯨꯝ ꯑꯩꯈꯣꯏ ꯃꯌꯥꯝꯁꯤ ꯑꯣꯏꯅꯕꯅꯤꯅ ꯃꯅꯤꯄꯨꯔꯒꯤ ꯂꯣꯏꯅꯃꯛ ꯑꯩꯈꯣꯏꯒꯤ ꯑꯣꯏꯕ ꯑꯩꯈꯣꯏꯒꯤ ꯔꯤꯄꯣꯔꯠꯁꯨ ꯑꯗꯨꯝ ꯂꯣꯏ ꯂꯩꯖꯩ꯫ ꯑꯄꯥꯔꯠ ꯐ꯭ꯔꯣꯝ ꯗꯦꯠ ꯃꯌꯥꯝꯒꯤ ꯀꯝꯄ꯭ꯂꯦꯟꯁꯨ ꯑꯗꯨꯝ ꯂꯥꯛꯏ꯫ ꯑꯅꯤꯃꯛ ꯑꯩꯈꯣꯏ ꯂꯣꯏꯅꯃꯛ ꯌꯦꯡꯖꯩ꯫ ꯑꯗꯨꯒ ꯑꯩꯈꯣꯏ ꯅꯍꯥꯟꯃꯛ ꯑꯩꯈꯣꯏ ꯃꯤꯇꯤꯡ ꯇꯧꯖꯕꯁꯦ ꯑꯩꯈꯣꯏꯒꯤ ꯗꯤꯄꯥꯔꯠꯃꯦꯟꯗ ꯋꯥꯔꯛ ꯇꯧꯔꯤꯕ ꯑꯦꯛꯖꯤꯀ꯭ꯌꯨꯇꯤꯚ ꯏꯟꯖꯤꯅꯤꯌꯥꯔꯗꯒꯤꯅ ꯃꯊꯛ ꯐꯥꯎꯕ ꯂꯣꯏꯅ ꯄꯨꯜꯂꯒ ꯇꯧꯅꯔ ꯀꯥꯟꯁꯤꯗ ꯃꯣꯏ ꯂꯣꯏꯅꯃꯛ ꯑꯗꯨꯝ ꯑꯌꯥꯝꯕ ꯑꯣꯜꯃꯣꯁ ꯈꯪꯉꯤ꯫ ꯑꯩꯈꯣꯏꯅ ꯌꯥꯝ ꯍꯦꯟꯅ ꯐꯣꯔꯃꯦꯜ ꯗꯥꯇꯥꯗ ꯀꯩꯅꯣ ꯇꯧꯔꯒ ꯁꯔꯚꯦꯒꯤ ꯀꯩꯅꯣꯔꯣꯝꯗ ꯆꯠꯁꯟꯗ꯭ꯔꯒꯁꯨ ꯑꯩꯈꯣꯏꯒꯤ ꯂꯝꯕꯦꯟꯁꯤꯡꯁꯤꯒꯤ ꯀꯟꯗꯤꯁꯟꯁꯤꯡꯁꯦ ꯑꯩꯈꯣꯏ ꯑꯗꯨꯝ ꯈꯪꯖꯩ꯫ ꯑꯗꯨꯒ ꯑꯗꯨꯝ ꯃꯈꯥ ꯇꯥꯅ ꯂꯥꯛꯆꯕꯗ ꯑꯩꯈꯣꯏꯒꯤ ꯁ꯭ꯇꯦꯠꯀꯤ ꯑꯣꯏꯅ ꯄꯥꯏꯔꯤꯕ ꯁ꯭ꯇꯦꯠꯀꯤ ꯐꯟꯗꯤꯡꯗꯒꯤ ꯇꯧꯗꯣꯔꯤꯕ ꯄꯣꯠꯁꯤꯅ ꯁꯨꯃꯥꯏꯅ ꯇꯧꯕꯅꯤ꯫ ꯑꯩꯈꯣꯏꯅ ꯍꯧꯖꯤꯛꯀꯤ ꯁ꯭ꯇꯦꯠꯀꯤ ꯕꯖꯦꯠ ꯁꯤꯗꯩꯁꯤꯗ ꯂꯥꯛꯏꯕ ꯄꯣꯠꯁꯤ, ꯑꯩꯈꯣꯏꯅ ꯕꯖꯦꯠꯁꯤꯗꯤ ꯇꯁꯦꯡꯅ ꯍꯦꯟꯅ ꯑꯩ ꯃꯁꯤ ꯃꯌꯥꯝꯗꯁꯨ ꯁꯦꯡꯗꯣꯛꯆꯒꯦ, ꯌꯥꯝ ꯆꯥꯎꯕ ꯕꯖꯦꯠꯇꯤ ꯅꯠꯇꯦ꯫ ꯃꯔꯝꯗꯤ ꯅꯦꯁꯅꯦꯜ ꯍꯥꯏꯋꯦꯗ ꯑꯩꯈꯣꯏꯅ ꯅꯦꯁꯅꯦꯜ ꯍꯥꯏꯋꯦ ꯑꯅꯤ ꯑꯍꯨꯝ ꯑꯩꯈꯣꯏꯅ ꯄꯥꯏꯔꯤꯕꯁꯤꯗꯩꯁꯤꯗ ꯇꯧꯗꯣꯏꯁꯦ ꯑꯩꯈꯣꯏ ꯀꯔꯣꯔ 700 800ꯒꯤ ꯁꯦꯡꯁꯟ ꯂꯩ꯫ ꯋꯦꯔꯦꯁ ꯁ꯭ꯇꯦꯠꯅ ꯍꯧꯖꯤꯛ ꯇꯧꯅꯤꯗꯅ ꯑꯩꯈꯣꯏꯅ ꯍꯥꯏꯔꯤꯕ ꯄꯣꯠꯁꯤ ꯀꯔꯣꯔ ꯀꯩꯁꯨ ꯌꯥꯝꯗꯦ꯫ ꯍꯥꯏꯗꯤ ꯑꯩꯈꯣꯏꯗ ꯂꯩꯔꯤꯕ, ꯈꯨꯠꯇ ꯂꯩꯔꯤꯕꯁꯦ꯫ ꯑꯗꯨꯅ ꯃꯌꯥꯝꯅ ꯌꯥꯝ ꯍꯦꯟꯅ ꯄꯣꯠꯇꯤ ꯈꯔ, ꯀꯔꯤ ꯍꯥꯏꯅꯤ, ꯌꯥꯝ ꯍꯦꯟꯅ ꯁꯣꯏꯗꯅꯕ ꯅꯠꯇ꯭ꯔꯒ ꯑꯦꯛꯁꯤꯗꯦꯟ ꯌꯥꯝ ꯄ꯭ꯔꯣꯟ ꯑꯣꯏꯕ ꯃꯐꯝ ꯑꯗꯨ ꯑꯗꯥ, ꯃꯤꯒꯤ ꯂꯥꯏꯐꯀ ꯀꯩꯒ ꯃꯔꯤ ꯂꯩꯅꯔꯛꯄꯅꯤꯅ ꯑꯗꯨꯒꯨꯝꯕ, ꯑꯗꯒꯤ ꯌꯥꯝ ꯍꯦꯟꯅ ꯏꯟꯀꯟꯚꯤꯅꯦꯟꯁ ꯑꯣꯏꯕ ꯍꯣꯁꯄꯤꯇꯥꯜ ꯆꯠꯄ ꯂꯝꯕꯦꯟꯒꯨꯝꯕ ꯀꯔꯤꯒꯨꯝꯕꯀꯣ, ꯑꯩꯈꯣꯏꯅ ꯈꯤꯇꯪ ꯄ꯭ꯔꯥꯏꯌꯣꯔꯤꯇꯥꯏꯁ ꯇꯧꯕ ꯑꯃꯗꯤ ꯆꯪꯉꯦ꯫ ꯑꯗꯨꯒ ꯑꯗꯨ ꯅꯠꯇꯅ, ꯑꯗꯨꯒ ꯈꯤꯇꯪ ꯆꯥꯎꯅ, ꯁꯄꯣꯁ, ꯀꯔꯣꯔ 30 ꯆꯪꯒꯗꯧꯕ, 40 ꯆꯪꯒꯗꯧꯕ, ꯇꯁꯦꯡꯅ ꯍꯦꯛꯇ ꯃꯁꯥꯡ ꯑꯃ ꯏꯝꯄ꯭ꯔꯨꯚꯃꯦꯟ, ꯂꯥꯌꯔ ꯊꯥꯅ ꯇꯧꯔꯒ ꯃꯁꯥꯁꯦ ꯁ꯭ꯇ꯭ꯔꯦꯡꯊꯟ ꯇꯧꯔꯛꯄ ꯗꯔꯀꯥꯔ ꯑꯣꯏꯕ ꯄꯣꯠꯁꯤꯗꯤ ꯑꯩꯈꯣꯏꯒꯤ ꯂꯩꯖꯔꯤꯕ ꯁ꯭ꯇꯦꯠꯀꯤ ꯕꯖꯦꯠꯁꯤꯅ ꯑꯩꯈꯣꯏꯒꯤ ꯀꯟꯁꯇꯤꯇꯨꯋꯦꯟꯁꯤ ꯋꯥꯏꯁꯀ ꯌꯦꯟꯗꯅ ꯈꯣꯠꯇꯅ ꯇꯧꯔꯛꯀꯗꯣꯏꯕ ꯄꯣꯠ ꯑꯁꯤꯅ ꯃꯁꯤꯃꯛꯅꯗꯤ ꯉꯝꯃꯣꯏꯅ ꯑꯩ ꯊꯝꯖꯒꯦ꯫ ꯑꯗꯨꯒ ꯃꯗꯨꯗꯤ ꯑꯩꯈꯣꯏꯅ ꯑꯇꯣꯞꯄ ꯐꯟꯗꯤꯡ ꯄꯦꯇꯔꯟ ꯃꯌꯥꯝ ꯑꯃ ꯂꯩꯖꯔꯤ꯫ ꯁꯦꯟꯇꯔꯒꯤ ꯍꯦꯜꯞ ꯇꯧꯕ ꯅꯠꯇ꯭ꯔꯒ ꯑꯥꯎꯠꯁꯥꯏꯗ ꯁ꯭ꯇꯦꯠꯀꯤ ꯀꯩꯅꯣꯁꯤꯒꯤ ꯐꯟ ꯂꯥꯛꯀꯗꯧꯕ, ꯏꯚꯟ ꯂꯣꯟ, ꯅꯕꯥꯔꯗꯀꯤ ꯂꯣꯟ ꯂꯧꯗꯅ ꯈꯣꯠꯇꯅ ꯇꯧꯒꯗꯧꯕ ꯄꯣꯠ ꯃꯌꯥꯝꯁꯤꯗꯩꯁꯤꯗ ꯑꯩꯈꯣꯏꯒꯤ ꯄ꯭ꯔꯄꯣꯖꯦꯜꯁꯦ ꯆꯠꯂꯤ꯫ ꯑꯣꯀꯦ, ꯑꯗꯨꯕꯨ ꯑꯣꯖꯥꯅ ꯇꯥꯛꯄꯤꯔꯤꯕ ꯋꯥꯐꯝꯁꯤꯒꯤ ꯃꯇꯨꯡ ꯏꯟꯅꯗꯤ ꯍꯥꯏꯋꯦꯗꯕꯨꯗꯤ ꯐꯖꯅ ꯁꯦꯝꯃꯛꯄ ꯇꯥꯔꯒꯁꯨ, ꯑꯩꯈꯣꯏꯒꯤ ꯁ꯭ꯇ꯭ꯔꯦꯡꯊꯅꯤꯡ ꯇꯧꯕ, ꯊꯥꯅ ꯊꯥꯔꯛꯄꯁꯤ, ꯃꯁꯤ ꯇꯧꯕ ꯇꯥꯔꯒꯁꯨ ꯑꯇꯣꯞꯄ ꯑꯩꯈꯣꯏꯒꯤ ꯃꯦꯖꯔ ꯗꯤꯁꯇ꯭ꯔꯤꯛ ꯔꯣꯗꯁꯤꯡ ꯅꯠꯇ꯭ꯔꯒ IVRꯁꯤꯡ ꯅꯠꯇ꯭ꯔꯒ ꯑꯩꯈꯣꯏꯒꯤ ꯑꯗꯔ ꯗꯤꯁꯇ꯭ꯔꯤꯛ ꯔꯣꯗꯁꯤꯡꯒꯤ ꯂꯝꯕꯤꯁꯤꯡ ꯑꯁꯤꯗꯤ ꯄꯣꯠ ꯍꯣꯜ ꯃꯦꯜꯂꯛꯄꯒꯨꯝꯕꯅ ꯑꯌꯥꯝꯕ ꯑꯣꯏꯒꯗꯧꯔꯤꯕ꯭ꯔꯥ? ꯑꯍꯥꯟꯕꯒꯤ ꯍꯧꯖꯤꯛꯀꯤ ꯑꯣꯏꯅ ꯑꯩꯈꯣꯏꯅ ꯉꯁꯥꯏ ꯏꯃꯔꯖꯦꯟꯁꯤꯒꯤ ꯋꯥꯐꯝꯗ ꯂꯥꯛꯏꯕ ꯄꯣꯠꯁꯤꯗꯤ ꯄꯣꯠ ꯍꯣꯜ ꯉꯥꯛꯇꯗꯤ ꯅꯠꯇꯦ꯫ ꯑꯩꯈꯣꯏ ꯑꯗꯨꯝ ꯂꯥꯌꯔ ꯑꯃ ꯆꯤꯡꯒꯅꯤ꯫ ꯂꯥꯌꯔꯁꯦ ꯄꯪꯊꯥ ꯊꯥꯕ ꯂꯥꯌꯔ ꯑꯣꯏꯔꯛꯑꯣꯏ꯫ ꯍꯥꯏꯗꯤ, ꯂꯥꯏꯛ, ꯁꯄꯣꯁ ꯑꯩꯈꯣꯏꯒꯤ 30 mm ꯀꯥꯏꯕ ꯖꯥꯠꯁꯦ, ꯑꯁꯤ ꯑꯣꯏꯅ ꯇꯧꯔꯛꯀꯅꯤ꯫ ꯑꯗꯨꯒ ꯇꯁꯦꯡꯅ ꯂꯥꯌꯔ ꯑꯍꯨꯝ ꯃꯔꯤꯒ ꯇꯧꯔꯒ ꯆꯥꯎꯅ ꯁꯥꯡꯅ ꯁꯦꯝꯃꯛꯄꯁꯤꯗꯤ ꯀꯔꯣꯔ 30 40ꯒꯤ ꯏꯟꯚꯣꯜꯚꯃꯦꯟꯁꯦ ꯂꯥꯛꯀꯗꯧꯅꯤꯅ ꯑꯩꯈꯣꯏ ꯁ꯭ꯇꯦꯠꯀꯤ ꯀꯩꯅꯣꯁꯤꯅ ꯉꯝꯃꯣꯏ꯫ ꯑꯣꯀꯦ, ꯍꯧꯖꯤꯛ ꯑꯦꯃꯔꯖꯦꯟꯁꯤ ꯋꯥꯔꯛ ꯑꯣꯏꯅ ꯄꯥꯏꯈꯠꯄꯅꯤꯅ, ꯃꯥꯅꯦ, ꯍꯥꯏꯔꯤꯕ ꯑꯩꯈꯣꯏꯒꯤ ꯊꯥꯅ ꯊꯥꯅ ꯅꯤꯡꯊꯤꯅ ꯊꯥꯔꯛꯄꯒꯤ ꯂꯝꯕꯤ ꯈꯨꯠꯁꯦꯝꯗꯨꯗꯤ ꯍꯟꯗꯛꯀꯤꯁꯤꯗ ꯑꯣꯏꯗꯧ ꯃꯥꯟꯗꯦ ꯍꯥꯏꯕꯅꯤ꯫ ꯃꯌꯥꯝꯅ ꯊꯥ 6, ꯍꯥꯏꯗꯤ ꯅꯣꯡ ꯍꯥꯡꯕꯁꯤꯗ ꯉꯥꯏꯕꯤꯈꯣ, ꯅꯣꯡ ꯍꯥꯡꯕ ꯂꯣꯏꯔ ꯃꯇꯨꯡꯗꯗꯤ ꯒꯚꯔꯟꯃꯦꯟꯠꯅ ꯁꯣꯏꯗꯅ ꯂꯝꯕꯤ ꯁꯦꯝꯃꯛꯀꯅꯤ ꯍꯥꯏꯕꯒꯤ ꯊꯥꯖꯕ ꯄꯤꯔꯛꯄꯗꯨ ꯁꯦꯝꯕꯗꯤ ꯍꯧꯔꯛꯇꯧꯔꯦ, ꯑꯗꯨꯕꯨ ꯁꯦꯝꯃꯛꯇꯣꯔꯤꯕ ꯑꯁꯤꯅ ꯃꯤꯌꯥꯝꯗ ꯍꯦꯟꯅ ꯈꯣꯏꯁꯥꯎꯅꯒꯗ꯭ꯔꯥ ꯍꯥꯏꯕꯒꯤ ꯋꯥꯐꯝꯗꯨꯃ ꯂꯩꯔꯦ꯫ ꯑꯗꯨꯕꯨ ꯕꯖꯦꯠꯀꯤ ꯌꯥꯝ ꯆꯥꯎꯕ ꯀꯣꯏꯁꯟ ꯑꯃꯁꯨ ꯂꯩꯕꯅꯤꯅ, ꯒꯚꯔꯟꯃꯦꯟꯠꯅꯁꯨ ꯇꯧꯅꯤꯡꯉꯦ ꯍꯥꯏꯗꯅ ꯄꯪꯇꯧ ꯇꯧꯕꯁꯨ ꯌꯥꯗꯕꯒꯤ ꯋꯥꯐꯝꯗꯤ ꯂꯩꯔꯤ꯫ ꯑꯗꯨ ꯃꯇꯥꯡꯁꯤꯗ ꯑꯣꯖꯥ ꯙꯅꯕꯤꯔꯗ ꯂꯥꯛꯆꯒꯦ꯫ ꯑꯣꯖꯥ, ꯍꯥꯏꯋꯦꯒꯤꯁꯨ ꯍꯥꯏꯕꯤꯔꯤ, ꯍꯥꯏꯋꯦꯒꯤꯗꯤ ꯑꯣꯜꯔꯦꯗꯤ ꯅꯤꯇꯤꯟ ꯒꯗꯀꯔꯤ, ꯌꯨꯅꯤꯌꯟ ꯃꯤꯅꯤꯁꯇꯔꯅ ꯂꯥꯎꯊꯣꯛꯈꯤꯕ ꯂꯩꯔꯦ, 22,000 ꯀ꯭ꯔꯣꯔꯒꯤ ꯄꯦꯀꯦꯖ ꯑꯃ ꯂꯥꯎꯊꯣꯛꯈꯤꯕ ꯂꯩꯔꯦ꯫ ꯑꯗꯨꯕꯨ ꯍꯧꯖꯤꯛ ꯁꯦꯝꯒꯅꯤ ꯍꯥꯏꯕꯒꯤ ꯋꯥꯐꯝ ꯈꯔꯁꯨ ꯇꯥꯛꯄꯤꯔꯦ꯫ ꯑꯗꯨꯋꯥꯏꯗꯨꯗ ꯍꯥꯏꯋꯦꯒꯤ ꯃꯇꯥꯡꯁꯤꯗꯗꯤ ꯀꯔꯤ ꯍꯥꯏꯕꯅꯤ? ꯍꯥꯏꯋꯦꯁꯦ ꯑꯌꯥꯝꯕꯅ ꯑꯩꯈꯣꯏꯗꯤ ꯂꯩꯔꯤꯕ ꯑꯩꯈꯣꯏ ꯍꯥꯏꯋꯦꯁꯤꯡꯁꯦ ꯑꯝꯇ ꯐꯠꯇꯅ ꯂꯩꯔꯦ, ꯑꯩꯈꯣꯏ ꯂꯥꯏꯐ ꯂꯥꯏꯟ ꯃꯌꯥꯝꯁꯦ꯫ ꯃꯔꯝ ꯑꯗꯨꯅ ꯁ꯭ꯋꯥꯏꯁꯤꯗ ꯍꯥꯏꯋꯦꯁꯤ ꯏꯟꯇꯦꯟꯁꯅꯦꯜꯂꯤ ꯐꯠꯍꯟꯗꯕꯒꯤ ꯃꯃꯤ ꯑꯃ ꯆꯥꯎꯅ ꯇꯥꯏꯅ ꯊꯝꯕꯤꯕ꯭ꯔꯥ? ꯍꯟꯗꯛꯀꯤ ꯑꯅꯧꯕ ꯒꯚꯔꯟꯃꯦꯟꯠꯁꯤꯅꯗꯤ ꯍꯥꯟꯅ ꯑꯗꯨꯝꯕ ꯏꯟꯇꯦꯟꯁꯅꯦꯜꯂꯤ ꯐꯠꯂꯝꯗꯕ ꯂꯩꯔꯒꯁꯨ ꯍꯟꯗꯛꯇꯤ ꯁꯣꯏꯗꯅ ꯁꯦꯝꯍꯜꯂꯛꯀꯅꯤ ꯍꯥꯏꯕꯒꯤ ꯊꯥꯖꯕ ꯂꯩꯕ꯭ꯔꯥ? ꯃꯥꯔꯆ ꯐꯥꯎꯗꯗꯤ ꯑꯩꯈꯣꯏ ꯏꯝꯐꯥꯜ ꯖꯤꯔꯤꯕꯥꯝ ꯂꯝꯕꯤꯒꯤ ꯁꯦꯝꯃꯤꯕ ꯊꯕꯛꯁꯦ ꯑꯌꯥꯝꯕꯅ ꯂꯣꯏꯔꯅꯤ ꯍꯥꯏꯕꯒꯤ ꯄꯥꯎꯒꯗꯤ ꯂꯩꯔꯦ꯫ ꯀꯔꯤ ꯍꯥꯏꯕꯤꯅꯤꯡꯉꯤ ꯑꯣꯖꯥ? ꯔꯥꯖ, ꯍꯥꯏꯋꯦꯒꯤ ꯃꯇꯥꯡꯁꯤꯗꯗꯤꯀꯣ, ꯇꯁꯦꯡꯕꯗ ꯍꯥꯏꯋꯦꯁꯤ ꯁꯦꯟꯇ꯭ꯔꯦꯜ ꯂꯤꯁꯀꯤꯅꯤ, ꯌꯨꯅꯤꯌꯟ ꯂꯤꯁꯇ ꯂꯩꯕꯅꯤꯀꯣ꯫ ꯗꯦꯜꯂꯤꯅ ꯃꯦꯟꯇꯦꯅꯦꯟꯁꯁꯤ ꯑꯣꯜꯃꯣꯁ ꯇꯧꯒꯗꯧꯅꯦꯕ꯫ ꯑꯗꯨ ꯌꯥꯝ ꯁꯥꯡꯅ ꯅꯦꯒ꯭ꯂꯦꯛ ꯇꯧꯕꯁꯦ, in comparison with other states of India ꯀꯣ, ꯃꯁꯤꯗ ꯃꯅꯨꯡꯗ ꯀꯔꯤꯒꯨꯝꯕ ꯄꯣꯂꯤꯇꯤꯛꯁ ꯑꯃ, ꯍꯥꯏꯋꯦ ꯄꯣꯂꯤꯇꯤꯛꯁ ꯑꯃ ꯂꯩꯕ꯭ꯔꯥ ꯑꯩꯅ ꯈꯜꯂꯦꯕ꯫ ꯍꯥꯏꯗꯤ ꯀꯩꯅꯣꯗ ꯌꯥꯝ ꯃꯔꯨ ꯑꯣꯏꯅ ꯑꯩꯈꯣꯏꯒꯤ ꯖꯤꯔꯤ ꯂꯝꯕꯤ ꯍꯥꯏꯔꯁꯦꯕ꯫ ꯖꯤꯔꯤ ꯂꯝꯕꯤꯁꯤ ꯃꯅꯤꯄꯨꯔ ꯃꯤꯌꯥꯝ ꯌꯥꯝ ꯄꯥꯝꯃꯦ, ꯃꯁꯤꯗ ꯆꯠꯄꯒꯤ ꯄꯣꯠꯁꯤ ꯌꯥꯝ ꯄꯥꯝꯃꯦꯀꯣ꯫ ꯑꯗꯣ ꯉꯁꯤ ꯐꯥꯎꯕꯗ ꯑꯐꯕ ꯂꯝꯕꯤꯗꯤ ꯑꯣꯏꯗ꯭ꯔꯤꯗꯅ꯫ ꯀꯔꯤꯒꯤꯅꯣ ꯍꯥꯏꯗ ꯃꯁꯤꯗ BROꯒꯤꯁꯦ, BROꯗꯒꯤ ꯑꯩꯈꯣꯏꯅ PWDꯅ ꯂꯧꯊꯣꯛꯀꯦ ꯀꯥꯏꯅ ꯍꯥꯏꯈꯤꯕ, ꯃꯇꯝ ꯈꯔ ꯂꯧꯊꯣꯛꯄꯀꯣ꯫ ꯑꯗꯒꯤ NHIDCLꯅ National Highway Infrastructure Development Corporation Limited ꯍꯧꯖꯤꯛ ꯄꯥꯏꯔꯦ ꯀꯥꯏꯅ ꯇꯧꯔꯤꯁꯦ꯫ ꯃꯁꯤꯗ ꯑꯩꯈꯣꯏꯒꯤ ꯃꯅꯨꯡꯗ ꯌꯥꯝꯅ ꯆꯥꯎꯕ ꯄꯣꯂꯤꯇꯤꯛꯁ ꯑꯃ ꯌꯥꯎꯕ ꯃꯥꯟꯕ ꯑꯃ ꯂꯩꯕ꯫ ꯀꯩꯅꯣ ꯍꯥꯏꯗ ꯃꯀ꯭ꯔꯨꯒꯤ ꯑꯣꯏꯒꯦꯔꯥ, ꯏꯔꯪꯒꯤ ꯊꯣꯡ ꯑꯣꯏꯒꯦꯔꯥ, ꯁꯦꯀꯦꯟ ꯋꯥꯔꯜ ꯋꯥꯔ ꯃꯃꯥꯡꯒꯤ ꯃ꯭ꯌꯨꯖꯤꯌꯝꯗ ꯊꯝꯕ ꯌꯥꯔꯕꯗꯣ ꯍꯧꯖꯤꯛ ꯃꯔꯨ ꯑꯣꯏꯈ꯭ꯔꯕ ꯂꯥꯏꯐ ꯂꯥꯏꯟꯁꯤꯗ ꯑꯗꯨꯝ ꯉꯥꯏꯍꯥꯛ ꯂꯩꯔ ꯌꯥꯏ, ꯉꯥꯏꯍꯥꯛ ꯂꯩꯔ ꯌꯥꯗꯦ, ꯎꯕꯥꯛꯅ ꯂꯥꯜꯂꯤꯒ, ꯑꯗꯩ ꯁ꯭ꯀ꯭ꯔꯨ ꯅꯥꯟꯊꯣꯛꯑꯦꯒ ꯂꯩꯗꯅꯀꯣ꯫ ꯃꯁꯤ ꯃꯌꯥꯝꯁꯤ ꯁꯨꯝ ꯌꯦꯡꯉꯀꯥꯟꯗ ꯑꯩ ꯁꯨꯝ ꯈꯟꯖꯕꯗ ꯑꯩꯈꯣꯏꯒꯤ ꯃꯤꯌꯥꯝꯅ ꯄꯥꯝꯃꯤꯕ ꯁꯣꯝꯒꯤ ꯍꯥꯏꯋꯦꯁꯤꯗ ꯆꯠꯂꯒꯗꯤ ꯂꯥꯂꯣꯡ ꯀꯥꯡꯕꯨ ꯑꯃꯒꯤ ꯇꯦꯛꯁꯀꯨꯝꯕ ꯂꯧꯕꯗꯒ ꯌꯥꯝꯅ ꯃꯌꯦꯡ ꯇꯥꯕ꯭ꯔꯥ? ꯅꯠꯇ꯭ꯔꯒꯅ ꯃꯥꯒꯤ ꯃꯄꯥꯟꯗ ꯂꯩꯔꯤꯕ ꯏꯟꯐ꯭ꯔꯥꯁ꯭ꯇ꯭ꯔꯛꯆꯔ ꯃꯌꯥꯝ ꯂꯩ, ꯕꯤꯜꯗꯤꯡ ꯅꯨꯡꯗꯤꯡ ꯂꯩꯔꯤꯕ ꯗꯨꯀꯥꯟꯒꯤ ꯀꯩꯒꯤ ꯃꯌꯥꯝꯁꯤꯡꯗꯣ ꯀꯥꯏꯕ ꯂꯩꯕ꯭ꯔꯥ? ꯑꯗꯨꯒꯨꯝꯕ ꯌꯦꯡꯉꯒ ꯁꯣꯝꯒꯤꯁꯤꯅ ꯁꯨꯛꯐꯠ ꯐꯠꯍꯜꯂꯔꯣꯏ, ꯁꯣꯝꯒꯤꯁꯤꯅ ꯐꯍꯜꯂꯒꯦ ꯀꯥꯏꯅ ꯈꯟꯕꯒꯤ ꯏꯟꯇꯦꯟꯁꯟ ꯑꯃ ꯂꯩꯕꯒꯤ ꯄꯣꯠꯁꯤ BROꯒꯤ ꯄꯣꯠꯁꯤꯗ ꯌꯥꯝ ꯃꯥꯟꯕ ꯑꯃ ꯌꯥꯝ ꯁꯥꯡꯅ ꯂꯥꯛꯏꯕꯀꯣ꯫ ꯑꯗꯨꯅ ꯑꯃ ꯑꯣꯏꯔꯣ ꯑꯃ ꯑꯣꯏꯔꯣ ꯃꯥꯒꯤ ꯁꯦ ꯌꯥꯝꯅ ꯅꯨꯡꯉꯥꯏꯇꯕ ꯋꯥꯔꯤ ꯑꯃ ꯇꯥꯈꯤꯕ ꯂꯩꯌꯦꯕ꯫ ꯅꯦꯁꯅꯦꯜ ꯍꯥꯏꯋꯦ ꯃꯦꯟꯇꯦꯅꯦꯟꯁꯀꯤ ꯁꯦꯟꯇꯔꯗ ꯍꯥꯟꯅꯒꯤ UPA ꯒꯚꯔꯟꯃꯦꯟꯠꯀꯤ ꯃꯇꯥꯡꯗꯁꯨ ꯌꯥꯝꯅ ꯗꯤꯃꯥꯟ ꯇꯧꯕ ꯈꯣꯠꯄꯁꯦ ꯑꯌꯥꯝꯕ ꯃꯇꯝꯗ ꯇꯥꯈꯤꯗꯦꯕ꯫ ꯇꯥꯈꯤꯗꯕꯗꯨ ꯁ꯭ꯇꯦꯠꯀꯤ ꯂꯩꯖꯗꯕ ꯐꯟꯗꯒꯤ ꯁꯦꯝꯕ ꯈꯣꯠꯄꯒꯤ ꯍꯥꯟꯅꯒꯤ ꯆꯤꯐ ꯃꯤꯅꯤꯁꯇꯔꯅꯒ ꯄꯦꯄꯔꯗ ꯐꯣꯡꯈꯤꯕ ꯑꯩꯈꯣꯏ ꯊꯦꯡꯅꯍꯧꯕ ꯌꯥꯎꯏꯀꯣ꯫ ꯍꯥꯏꯗꯤ ꯁꯦꯟꯇꯔꯅ ꯍꯥꯏꯋꯦꯗ ꯅꯦꯒ꯭ꯂꯦꯛ ꯇꯧꯕꯁꯤꯃꯗꯤ ꯌꯥꯝ ꯆꯥꯎꯅ ꯂꯩꯔꯦ꯫ ꯑꯣꯀꯦ, ꯁ꯭ꯇꯦꯠ ꯐꯟꯗꯒꯤ ꯂꯝꯕꯤ ꯁꯦꯝꯕ ꯌꯥꯎꯈ꯭ꯔꯦ꯫ ꯁ꯭ꯇꯦꯠ ꯐꯟꯗꯒꯤ ꯂꯝꯕꯤ ꯁꯦꯝꯕ ꯌꯥꯎꯈ꯭ꯔꯦꯕ꯫ ꯑꯗꯨꯅ ꯃꯁꯤꯗ ꯃꯣꯏꯒꯤ ꯇꯣꯉꯥꯟꯕ ꯄꯣꯂꯤꯇꯤꯛꯁ ꯑꯃ ꯂꯩꯕ꯭ꯔꯥ? ꯑꯗꯩ ꯍꯧꯖꯤꯛ ꯅꯤꯇꯤꯟ ꯒꯗꯀꯔꯅ ꯃꯥꯅ 22,000 ꯀ꯭ꯔꯣꯔ ꯊꯥꯗꯅꯤꯒ ꯍꯥꯏꯔꯤꯁꯦ꯫ ꯑꯗꯒꯤ ꯅꯪꯒꯤ ꯁꯔꯐꯦꯁ ꯇ꯭ꯔꯥꯟꯁꯄꯣꯔꯠ ꯃꯤꯅꯤꯁꯇꯔ ꯑꯣꯏꯔꯤꯕ ꯃꯁꯥꯃꯛꯇ ꯑꯩꯈꯣꯏꯒꯤ ꯃꯤꯅꯤꯁꯇꯔꯅ 500 ꯀ꯭ꯔꯣꯔ ꯄꯤꯌꯨ ꯀꯥꯏꯅ ꯃꯥꯒꯤ CRFꯀꯤ ꯐꯟꯗꯒꯤ ꯂꯧꯒꯅꯤ ꯀꯥꯏꯅ ꯇꯧꯕꯗ 25 ꯀ꯭ꯔꯣꯔ ꯈꯛꯇꯪ ꯄꯤꯔꯛꯄꯒꯤ ꯗꯤꯃꯥꯟ ꯇꯧꯕꯗꯒ ꯂꯩꯈꯤꯕ ꯂꯩꯗꯅ꯫ 500 ꯀ꯭ꯔꯣꯔ ꯗꯤꯃꯥꯟ ꯇꯧꯔꯒ 25 ꯀ꯭ꯔꯣꯔ ꯄꯤꯔꯛꯏꯅꯦꯕꯀꯣ꯫ ꯃꯁꯤꯗꯒ ꯂꯩꯔꯤꯁꯦ ꯑꯩꯅ ꯈꯟꯕꯗ ꯂꯝꯕꯤ ꯁꯦꯝꯕꯒꯤ ꯃꯇꯥꯡꯁꯤꯗ ꯌꯥꯝꯅ ꯆꯥꯎꯕ ꯅꯦꯁꯅꯦꯜꯒꯤ ꯃꯥꯒꯤ ꯇꯣꯉꯥꯟꯕ ꯃꯥꯒꯤ ꯍꯤꯗꯟ ꯑꯦꯖꯦꯟꯗꯥ ꯄꯣꯂꯤꯁꯤ ꯑꯃꯁꯨ ꯂꯩꯕ ꯃꯥꯜꯂꯦꯕ꯫ ꯀꯩꯅꯣꯗ ꯑꯩꯈꯣꯏꯒꯤ ꯃꯤꯌꯥꯝꯒꯤꯗꯃꯛꯇ ꯂꯝꯕꯤ ꯆꯠꯄꯗꯨ ꯅꯨꯡꯉꯥꯏꯕ ꯅꯨꯡꯉꯥꯏꯇꯕꯗꯨꯗꯤ ꯈꯟꯗꯕ, ꯀꯔꯤꯒꯨꯝꯕ ꯀꯥꯟꯗ ꯂꯥꯟꯒꯤ ꯁꯥꯒꯤ ꯀꯔꯤꯒꯨꯝꯕ ꯏꯟꯁꯔꯖꯦꯟꯁꯤꯒꯤ ꯀꯣꯝꯕꯦꯠ ꯇꯦꯔꯣꯔꯤꯖꯝ ꯀꯩꯒꯤ ꯌꯦꯡꯉꯀꯥꯟꯗ ꯁꯦꯝꯅꯤꯡꯕ ꯂꯝꯕꯤꯒꯨꯝꯕ ꯂꯩꯕꯀꯣ꯫ ꯑꯗ ꯆꯥꯏꯅꯤꯁ ꯐꯦꯛꯇꯔꯁꯤꯅ ꯃꯔꯝ ꯑꯣꯏꯗꯅ ꯂꯝꯕꯤ ꯁꯦꯝꯅꯤꯡꯕꯒꯨꯝꯕ꯫ ꯑꯗꯨꯒ ꯃꯔꯨꯑꯣꯏꯅ ꯅꯣꯔꯠ ꯏꯁꯀꯤ ꯍꯥꯏꯋꯦ ꯃꯌꯥꯝꯁꯤꯡꯁꯤꯗ ꯏꯟꯗꯤꯌꯥꯒꯤ ꯇꯁꯦꯡꯅ ꯇꯧꯒꯦ ꯍꯥꯏꯔꯗꯤ ꯏꯟꯐ꯭ꯔꯥꯁ꯭ꯇ꯭ꯔꯛꯆꯔ ꯍꯥꯏꯁꯤ, ꯂꯝꯕꯤ ꯍꯥꯏꯁꯤ, ꯍꯥꯏꯋꯦ ꯍꯥꯏꯁꯤ ꯍꯛꯆꯥꯡꯗ ꯍꯥꯏꯔꯒ ꯃꯦꯟ ꯅꯥꯕ ꯑꯆꯧ ꯑꯆꯧꯕꯗꯨꯅꯤꯗꯅ꯫ ꯃꯗꯨ ꯃꯌꯥꯝꯗꯨ ꯐꯖꯅ ꯐꯔꯒꯅꯦꯕ ꯁꯔꯀꯨꯂꯦꯁꯟ ꯐꯖꯅ ꯇꯧꯔ ꯃꯤ ꯃꯁꯥ ꯐꯕ ꯍꯥꯏꯔꯤꯁꯦ꯫ 21ꯁꯨꯕ ꯁꯇꯥꯕꯗꯤꯗ ꯏꯟꯐ꯭ꯔꯥꯁ꯭ꯇ꯭ꯔꯛꯆꯔꯒꯤ ꯑꯉꯛꯄꯗ ꯋꯥꯠꯄꯁꯤꯒꯤ ꯃꯔꯝꯗ ꯉꯥꯡꯅꯕ ꯂꯝ ꯍꯥꯏꯁꯦ ꯑꯩꯈꯣꯏꯁꯤ ꯑꯣꯏꯔꯝꯅꯤ ꯈꯜꯂꯦꯕ꯫ ꯋꯤꯗꯥꯎꯠ ꯗꯦꯠ ꯏꯟꯐ꯭ꯔꯥꯁ꯭ꯇ꯭ꯔꯛꯆꯔ, ꯁꯨꯄꯔꯁ꯭ꯇ꯭ꯔꯛꯆꯔ ꯀꯃꯥꯏꯅ ꯁꯥꯒꯠꯇꯣꯏꯅꯣꯕ? ꯑꯗꯨꯒ ꯗꯤꯕꯂꯞꯃꯦꯟꯒꯤ ꯋꯥꯗꯤ ꯑꯩꯈꯣꯏ ꯌꯥꯝ ꯉꯥꯡꯅꯩꯗꯅ꯫ ꯑꯃ ꯑꯣꯏꯔꯣ, ꯑꯃ ꯑꯣꯏꯔꯣ, ꯑꯩꯅ ꯁꯨꯝ ꯈꯟꯖꯕꯗ, ꯁꯣꯝꯒꯤ ꯖꯤꯔꯤꯒꯤ ꯂꯝꯕꯤꯁꯤꯃ ꯌꯥꯝ ꯆꯥꯎꯕ ꯃꯅꯨꯡꯗ ꯍꯥꯏꯋꯦ ꯄꯣꯂꯤꯇꯤꯛꯁ ꯑꯃ ꯂꯩꯔꯦ꯫ ꯑꯗꯨꯁꯨ ꯑꯩꯈꯣꯏꯒꯤ ꯂꯥꯂꯣꯡꯂꯨꯞꯁꯤꯡꯒ, ꯋꯥꯔꯤ ꯁꯥꯕ ꯂꯥꯂꯣꯡꯂꯨꯞꯁꯤꯡꯒ ꯀꯤꯅꯔꯒ ꯇꯧꯅꯕꯒꯤ ꯃꯑꯣꯡꯗꯧꯅ ꯃꯥꯟꯕ ꯂꯩꯀꯣ꯫ ꯑꯗꯨꯅ ꯑꯃ ꯑꯣꯏꯔꯣ, ꯑꯃ ꯑꯣꯏꯔꯣ, ꯍꯧꯖꯤꯛꯁꯤ ꯗꯦꯜꯂꯤꯅ ꯌꯥꯝ ꯐꯖꯅ ꯂꯧꯕꯤꯕ ꯑꯃ ꯆꯪꯉꯤ꯫ ꯍꯧꯖꯤꯛ NHIDCLꯅ ꯇꯧꯅꯤ ꯍꯥꯏꯔꯤꯁꯦ, ꯃꯁꯤꯁꯨ ꯏꯀꯨꯏ ꯀꯨꯏꯗꯅ ꯑꯩꯈꯣꯏ ꯆꯤꯐ ꯖꯁꯇꯤꯁꯅ ꯆꯠꯂꯒ ꯊꯥ ꯑꯃꯅꯤ ꯃꯃꯥꯡꯗ ꯗꯥꯏꯔꯦꯛ ꯍꯥꯏꯈꯤꯗꯅ, NHIDCLꯅ ꯏꯁꯇꯤꯃꯦꯠ ꯀꯌꯥ ꯁꯥꯒꯠꯂꯤ, ꯁꯦꯟꯇ꯭ꯔꯦꯜ ꯒꯚꯔꯟꯃꯦꯟꯠꯅ ꯃꯗꯨꯗ ꯀꯌꯥꯝ ꯌꯥꯝꯅ ꯑꯦꯄ꯭ꯔꯨꯞ ꯇꯧꯔꯤꯕꯗꯨ ꯃꯤꯌꯥꯝꯗ ꯈꯪꯍꯜꯂꯨ ꯍꯥꯏꯕ ꯑꯃ ꯍꯥꯏꯈ꯭ꯔꯦꯀꯣ꯫ ꯍꯥꯏꯋꯦꯒꯤ ꯃꯥꯒꯤ ꯗꯤꯕꯤꯖꯟ ꯕꯦꯟꯆꯅꯁꯨ DPRꯗꯣ, ꯗꯤꯇꯦꯜ ꯄ꯭ꯔꯣꯖꯦꯛ ꯔꯤꯄꯣꯔꯠꯁꯤ ꯃꯤꯌꯥꯝꯗ ꯈꯪꯍꯜꯂꯨ ꯀꯥꯏꯅ ꯍꯥꯏꯔꯦꯅ, ꯍꯧꯖꯤꯛꯐꯥꯎ ꯈꯪꯍꯟꯗ꯭ꯔꯤꯗꯅꯀꯣ꯫ ꯑꯗꯨꯅ ꯇꯥꯛꯄꯗꯤ ꯑꯩ ꯁꯨꯝ ꯈꯟꯖꯕꯗ ꯗꯦꯜꯂꯤꯅ ꯍꯥꯏꯋꯦꯒꯤ ꯃꯇꯥꯡꯗꯗꯤ ꯇꯧꯒꯦꯅ ꯈꯟꯕꯤꯔꯒꯗꯤ ꯌꯥꯝ ꯐꯖꯅ ꯇꯧꯕ ꯃꯐꯝ ꯇꯧꯐꯝ ꯊꯣꯛꯑꯦꯅ ꯈꯜꯂꯤ꯫ ꯑꯗꯨꯒ ꯇꯧꯔꯛꯇ꯭ꯔꯒꯗꯤ ꯎꯄꯥꯏ ꯂꯩꯇꯦ꯫ ꯍꯥꯟꯅꯒꯤꯁꯨ ꯇꯧꯗꯦ, ꯍꯧꯖꯤꯛꯁꯨ ꯇꯧꯒꯗ꯭ꯔꯥ ꯇꯧꯔꯣꯏꯗ꯭ꯔꯥ ꯆꯤꯡꯅꯅꯤꯡꯉꯥꯏ ꯑꯣꯏ꯫ ꯑꯗꯒꯤ ꯑꯃꯅ ꯀꯟꯁꯔꯟ ꯃꯤꯅꯤꯁꯇꯔꯁꯤꯡꯁꯤꯅ ꯊꯤꯀꯥꯗꯥꯔꯁꯦ, ꯉꯁꯥꯏ ꯑꯩꯈꯣꯏꯒꯤ ꯇꯦꯝꯕꯁꯨ ꯍꯥꯏꯕꯤꯈ꯭ꯔꯦꯀꯣ, ꯍꯥꯟꯅ ꯃꯇꯝ ꯑꯃꯗ ꯊꯤꯀꯥꯗꯥꯔꯁꯦ ꯑꯩꯈꯣꯏꯅ ꯃꯃꯤꯡ ꯇꯥꯖꯕꯗ ꯑꯣꯀ꯭ꯔꯝ ꯆꯨꯊꯦꯛꯀꯤ ꯆꯥꯎꯕ ꯀꯥꯏꯅ ꯇꯥꯏꯗꯅ, ꯑꯗꯩ ꯀ꯭ꯋꯥꯏꯊꯦꯜ ꯈꯨꯜꯂꯕꯤꯗꯨ ꯀꯥꯏꯅ, ꯃꯣꯏꯁꯦ ꯔꯤꯄꯕ꯭ꯂꯤꯛ ꯗꯦꯗ ꯃꯅꯥꯒ ꯐꯪꯉꯦꯕ꯫ ꯃꯣꯏꯅꯒ ꯂꯝꯕꯤ ꯁꯦꯝꯃꯝꯕꯁꯤ ꯌꯥꯝ ꯀꯨꯏ ꯀꯨꯏ ꯆꯠꯂꯦꯕ꯫ ꯉꯁꯤꯒꯤꯁꯤꯅ ꯃꯟꯇ꯭ꯔꯤꯁꯤꯡꯁꯤꯅ ꯃꯥꯏ ꯋꯥꯀꯔ ꯃꯌꯥꯝꯁꯤ ꯄꯤꯕ ꯀꯣꯟꯅꯅꯕ ꯍꯣꯠꯅꯕꯗ ꯃꯆꯤꯠ ꯃꯆꯤꯠ ꯊꯨꯒꯥꯏꯔꯒꯀꯣ, ꯊꯤꯀꯥꯗꯥꯔꯗꯨꯁꯨ ꯄꯩꯁꯥ ꯐꯖꯅ ꯄꯥꯏꯖꯕ, ꯌꯥꯝꯅ ꯃꯁꯛ ꯅꯥꯏꯕꯅ ꯇꯧꯔꯁꯨ ꯈꯔ ꯐꯗꯧꯕ꯫ ꯑꯗ ꯃꯥꯒꯤ ꯂꯤꯛ ꯀꯣꯟ ꯕꯟꯗꯥꯟ ꯊꯝꯃꯒ ꯂꯝꯕꯤꯒ ꯁꯦꯝꯕꯒꯤ ꯊꯤꯀꯥꯒ ꯄꯤꯕꯁꯤꯗꯤ ꯄ꯭ꯔꯣꯕ꯭ꯂꯦꯝꯗꯤ ꯑꯗꯨꯝ ꯑꯣꯏꯀꯣ꯫ ꯑꯗꯨꯅ ꯄꯨꯝꯅꯃꯛꯁꯤ ꯐꯒꯠꯅꯕ ꯍꯣꯠꯅꯕꯗꯣ ꯑꯩ ꯃꯊꯧ ꯌꯥꯝ ꯇꯥꯏꯌꯦꯅ ꯈꯜꯂꯦ꯫ ꯑꯗꯨꯅ ꯍꯧꯖꯤꯛꯁꯨ ꯑꯩꯈꯣꯏ ꯃꯤꯌꯥꯝꯅ ꯊꯥꯖꯕ ꯏꯋꯥꯠ ꯋꯥꯠꯂꯤꯕ꯫ ꯃꯔꯝꯗꯤ ꯁꯦꯟꯇꯔꯅ ꯑꯩꯈꯣꯏ ꯅꯣꯔꯠ ꯏꯁꯀꯤ, ꯄꯥꯔꯇꯤꯀꯨꯂꯔꯂꯤ ꯃꯅꯤꯄꯨꯔꯒꯤ ꯍꯥꯏꯋꯦꯒꯤ ꯃꯇꯥꯡꯁꯤꯗ ꯌꯥꯝ ꯍꯦꯟꯅ ꯏꯟꯗꯤꯐꯔꯦꯟꯁ ꯇꯧꯕꯁꯦ, ꯃꯁꯤ ꯑꯗꯨꯝ ꯂꯩꯒꯗ꯭ꯔꯥ ꯍꯥꯏꯅ ꯆꯤꯡꯅꯕ ꯂꯩ꯫ ꯑꯣꯀꯦ, ꯀꯨꯏꯅ ꯏꯟꯗꯤꯐꯔꯦꯟꯁ ꯂꯩꯔꯛꯄꯅꯤꯅ ꯍꯧꯖꯤꯛꯁꯨ ꯃꯈꯥ ꯇꯥꯅ ꯂꯩꯒꯗ꯭ꯔꯥ ꯍꯥꯏꯕꯒꯤ ꯅꯨꯡꯅꯥꯡꯕ ꯑꯃꯗꯤ ꯂꯩ꯫ ꯑꯗꯨꯕꯨ ꯍꯧꯖꯤꯛ ꯍꯣꯠꯅꯔꯤꯕ ꯁꯦꯟꯇꯔꯒꯤ ꯅꯣꯔꯠ ꯏꯁꯇ ꯌꯦꯡꯉꯛꯄ ꯃꯤꯠꯌꯦꯡ, ꯃꯔꯨꯑꯣꯏꯅ ꯃꯅꯤꯄꯨꯔꯗ ꯌꯦꯡꯂꯛꯏꯕ ꯃꯤꯠꯌꯦꯡꯁꯤꯗ ꯑꯍꯣꯡꯕ ꯂꯥꯛꯄꯒꯤ ꯃꯃꯤ ꯆꯥꯎꯅ ꯂꯩꯕꯅꯤꯅ ꯍꯥꯏꯋꯦꯅꯆꯤꯡꯕꯁꯤꯗꯤ ꯅꯤꯡꯊꯤꯅ ꯏꯝꯄ꯭ꯔꯨꯞ ꯇꯧꯔꯛꯀꯗ꯭ꯔꯥ ꯍꯥꯏꯕꯒꯤ ꯊꯥꯖꯕ ꯑꯃꯗꯤ ꯂꯩꯔꯤ꯫ ꯑꯩꯈꯣꯏ ꯏꯝꯐꯥꯜ ꯖꯤꯔꯤꯕꯥꯝ ꯂꯝꯕꯤ ꯐꯥꯎꯕ ꯃꯥꯔꯆ ꯐꯥꯎꯕꯗꯗꯤ ꯑꯌꯥꯝꯕ ꯁꯦꯝꯖꯤꯟ ꯁꯥꯖꯤꯟꯕ ꯂꯣꯏꯔꯅꯤ ꯍꯥꯏꯕꯒꯤ ꯋꯥꯐꯝ ꯐꯥꯎꯕ ꯃꯅꯤꯄꯨꯔꯒꯤ ꯋꯥꯔꯛꯁ ꯃꯤꯅꯤꯁꯇꯔꯅ ꯐꯣꯡꯗꯣꯛꯈꯤꯕ ꯂꯩꯔꯦ꯫ ꯃꯇꯥꯡꯁꯤꯗ ꯑꯩ ꯑꯣꯖꯥ ꯃꯨꯕꯤꯗ ꯂꯥꯛꯆꯒꯦ꯫ ꯑꯣꯖꯥ, ꯍꯧꯖꯤꯛ ꯃꯊꯧ ꯇꯥꯔꯤꯁꯦ ꯍꯥꯏꯋꯦꯁꯨ ꯐꯖꯅ ꯂꯩꯕ ꯃꯊꯧ ꯇꯥꯔꯤ, ꯑꯗꯨꯒ ꯑꯩꯈꯣꯏꯒꯤ ꯗꯤꯁꯇ꯭ꯔꯤꯛꯀꯤ ꯅꯠꯇ꯭ꯔꯒ ꯑꯇꯩ ꯃꯦꯖꯔ ꯔꯣꯗꯁꯤꯡ, IVRꯁꯤꯡ ꯅꯤꯡꯊꯤꯅ ꯐꯕ ꯃꯊꯧ ꯇꯥꯔꯦ꯫ ꯍꯧꯖꯤꯛ ꯂꯣꯏꯅꯃꯛꯅꯦ ꯀꯣꯂꯥꯞꯁ ꯇꯥꯔꯒ ꯂꯩꯔꯤꯁꯤ꯫ ꯑꯗꯨꯕꯨ ꯍꯥꯏꯋꯦꯒꯤꯗꯃꯛꯇꯗꯤ ꯐꯟꯁꯨ ꯈꯔ ꯆꯥꯎꯅ ꯂꯩꯔꯦ, ꯑꯗꯨꯕꯨ ꯃꯈꯥꯒꯤ ꯑꯩꯈꯣꯏꯒꯤ ꯇꯝꯄꯥꯛꯀꯤ ꯍꯥꯏꯒꯗ꯭ꯔꯥ, ꯑꯩꯈꯣꯏ ꯈꯨꯟ ꯈꯨꯟ, ꯗꯤꯁꯇ꯭ꯔꯤꯛ ꯗꯤꯁꯇ꯭ꯔꯤꯛ ꯐꯥꯎꯅꯕꯒꯤ ꯂꯝꯕꯤꯁꯤꯡꯁꯤꯅ ꯃꯔꯥꯏꯕꯛ ꯀꯝꯗꯧꯕ ꯍꯥꯏꯕꯒꯤ ꯌꯥꯝ ꯆꯥꯎꯕ ꯀꯣꯏꯁꯟ ꯑꯃꯗꯤ ꯑꯗꯨꯃꯛ ꯂꯩꯔꯤ꯫ ꯑꯗꯨꯕꯨ ꯁ꯭ꯋꯥꯏꯁꯤꯗ ꯑꯩꯈꯣꯏ ꯍꯥꯏꯋꯦꯒꯤ ꯄꯜꯂꯝꯃꯕꯅꯤꯅ ꯍꯥꯏꯋꯦꯒꯤ ꯃꯇꯥꯡꯁꯤ ꯈꯤꯇꯪ ꯂꯥꯛꯆꯔꯝꯒꯦ ꯑꯣꯖꯥꯗꯁꯨ꯫ ꯍꯥꯏꯋꯦꯁꯤꯗ ꯑꯣꯖꯥ ꯙꯟꯕꯤꯁꯨ ꯇꯥꯛꯄꯤꯔꯣ, ꯑꯩꯈꯣꯏꯒꯤ ꯍꯥꯏꯋꯦ ꯄꯣꯂꯤꯇꯤꯛꯁꯀꯨꯝꯕ ꯑꯃ ꯂꯩꯔꯕ꯭ꯔꯥ? ꯑꯗꯨꯕꯨ ꯂꯩꯔꯝꯕ ꯇꯥꯔꯒꯁꯨ ꯍꯧꯖꯤꯛꯇꯤ ꯃꯗꯨ ꯂꯩꯔꯛꯇꯕ ꯌꯥꯏ ꯍꯥꯏꯕꯒꯤ ꯋꯥꯐꯝꯁꯤ ꯀꯔꯤ ꯍꯥꯏꯕꯤꯅꯤꯡꯉꯤ ꯁ꯭ꯋꯥꯏꯁꯦ ꯑꯣꯖꯥꯒꯤ ꯃꯣꯠꯇ? ꯍꯣꯏ, ꯏꯚꯤꯗꯦꯟꯁ ꯂꯩꯇꯕꯅꯤꯅ ꯂꯩ ꯍꯥꯏꯔꯨꯕꯗꯤ ꯌꯥꯗ꯭ꯔꯦ꯫ ꯑꯣꯀꯦ꯫ ꯑꯗꯨꯕꯨ ꯂꯝꯕꯤ ꯑꯃ ꯁꯦꯝꯕꯗ ꯑꯁꯨꯛ ꯌꯥꯝ ꯁꯥꯡꯅ ꯀꯨꯏꯅ ꯆꯪꯉꯤꯁꯦ ꯀꯔꯤꯒꯤꯅꯣ ꯍꯥꯏꯕ ꯀꯣꯏꯁꯟ ꯑꯃꯗꯤ ꯑꯗꯨꯝ ꯍꯪꯐꯝ ꯊꯣꯛꯑꯦ꯫ ꯁꯦꯝꯕ ꯁꯨꯡꯂꯣꯏ ꯍꯦꯛ ꯂꯣꯏꯗꯕ꯫ ꯁꯦ ꯅꯦꯁꯅꯦꯜ ꯍꯥꯏꯋꯦꯗꯤ ꯑꯩꯈꯣꯏꯅ 37 ꯍꯥꯏꯅꯔꯝꯕ, ꯑꯩꯈꯣꯏꯒꯤ 39 ꯍꯥꯏꯔꯝꯕ ꯑꯩꯈꯣꯏꯒꯤ ꯀꯩꯅꯣꯁꯦ, ꯏꯝꯐꯥꯜ ꯗꯤꯃꯥꯄꯨꯔ ꯂꯝꯕꯤꯁꯦ ꯁꯨꯝ ꯁꯦꯝꯗꯨꯅ ꯂꯩꯕꯗꯤ ꯑꯣꯏꯗꯦꯕ꯫ ꯂꯝꯕꯤ ꯐꯠꯇꯦꯗꯅ, ꯑꯅꯗꯔ ꯊꯤꯡ꯫ ꯖꯤꯔꯤ ꯂꯝꯕꯤꯁꯤꯗꯤ ꯂꯥꯁ 10-15 ꯌꯔꯁꯁꯦ ꯁꯦꯝꯗꯨꯅ ꯂꯥꯛꯏꯅꯦꯕ꯫ ꯑꯗꯨꯝ ꯁꯦꯝꯗꯨꯅ ꯂꯥꯛꯏꯅꯦꯕ꯫ ꯁꯤꯗ ꯀꯣꯏꯁꯟ ꯑꯃꯈꯛ ꯊꯣꯛꯑꯦꯗꯤ, BROꯅ ꯁꯨꯔꯤꯕ ꯈꯨꯠꯁꯨꯁꯤ ꯃꯁꯇꯔ ꯔꯣꯜ, ꯋꯥꯔꯛ ꯆꯥꯔꯖ ꯅꯠꯇ꯭ꯔꯒ ꯑꯅꯦꯛꯄ ꯁꯤꯟꯃꯤ ꯃꯌꯥꯝ ꯑꯃ ꯁꯤꯖꯤꯟꯅꯔꯤꯕ꯫ ꯃꯗꯨꯒꯤ ꯂꯤꯁꯇ ꯑꯟꯂꯤꯁꯇꯦꯠ ꯑꯣꯏꯕ, ꯈꯨꯠꯇ ꯄꯨꯕ ꯃꯌꯥꯝ ꯑꯃꯁꯨ ꯌꯥꯎꯏꯒꯁꯨ ꯍꯥꯏꯅꯕ ꯑꯃ ꯌꯥꯎꯋꯦꯕ꯫ ꯑꯗꯨꯗꯤ ꯑꯩꯈꯣꯏ ꯁ꯭ꯇꯦꯠ ꯑꯣꯊꯣꯔꯤꯇꯤꯅ ꯈꯨꯠ ꯊꯤꯡꯖꯤꯜꯂꯨꯕ ꯌꯥꯕ ꯑꯦꯔꯤꯌꯥꯗꯤ ꯅꯠꯇ꯭ꯔꯕꯅꯤꯅ, ꯑꯗꯨꯋꯥꯏꯗꯨꯗ ꯀꯔꯤꯝ ꯇꯧꯕꯗꯤ ꯌꯥꯗꯕ꯫ ꯑꯗꯨꯒ ꯑꯟꯂꯤꯁꯇꯦꯠ ꯀꯩꯅꯣꯗꯨꯅ ꯀꯅꯥꯅ ꯐꯪꯉꯤꯒꯦ ꯍꯥꯏꯁꯦ, ꯍꯧꯖꯤꯛ ꯑꯣꯖꯥ ꯙꯅꯕꯤꯅ ꯇꯥꯛꯄꯤꯈꯤꯕ, ꯀꯅꯥꯒꯨꯝꯕ ꯈꯔꯒꯤ ꯈꯨꯠ ꯌꯥꯎꯕ꯭ꯔꯥ ꯍꯥꯏꯗꯣ, ꯑꯗꯨꯒꯨꯝꯕꯁꯨ ꯂꯩꯕꯅ ꯁꯦꯝꯕꯁꯨ ꯂꯣꯏꯁꯤꯜꯍꯟꯅꯤꯡꯗꯕ꯫ ꯁꯤꯅ ꯅꯝꯕꯔ 1 ꯐꯦꯛꯇꯔ ꯑꯣꯏꯕ꯫ ꯑꯅꯤꯁꯨꯕꯗꯅ, ꯑꯁꯤꯅ ꯃꯦꯖꯔ ꯔꯣꯗ ꯑꯣꯏꯅ ꯁꯨꯝ ꯆꯠꯈꯤ ꯇꯥꯔꯒꯗꯤ, ꯁꯣꯝꯗ ꯑꯩꯈꯣꯏ ꯗꯤꯃꯥꯄꯨꯔ ꯂꯝꯕꯤꯁꯤ ꯃꯌꯦꯡ ꯇꯥꯔꯛꯀꯗꯧꯕ, ꯁꯤꯒꯤ ꯕꯤꯖꯤꯅꯦꯁ ꯑꯃꯨꯛ ꯁꯣꯛꯂꯛꯀꯗꯧꯕ꯫ ꯑꯗꯨꯅ ꯁꯤꯒꯨꯝꯕ ꯈꯔ ꯄꯣꯂꯤꯇꯤꯛꯁ ꯌꯥꯎꯔꯝꯒꯗ꯭ꯔꯥ ꯍꯥꯏꯁꯤ ꯃꯤꯅꯗꯤ ꯑꯗꯨꯝ ꯏꯍꯪ ꯍꯪꯅꯕ, ꯑꯗꯨꯒ ꯑꯩꯈꯣꯏꯅ ꯃꯗꯨ ꯋꯤꯠ ꯏꯚꯤꯗꯦꯟꯁ ꯄꯨꯊꯣꯛꯄꯗꯤ ꯌꯥꯗꯕꯅ ꯍꯥꯏꯔꯨꯕꯗꯤ ꯍꯦꯛ ꯌꯥꯗꯕ꯫ ꯑꯗꯨꯅ ꯁꯤꯒꯨꯝꯕ ꯄꯣꯠꯇꯤ ꯂꯩ꯫ ꯑꯗꯨ ꯑꯩꯈꯣꯏꯒꯤꯗꯤ ꯗꯤꯃꯥꯄꯨꯔ ꯂꯝꯕꯤ ꯑꯣꯏꯒꯦꯔꯥ, ꯏꯝꯐꯥꯜ ꯃꯅꯨꯡꯒꯤ ꯂꯝꯕꯤ ꯑꯣꯏꯒꯦꯔꯥ, ꯂꯝꯕꯤ ꯐꯕ ꯍꯥꯏꯁꯤꯅꯦꯕ꯫ ꯀꯃꯟ ꯄꯤꯄꯜꯅ ꯄꯥꯝꯃꯤꯗꯤ ꯊꯛꯅꯕ ꯏꯁꯤꯡ ꯐꯖꯅ ꯄꯤꯕꯤꯕ, ꯂꯝꯕꯤ ꯊꯣꯡ ꯐꯕ, ꯑꯗꯨꯒ ꯃꯩ ꯏꯁꯤꯡ, ꯑꯩꯈꯣꯏꯒꯤ ꯂꯝꯕꯤꯁꯤꯅꯦꯕ꯫ ꯃꯩꯒꯤꯗꯤ ꯂꯥꯏꯕꯛ ꯐꯕ ꯍꯥꯏꯒꯗ꯭ꯔꯥ, ꯍꯧꯈꯤꯕ ꯃꯤꯅꯤꯁꯇ꯭ꯔꯤꯗꯨꯅ ꯐꯖꯅ ꯁꯦꯝꯕꯤꯔꯝꯗꯨꯅ ꯍꯧꯖꯤꯛꯁꯤ ꯃꯩꯁꯤ ꯑꯣꯜꯃꯣꯁ, ꯂꯣꯏꯅꯃꯛꯇꯤ ꯍꯥꯏꯕꯗꯤ ꯉꯝꯗ꯭ꯔꯤ꯫ ꯑꯗꯨꯒ ꯃꯅꯤꯄꯨꯔꯒꯤ ꯁꯔꯨꯛ ꯑꯌꯥꯝꯕꯗꯤ ꯃꯩꯒꯤꯗꯤ ꯄ꯭ꯔꯣꯕ꯭ꯂꯦꯝꯗꯤ ꯁꯣꯜꯞꯁꯤ ꯐꯅꯌꯥꯝ ꯇꯧꯔꯦꯅ ꯈꯜꯂꯦ꯫ ꯅꯣꯡꯃꯗ 18-20 ꯑꯋꯥꯔꯁꯇꯤ ꯃꯩꯁꯤ ꯑꯗꯨꯝ ꯄꯤꯕꯗꯧꯅ ꯇꯧꯔꯦ꯫ ꯁꯔꯇꯦꯟ ꯑꯦꯔꯤꯌꯥꯕꯨꯗꯤ ꯐꯠꯇꯕꯕꯨꯗꯤ ꯌꯥꯎꯔꯤ꯫ ꯑꯗꯨꯅ ꯁꯨꯃꯥꯏꯅ ꯋꯥꯟ ꯇꯥꯏꯝ ꯏꯝꯄ꯭ꯔꯨꯚꯃꯦꯟ ꯑꯃ ꯆꯪꯉꯦꯕ꯫ ꯁꯦ ꯍꯧꯖꯤꯛ ꯆꯤꯐ ꯏꯟꯖꯤꯅꯤꯌꯥꯔꯅ ꯇꯥꯛꯄꯤꯈ꯭ꯔꯤꯕ ꯐꯟ ꯂꯩꯇꯕꯒꯤ ꯑꯋꯥꯕꯅꯤꯅ ꯂꯝꯕꯤꯁꯤ ꯐꯖꯅ ꯁꯦꯝꯕ ꯉꯝꯃꯣꯏ ꯍꯥꯏꯕꯁꯤ ꯑꯩꯈꯣꯏ ꯇꯥꯕꯗ ꯌꯥꯝ ꯋꯥꯖꯕ ꯄꯣꯠ ꯑꯃ꯫ ꯃꯔꯝꯗꯤ ꯀꯩꯅꯣꯗ ꯍꯧꯖꯤꯛ ꯀꯥꯕꯛ ꯀꯥꯕꯛ ꯁꯦꯝꯈꯤꯁꯤꯅ ꯑꯃꯨꯛ ꯁꯦꯝꯕ ꯑꯃꯁꯨ ꯆꯪꯈꯤꯅꯦꯕ꯫ ꯃꯔꯝꯗꯤ ꯐꯖꯅ ꯁꯦꯝ ꯉꯝꯗ꯭ꯔꯕꯅꯤꯅ ꯑꯃꯨꯛ ꯁꯣꯛꯂꯛꯀꯅꯦꯕ꯫ ꯑꯗꯨ ꯑꯣꯏꯔꯗꯤ ꯐꯖꯅ ꯁꯦꯝꯈ꯭ꯔꯒꯗꯤ ꯃꯇꯝ ꯁꯥꯡ ꯆꯠꯀꯅꯦꯕ꯫ ꯈꯨꯗꯝ ꯑꯣꯏꯅ ꯀꯩꯁꯥꯝꯄꯥꯠꯇꯒꯤꯅ ꯑꯩꯈꯣꯏꯒꯤ ꯀ꯭ꯋꯥꯀꯩꯊꯦꯜ ꯆꯠꯂꯤꯕ ꯑꯦꯌꯥꯔꯄꯣꯔꯠ ꯂꯝꯕꯤꯁꯤꯗꯩꯗ ꯖꯤꯑꯣ ꯇꯦꯛꯁꯇꯥꯏꯜ ꯇꯦꯛꯅꯣꯂꯣꯖꯤ ꯁꯤꯖꯤꯟꯅꯔꯒ ꯁꯦꯝꯈꯤꯕꯁꯤ, ꯃꯁꯤ ꯈꯔ ꯁꯥꯡꯅ ꯆꯠꯀꯅꯦꯕ꯫ ꯁꯨꯃꯥꯏꯅ ꯃꯦꯛꯁꯤꯃꯝ ꯏꯐꯔꯠ ꯈꯔ, ꯃꯇꯦꯛ ꯃꯇꯦꯛꯇ ꯑꯣꯏꯔꯁꯨ ꯍꯣꯠꯅꯕ ꯑꯃ ꯆꯪꯉꯦꯕ꯫ ꯁꯦ ꯀꯔꯅꯥꯇꯀꯥꯗ ꯉꯔꯥꯡ ꯅꯨꯄꯤ ꯑꯃ ꯄꯣꯠꯍꯣꯜꯗ ꯑꯦꯛꯁꯤꯗꯦꯟꯗ ꯁꯤꯕꯒꯤ ꯍꯣꯜ ꯏꯁꯨ ꯑꯃ ꯊꯣꯛꯑꯦꯕ꯫ ꯑꯗꯣ ꯀꯔꯅꯥꯇꯀꯥꯗꯗꯤ ꯀꯃꯥꯏꯅ ꯇꯧꯒꯦꯗ, ꯄꯣꯠꯍꯣꯜꯁꯦ ꯔꯦꯖꯤꯁꯇꯥꯔ ꯇꯧꯔꯝꯃꯦꯕ ꯁ꯭ꯇꯦꯠ PWDꯅ꯫ ꯑꯗꯨ ꯃꯣꯏꯗ 15,000 ꯔꯦꯖꯤꯁꯇꯥꯔ ꯄꯣꯠꯍꯣꯜ ꯂꯩ꯫ ꯃꯗꯨ ꯁꯦꯝꯅꯅꯕ ꯒꯣꯔꯃꯦꯟꯅ ꯃꯗꯨꯒꯤ ꯄ꯭ꯔꯥꯏꯌꯣꯔꯤꯇꯤ ꯊꯕꯛ ꯑꯃꯈꯛ ꯇꯧꯔꯤꯕ꯫ ꯁꯨꯃꯥꯏꯅ ꯑꯩꯈꯣꯏꯗꯁꯨ ꯏꯟ ꯀꯩꯅꯣ ꯑꯣꯏꯅ ꯂꯝꯕꯤ ꯐꯠꯇꯦ ꯍꯥꯏꯕꯗꯤ ꯑꯩꯈꯣꯏꯁꯨ ꯂꯣꯏ ꯈꯪꯕ꯫ ꯀꯗꯥꯏꯗꯒꯤ ꯀꯗꯥꯏꯐꯥꯎꯅ ꯀꯔꯤ ꯀꯔꯤ ꯐꯠꯇꯒꯦ ꯍꯥꯏꯕ ꯌꯥꯝ ꯀꯨꯞꯄ ꯁꯔꯚꯦ ꯑꯃ ꯆꯪꯉꯦꯕ꯫ Survey report. Survey report ꯑꯃ ꯆꯪꯉꯦ꯫ ꯃꯗꯨꯒꯤ ꯔꯤꯄꯣꯔꯠꯇꯨꯒꯤ ꯃꯅꯨꯡꯗ ꯕꯖꯦꯠꯁꯤꯗꯩꯗ ꯑꯩꯈꯣꯏꯅ ꯊ꯭ꯔꯁ ꯑꯃ ꯄꯤꯕ ꯑꯃ ꯆꯪꯉꯦꯕ꯫ ꯀꯨꯝꯁꯤꯗꯤ ꯏꯁꯤꯡꯗ ꯄꯤꯒꯦ, ꯀꯨꯝꯁꯤꯗ ꯂꯝꯕꯤꯗ ꯄꯤꯒꯦ, ꯀꯨꯝꯁꯤꯅ ꯏꯖꯨꯀꯦꯁꯟꯗ ꯄꯤꯒꯦꯅ꯫ ꯍꯦꯛꯇ ꯄꯥꯛ ꯁꯟꯅ ꯍꯦꯛꯇ ꯊꯨꯡꯅ ꯄꯪꯌꯦꯟ ꯌꯦꯟꯕ ꯅꯠꯇꯕ꯫ ꯑꯗ ꯑꯩꯈꯣꯏꯒꯤꯗꯤ ꯁꯨꯝ ꯂꯥꯁ ꯌꯔꯗ ꯂꯩꯕ ꯕꯖꯦꯠꯇꯒꯤ 10% ꯍꯥꯞꯄ ꯌꯥꯕ꯭ꯔꯥ? 12 ꯍꯥꯞꯄ ꯌꯥꯕ꯭ꯔꯥ ꯍꯥꯏꯗꯨ ꯇꯧꯔꯒ ꯂꯝꯁꯝꯗ ꯂꯣꯏ ꯇꯧꯋꯦ꯫ ꯆꯥꯡꯗ ꯂꯝꯁꯝꯗ ꯄꯤ ꯂꯩꯔꯦ꯫ ꯕꯖꯦꯠꯀꯤ ꯂꯝꯁꯝꯁꯤꯅ ꯑꯩꯈꯣꯏꯒꯤ ꯗꯔꯀꯥꯔ ꯂꯩꯕꯗꯨꯒ ꯑꯅꯤꯁꯤ ꯁꯝꯖꯤꯟꯅꯕ ꯉꯝꯗꯦꯕ꯫ ꯑꯗꯨꯅ ꯃꯤꯅꯤꯁꯇꯔꯅ ꯑꯗꯒꯤ ꯑꯇꯩ ꯀꯩꯅꯣꯁꯤꯡꯁꯤꯅ ꯍꯥꯏꯔꯝꯃꯒꯁꯨ ꯏꯝꯄ꯭ꯂꯤꯃꯦꯟꯇꯤꯡ ꯑꯦꯖꯦꯟꯁꯤ ꯑꯣꯏꯔꯤꯕ ꯏꯟꯖꯤꯅꯤꯌꯥꯔꯁꯤꯡꯁꯤꯗꯗꯤ ꯑꯆꯧꯕ ꯄ꯭ꯔꯣꯕ꯭ꯂꯦꯝ ꯑꯃ ꯊꯣꯛꯂꯛꯄ꯫ ꯁꯦ ꯍꯥꯏꯔꯒꯗꯤ ꯑꯩꯈꯣꯏꯗꯤ ꯍꯧꯖꯤꯛꯇꯤ ꯃꯣꯏꯅꯕꯨꯗꯤ ꯐꯤꯌꯔ ꯀ꯭ꯔꯤꯇꯤꯁꯤꯖꯝ ꯅꯠꯇ꯭ꯔꯒ ꯀꯟꯁꯇ꯭ꯔꯛꯇꯤꯚ ꯀ꯭ꯔꯤꯇꯤꯁꯤꯖꯝꯁꯤ welcome ꯇꯧꯋꯤꯗꯤ ꯍꯥꯏꯕ꯫ ꯀ꯭ꯔꯤꯇꯤꯁꯤꯖꯝ ꯇꯧꯔꯀꯥꯟꯗ ꯂꯅꯥꯏ ꯑꯣꯏꯅ ꯃꯣꯏꯅ ꯋꯥꯔꯧ ꯁꯨꯝ ꯌꯥꯎꯋꯦꯕ꯫ ꯈꯨꯗꯝ ꯑꯣꯏꯅ ꯍꯥꯏꯗ ꯌꯥꯗꯕ ꯑꯦꯔꯤꯌꯥ ꯈꯔ ꯍꯥꯏꯇꯥꯔꯦꯀꯣ꯫ ꯏꯝꯐꯥꯜꯁꯤ ꯅꯥꯄꯤ ꯃꯀꯥ ꯑꯃ ꯇꯥꯍꯜꯂꯣꯏ ꯍꯥꯏ꯫ ꯂꯥꯁ 3-4 ꯃꯟꯁ ꯃꯃꯥꯡꯗ ꯂꯥꯎꯈꯤꯕꯅꯤ꯫ ꯑꯗꯨ ꯍꯧꯖꯤꯛꯁꯨ ꯑꯗꯨꯝ ꯏꯝꯐꯥꯜ ꯍꯥꯟꯅꯗꯤ ꯍꯣꯡꯉꯝꯗꯦ꯫ ꯑꯦꯛꯖꯥꯝꯄꯜ ꯑꯃ꯫ ꯍꯧꯖꯤꯛꯁꯨ ꯅꯣꯡ ꯍꯦꯛ ꯍꯥꯡꯕꯒ ꯏꯝꯐꯥꯜꯁꯤ ꯁꯤꯠ ꯁꯤꯠ ꯅꯥꯜꯍꯜꯂꯅꯤ ꯍꯥꯏ꯫ ꯅꯣꯡ ꯍꯥꯡꯕ ꯍꯧꯔꯛꯀꯗꯣꯔꯦ꯫ ꯍꯧꯖꯤꯛ ꯈꯔ ꯈꯔ ꯍꯥꯡꯉꯦ꯫ ꯀꯌꯥꯝ ꯀꯨꯏꯅ ꯃꯁꯤ ꯃꯤꯅ, ꯑꯩꯈꯣꯏꯅ ꯍꯥꯏꯕ ꯅꯠꯇꯦ, ꯃꯣꯏꯅ ꯍꯥꯏꯖꯕꯅꯤ꯫ ꯅꯥꯜꯍꯟꯕ ꯉꯝꯒꯗ꯭ꯔꯥ ꯍꯥꯏꯗꯣ꯫ ꯁꯦ ꯑꯇꯩ ꯂꯣꯏ ꯇꯣꯛꯈ꯭ꯔꯁꯦꯕ, ꯑꯩꯒꯤ ꯂꯩꯔꯛꯀꯤ ꯂꯩꯀꯥꯏꯒꯤ ꯂꯣꯏ ꯇꯣꯛꯁꯦꯕ꯫ ꯏꯝꯐꯥꯜ ꯑꯦꯔꯤꯌꯥꯁꯤꯗꯩꯗ ꯀꯤꯂꯣꯃꯤꯇꯔ 2 ꯐꯥꯅ 3 ꯐꯥꯅ ꯂꯝꯕꯤꯁꯤ ꯐꯖꯅ ꯑꯄꯟꯕ ꯌꯥꯎꯗꯅ ꯑꯩꯈꯣꯏꯒꯤ ꯅꯥꯟꯅ ꯊꯧꯕ ꯌꯥꯕ ꯂꯝꯕꯤꯁꯤ ꯀꯗꯥꯏꯗ ꯂꯩꯔꯒꯦꯁꯦ ꯄꯨꯊꯣꯛꯄꯁꯤ ꯉꯝꯃꯤꯒꯦ ꯍꯥꯏꯕꯁꯤ ꯀꯣꯏꯁꯟ ꯑꯃ ꯇꯧꯅꯤꯡꯉꯥꯏ ꯂꯩꯌꯦꯕ꯫ ꯃꯁꯤ ꯀꯔꯤꯒꯤꯅꯣꯗ ꯉꯁꯥꯏ ꯆꯤꯐ ꯃꯤꯅꯤꯁꯇꯔꯅ ꯊꯝꯕꯤꯔꯤꯕ ꯐꯟꯗꯤꯡꯒꯤ ꯈꯨꯗꯣꯡꯆꯥꯗꯕꯗꯨꯅ ꯁꯦꯝꯅꯤꯡꯉꯒꯁꯨ ꯁꯦꯝꯕ ꯍꯦꯛꯇ ꯉꯝꯗꯕ꯫ ꯑꯗꯒꯤ ꯑꯩꯈꯣꯏꯒꯤꯗꯤ ꯂꯥꯏꯕꯛ ꯊꯤꯕ ꯍꯥꯏꯇꯥꯔꯦ, ꯂꯣꯀꯦꯜ ꯀꯩꯅꯣꯁꯤꯡꯁꯦ, ꯀ꯭ꯂꯕꯁꯤꯡ, ꯃꯩꯔꯥ ꯄꯥꯏꯕꯤꯁꯤꯡꯁꯤꯅ ꯂꯝꯕꯤꯁꯦ ꯗꯛ ꯊꯤꯡꯖꯤꯜꯂꯛꯀꯗꯣꯏꯅꯤ, ꯂꯝꯕꯤ ꯐꯠꯇ꯭ꯔꯦꯅ꯫ ꯃꯗꯨꯒꯤ ꯑꯃꯨꯛ ꯃꯦꯟꯅ ꯍꯣꯠꯅꯕꯗ ꯁꯣꯝꯒꯤ ꯐꯟꯗꯨ ꯗꯥꯏꯚꯔꯠ ꯇꯧꯔꯛꯄ ꯇꯥꯔꯛꯄ꯫ ꯃꯔꯝꯗꯤ ꯀꯩꯅꯣꯗ ꯐꯟ ꯑꯣꯏꯅ ꯌꯥꯝ ꯂꯩꯕꯗꯤ ꯅꯠꯇꯕꯅꯤꯅ꯫ ꯁꯤ ꯁꯣꯝꯒꯤ ꯂꯝꯕꯤ ꯁꯦꯝꯒꯦꯅ ꯊꯝꯃꯝꯅ ꯁꯣꯝꯒꯤ ꯂꯝꯕꯤ ꯊꯤꯡꯖꯤꯜꯂꯕꯅꯤꯅ ꯃꯗꯣꯟ ꯑꯃꯨꯛ ꯊꯩꯗꯣꯛꯄ, ꯑꯗꯨꯅ ꯁꯣꯝꯒꯤ ꯑꯃꯨꯛ ꯐꯠꯇꯕ꯫ ꯑꯗ ꯁꯤꯒꯨꯝꯕ ꯃꯌꯥꯝꯁꯤꯒꯤ ꯑꯋꯥꯕꯁꯦ ꯗꯤꯄꯥꯔꯠꯃꯦꯟꯁꯤꯗ ꯂꯩꯕ꯫ ꯑꯗꯨꯅ ꯑꯩꯈꯣꯏꯅ ꯄꯥꯝꯖꯕꯗꯤ ꯍꯧꯖꯤꯛ ꯔꯤꯚꯥꯏꯁ ꯑꯦꯁꯇꯤꯃꯦꯠ ꯑꯃꯗꯤ ꯗꯔꯀꯥꯔ ꯂꯩꯔꯤꯕ꯭ꯔꯥꯅ ꯈꯜꯂꯤ꯫ ꯑꯩꯈꯣꯏ ꯕꯖꯦꯠꯁꯦ ꯍꯟꯗꯛ ꯄꯥꯁ ꯇꯧꯈꯤꯗꯣ ꯐꯨꯜ ꯕꯖꯦꯠ ꯑꯣꯏꯖꯔꯁꯨ ꯔꯤꯚꯥꯏꯁ ꯑꯦꯁꯇꯤꯃꯦꯠ ꯑꯃ ꯆꯪꯒꯅꯤ꯫ ꯔꯤꯚꯥꯏꯁ ꯑꯦꯁꯇꯤꯃꯦꯠꯁꯤꯗ ꯂꯝꯕꯤꯁꯤꯗꯩꯗ ꯃꯦꯟ ꯊ꯭ꯔꯁ ꯄꯤꯔꯒ, ꯁꯤ ꯏꯂꯦꯛꯇ꯭ꯔꯤꯁꯤꯇꯤꯗ ꯂꯥꯁ ꯒꯚꯔꯟꯃꯦꯟꯠꯅ ꯃꯦꯛꯁꯤꯃꯝ ꯊ꯭ꯔꯁ ꯄꯤꯔꯒ ꯐꯅꯕ ꯍꯣꯠꯅꯈꯤꯕꯗꯣ, ꯑꯗꯨꯃꯥꯏꯅ ꯇꯧꯗꯅ ꯑꯇꯩꯗ ꯈꯤꯇꯪ ꯑꯩꯈꯣꯏ ꯀꯝꯄ꯭ꯔꯣꯃꯥꯏꯁ ꯇꯧ ꯇꯥꯔꯦꯗꯅ꯫ ꯑꯌꯥꯕ ꯈꯔꯁꯦ ꯑꯦꯖꯨꯀꯦꯁꯟ ꯃꯤꯅꯤꯁꯇꯔꯅ ꯃꯥꯅ ꯆꯠꯄꯗ ꯐꯖ ꯐꯖꯕ ꯕꯥꯁꯣꯟꯒꯁꯨ ꯄꯤꯔꯤꯗꯅ꯫ ꯁꯦ ꯅꯤꯗ ꯕꯦꯁꯗ ꯑꯩꯈꯣꯏ ꯗꯤꯕꯂꯞꯃꯦꯟ ꯄ꯭ꯔꯣꯒ꯭ꯔꯥꯝ, ꯏꯟꯐ꯭ꯔꯥꯁ꯭ꯇ꯭ꯔꯛꯆꯔ ꯇꯧꯅꯤ ꯍꯥꯏꯁꯦ꯫ ꯁꯨꯃꯥꯏꯅ ꯇꯧꯗꯅ ꯅꯤꯗ ꯕꯦꯁꯁꯦ ꯑꯩꯈꯣꯏꯅ ꯑꯦꯔꯤꯌꯥ ꯋꯥꯏꯁ, ꯁꯦꯛꯇꯔ ꯋꯥꯏꯁ ꯈꯥꯏꯗꯣꯛꯑꯒ ꯁꯦꯛꯇꯔꯗꯣ ꯂꯝꯕꯤꯁꯤ ꯐꯔꯒꯗꯤ ꯁꯤꯅ ꯐꯗꯣꯏꯁꯤ ꯅꯨꯡꯁꯤꯅꯕꯁꯨ ꯍꯦꯜꯂꯛꯀꯗꯣꯏꯅꯦꯕ꯫ ꯉꯥꯏꯇ ꯉꯥꯏꯇ ꯎꯅꯔꯕꯅꯤꯅ꯫ ꯑꯗꯨꯅ ꯁꯤꯒꯨꯝꯕ ꯄꯣꯠꯁꯤꯗ ꯑꯩꯈꯣꯏ ꯈꯤꯇꯪ ꯇꯧꯍꯟꯖꯅꯤꯡꯉꯤ꯫ ꯒꯚꯔꯟꯃꯦꯟꯠꯗ ꯑꯩꯈꯣꯏꯅ ꯃꯁꯤ ꯁꯖꯦꯁꯟ ꯍꯥꯏꯕ ꯇꯥꯔꯦ꯫ ꯂꯝꯕꯤꯗ ꯑꯩꯈꯣꯏ ꯈꯤꯇꯪ ꯃꯦꯟ ꯊ꯭ꯔꯁ ꯄꯤꯔꯒ ꯏꯁꯤꯡꯒꯤꯗꯤ ꯐꯠꯇ꯭ꯔꯤ, ꯂꯝꯕꯤ ꯐꯠꯇ꯭ꯔꯤ, ꯃꯩ ꯐꯔꯦ, ꯑꯍꯨꯝꯁꯤ ꯗꯔꯀꯥꯔ ꯂꯩꯕꯗ ꯑꯅꯤꯁꯤꯗ ꯃꯦꯟ ꯊ꯭ꯔꯁ ꯏꯁꯤꯡꯗ ꯄꯤꯒꯦꯔꯥ ꯃꯩꯗ ꯄꯤꯒꯦꯔꯥ꯫ ꯑꯗ ꯏꯁꯤꯡꯒꯤꯗꯤ ꯑꯣꯜ ꯏꯟꯗꯤꯌꯥꯒꯤ ꯑꯣꯏꯅ 2022ꯗ ꯗ꯭ꯔꯤꯡꯀꯤꯡ ꯋꯥꯇꯔ ꯂꯣꯏ ꯄꯤꯅꯤ ꯍꯥꯏꯅ ꯁꯦꯟꯇꯔ ꯐꯟꯗꯤꯡ ꯐꯖꯅ ꯂꯥꯛꯀꯅꯤ ꯈꯜꯂꯤ꯫ ꯂꯝꯕꯤꯒꯤꯗꯤ ꯑꯗꯨꯒꯨꯝꯕ ꯂꯩꯇꯕꯅꯤꯅ ꯃꯗꯨ ꯁ꯭ꯇꯦꯠ ꯒꯚꯔꯟꯃꯦꯟꯠꯅ ꯈꯤꯇꯪ ꯄꯨꯛꯅꯤꯡ ꯆꯪꯕ ꯆꯨꯝꯕ ꯃꯊꯧ ꯇꯥꯏ ꯍꯥꯏꯅ ꯑꯩ ꯈꯜꯂꯤ꯫ ꯑꯣꯀꯦ, ꯂꯥꯛꯂꯤꯕ ꯆꯍꯤ 5ꯁꯤꯗ ꯒꯚꯔꯟꯃꯦꯟꯠꯅ ꯑꯩꯈꯣꯏ ꯃꯅꯤꯄꯨꯔꯒꯤꯗꯤ ꯂꯝꯕꯤꯁꯤꯡꯁꯦ ꯑꯃꯠꯇ ꯐꯠꯇꯅ ꯂꯩꯕꯅꯤꯅ ꯂꯝꯕꯤꯁꯤꯗ ꯍꯦꯟꯅ ꯏꯝꯄꯣꯔꯇꯦꯟꯁ ꯄꯤꯕꯁꯨ ꯃꯊꯧ ꯇꯥꯔꯝꯒꯗꯧ ꯃꯥꯜꯂꯤ꯫ ꯃꯔꯝ ꯃꯌꯥꯝꯅ ꯍꯥꯏꯅꯕꯁꯨ ꯂꯩ, ꯑꯩꯈꯣꯏꯒꯤ ꯑꯦꯅꯤ ꯗꯤꯕꯂꯞꯃꯦꯟꯠꯀꯤ ꯁ꯭ꯇꯗꯤ ꯂꯥꯛꯄ ꯃꯇꯝꯗ ꯂꯩꯕꯥꯛ ꯑꯃ, ꯁ꯭ꯇꯦꯠ ꯑꯃ, ꯂꯩꯀꯥꯏ ꯑꯃ ꯆꯥꯎꯈꯠꯀꯦ ꯍꯥꯏꯕ ꯇꯥꯔꯒꯗꯤ ꯂꯝꯕꯤ ꯍꯥꯟꯅ ꯐꯍꯜꯂꯨ ꯍꯥꯏꯕꯒꯤ ꯀꯣꯟꯁꯦꯞꯁꯤ ꯑꯩꯈꯣꯏ ꯋꯦꯁꯇꯔꯟ ꯀꯟꯇ꯭ꯔꯤꯁꯤꯡꯗ ꯆꯥꯎꯈꯠꯂꯕ ꯂꯩꯕꯥꯛꯁꯤꯡꯁꯤꯅ ꯍꯥꯟꯅ ꯃꯁꯤ ꯔꯤꯌꯦꯂꯥꯏꯁ ꯇꯧꯈ꯭ꯔꯦ꯫ ꯃꯔꯝ ꯑꯗꯨꯅ ꯃꯈꯣꯏꯒꯤ ꯂꯝꯗꯝꯁꯦ ꯆꯥꯎꯈꯠꯀꯦ ꯍꯥꯏ ꯇꯥꯔꯒꯗꯤ ꯂꯝꯕꯤ ꯍꯥꯟꯅ ꯐꯖꯅ ꯁꯦꯝꯃꯤ꯫ ꯍꯧꯖꯤꯛꯁꯨ ꯂꯝꯕꯤꯗ ꯍꯥꯟꯅ ꯐꯖꯅ ꯁꯦꯝꯕꯒꯤ ꯃꯃꯤ ꯆꯥꯎꯅ ꯇꯥꯔꯤ꯫ ꯑꯦꯅꯤ ꯆꯥꯎꯈꯠꯄ ꯂꯩꯕꯥꯛ ꯑꯃꯗ ꯆꯠꯂꯨ ꯃꯇꯝꯗ ꯂꯝꯕꯤꯗꯤ ꯑꯗꯨꯝ ꯐꯔꯝꯃꯤ, ꯑꯇꯩ ꯐꯠꯂꯝꯗꯕ ꯇꯥꯔꯒꯁꯨ꯫ ꯃꯔꯝ ꯑꯗꯨꯅ ꯃꯅꯤꯄꯨꯔꯒꯤꯁꯨ, ꯃꯅꯤꯄꯨꯔ ꯆꯥꯎꯈꯠꯍꯟꯒꯦ ꯍꯥꯏꯕ ꯇꯥꯔꯒꯗꯤ ꯑꯇꯩ ꯁꯦꯛꯇꯔꯁꯤꯡꯁꯨ ꯂꯣꯏꯅ ꯃꯔꯨ ꯑꯣꯏꯕ ꯇꯥꯔꯒꯁꯨ ꯂꯝꯕꯤꯁꯤ ꯍꯥꯟꯅ ꯁꯦꯝꯒꯠꯄ ꯃꯊꯧ ꯇꯥꯗꯧ ꯃꯥꯜꯂꯤ꯫ ꯑꯗꯨꯒ ꯉꯁꯥꯏ ꯕꯦꯡꯒꯂꯨꯔꯨꯗ, ꯀꯔꯅꯥꯇꯀꯥꯒꯤ ꯕꯦꯡꯒꯂꯨꯔꯨꯗ ꯉꯔꯥꯡ ꯅꯨꯄꯤ ꯑꯃ, ꯑꯩꯈꯣꯏ ꯒꯤꯇꯥ ꯀꯧꯕꯤ ꯅꯨꯄꯤ ꯑꯃ, ꯆꯍꯤ 21ꯗ ꯉꯥꯏꯔꯤꯕꯤ, ꯃꯆꯦꯒ ꯑꯦꯛꯇꯤꯚꯥꯒꯨꯝꯕ ꯒꯥꯔꯤ ꯃꯆꯥ ꯑꯃ ꯇꯣꯡꯉ ꯂꯥꯛꯄ ꯃꯇꯝꯗ ꯄꯣꯠꯍꯣꯜ ꯌꯥꯝꯃꯟꯈꯤꯗꯅ ꯃꯗꯨ ꯊꯩꯅꯕ ꯉꯥꯏꯍꯥꯛꯇꯪ ꯒꯥꯔꯤꯗ ꯇꯞꯊꯕ ꯃꯇꯝꯗ ꯃꯅꯤꯡꯗꯒꯤ ꯇ꯭ꯔꯛꯅ ꯊꯣꯝꯗꯅ ꯍꯧꯖꯤꯛꯀꯤ ꯒꯤꯇꯥ ꯍꯥꯏꯔꯤꯕꯤ ꯅꯨꯄꯤ ꯃꯆꯥꯁꯤ ꯂꯩꯈꯤꯗ꯭ꯔꯦ꯫ ꯃꯆꯦꯅ ꯍꯧꯖꯤꯛ ꯍꯣꯁꯄꯤꯇꯥꯜꯗ ꯂꯥꯏꯀꯠꯅꯗꯨꯅ ꯂꯩꯔꯦ꯫ ꯑꯗꯨꯕꯨ ꯀꯔꯅꯥꯇꯀꯥꯒꯤꯗꯤ ꯃꯈꯣꯏꯒꯤ ꯄꯣꯠꯍꯣꯜ, ꯕꯦꯡꯒꯂꯨꯔꯨ ꯑꯦꯔꯤꯌꯥꯒꯤ ꯍꯥꯏꯇꯥꯔꯦ, ꯃꯈꯣꯏꯒꯤ ꯔꯦꯖꯤꯁꯇꯔꯗ ꯄꯣꯠꯍꯣꯜ ꯄꯨꯟꯅ ꯀꯌꯥ ꯂꯩ ꯍꯥꯏꯕꯒꯤ ꯃꯁꯤꯡ ꯐꯥꯎ ꯄꯨꯊꯣꯛꯄ ꯉꯝꯃꯤ꯫ ꯑꯗꯨꯒ ꯂꯝꯕꯤ ꯀꯗꯥꯏ ꯀꯗꯥꯏꯗ ꯐꯠꯇꯕꯅꯣ ꯍꯥꯏꯕꯁꯤꯁꯨ ꯐꯖꯅ ꯃꯈꯣꯏꯗ ꯗꯤꯇꯦꯜ ꯐꯦꯛ ꯂꯩ꯫ ꯑꯗꯨꯕꯨ ꯑꯣꯖꯥꯅ ꯉꯁꯥꯏ ꯇꯥꯛꯄꯤꯕ ꯑꯩꯈꯣꯏ ꯃꯅꯤꯄꯨꯔꯒꯤ PWDꯗ ꯊꯕꯛ ꯇꯧꯔꯤꯕ ꯃꯌꯥꯝꯁꯦ ꯑꯌꯥꯝꯕꯅ ꯇꯣꯉꯥꯟ ꯇꯣꯉꯥꯟꯕ ꯃꯅꯤꯄꯨꯔꯒꯤ ꯀ꯭ꯔꯣꯁ ꯁꯦꯛꯁꯟ ꯑꯣꯐ the ꯁꯣꯁꯥꯏꯇꯤꯗꯒꯤ ꯂꯥꯛꯅꯕꯅꯤꯅ ꯂꯝꯕꯤ ꯐꯠꯇꯕꯁꯦ ꯂꯣꯏꯅꯃꯛ ꯈꯪꯅꯔꯦ ꯍꯥꯏꯕꯅꯤ꯫ ꯏꯚꯟ ꯃꯗꯨꯗꯤ ꯑꯩꯈꯣꯏꯒꯤ ꯃꯅꯤꯄꯨꯔ ꯒꯚꯔꯟꯃꯦꯟꯠꯅꯁꯨ ꯂꯣꯏ ꯂꯩꯅꯔꯦ꯫ ꯑꯗꯨꯕꯨ ꯑꯩꯈꯣꯏꯒꯤ ꯐꯦꯛꯆꯨꯋꯦꯜ ꯑꯣꯏꯅ ꯗꯦꯇꯥꯁꯦ ꯂꯩꯇꯕꯅꯤꯅ ꯃꯗꯨꯒꯤ ꯕꯖꯦꯠ ꯑꯃ ꯀꯥꯏꯊꯣꯛꯄ ꯉꯝꯗꯕ꯭ꯔꯥ ꯍꯥꯏꯕꯒꯤ ꯆꯥꯎꯕ ꯀꯣꯏꯁꯟꯗꯨꯅꯤ꯫ ꯀꯔꯤꯅꯣ ꯍꯥꯏꯕꯗ ꯍꯧꯖꯤꯛ ꯁꯤꯒꯤ ꯇꯥꯏꯃꯤꯡꯁꯤꯗ ꯃꯅꯤꯄꯨꯔ ꯒꯚꯔꯟꯃꯦꯟꯠꯅ ꯅꯣꯡ ꯍꯥꯡꯕꯗꯪꯗꯤ ꯉꯥꯏꯕꯤꯌꯨ ꯍꯥꯏꯗꯅ ꯋꯔꯛꯁ ꯃꯤꯅꯤꯁꯇꯔꯅꯁꯨ ꯄ꯭ꯔꯣꯃꯤꯁ ꯇꯧꯈꯤꯕ, ꯆꯤꯐ ꯃꯤꯅꯤꯁꯇꯔꯅꯁꯨ ꯄ꯭ꯔꯣꯃꯤꯁ ꯇꯧꯈꯤꯕ, ꯍꯧꯖꯤꯛ ꯅꯣꯡ ꯍꯥꯡꯉꯦ, ꯁꯦꯝꯕ ꯍꯧꯒꯗꯧꯔꯦ, ꯄꯣꯠꯍꯣꯜꯗꯪ ꯃꯦꯜꯂꯝ ꯇꯥꯔꯒꯗꯤ ꯃꯤꯌꯥꯝꯅ ꯁꯣꯏꯗꯅ ꯋꯥꯔꯧꯒꯅꯤ ꯍꯥꯏꯕꯁꯤꯃꯗꯤ ꯌꯥꯝ ꯆꯥꯎꯕ ꯑꯁꯦꯡꯕ ꯑꯃꯅꯤ, ꯐꯦꯛ ꯑꯃ ꯑꯣꯏꯒꯗꯧꯔꯕꯅꯤ꯫ ꯀꯔꯤ ꯍꯥꯏꯕꯅꯤ ꯑꯣꯖꯥ? ꯍꯣꯏ, ꯀꯩꯅꯣꯅꯤ, ꯑꯩꯈꯣꯏꯅ ꯂꯝꯕꯦꯟ ꯑꯃ ꯀꯩꯅꯣ ꯏꯝꯄ꯭ꯔꯨꯞ ꯇꯧꯕ ꯀꯥꯟꯁꯤꯗꯩꯁꯤꯗ ꯑꯩꯈꯣꯏ ꯏꯚꯟ ꯗꯤꯕꯂꯞ ꯀꯟꯇ꯭ꯔꯤꯗ ꯂꯝꯕꯦꯟꯁꯤ ꯃꯥꯏ ꯃꯥꯒꯤ ꯂꯝꯕꯦꯟꯁꯤꯒꯤ ꯃꯄꯨꯟꯁꯤ ꯁꯥꯡꯍꯟꯒꯦ ꯍꯥꯏ ꯇꯥꯔꯒꯗꯤ ꯑꯩꯈꯣꯏ ꯃꯦꯟꯇꯦꯅꯦꯟꯁꯁꯦ ꯍꯟꯖꯟ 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 ꯁꯨꯝ ꯇꯧꯔꯒ ꯆꯍꯤ 5 ꯆꯠꯀꯗꯧꯕ ꯂꯝꯕꯦꯟꯁꯦ ꯆꯍꯤ 10, 15, 16, 17 ꯆꯠꯍꯟꯕ ꯌꯥꯏ꯫ ꯏꯚꯟ ꯑꯩꯈꯣꯏꯅ ꯁꯨꯝ ꯁ꯭ꯇꯗꯤ ꯇꯧꯕꯗ ꯑꯩꯁꯨ ꯑꯁꯇ꯭ꯔꯦꯂꯤꯌꯥꯗ ꯀꯩꯗ ꯆꯠꯇꯅ ꯀꯩꯅꯣ ꯇꯧꯀꯥꯟꯗ, ꯑꯗꯨꯅ ꯄꯩꯁꯥꯒꯤ ꯀꯩꯅꯣꯁꯤ ꯌꯦꯡꯀꯥꯟꯗ ꯑꯗꯨꯁꯨ ꯃꯦꯊꯠ ꯑꯃꯅꯤ꯫ But again, health of the existing roadꯁꯤꯒ ꯃꯔꯤ ꯂꯩꯅꯔꯦ꯫ ꯃꯥ ꯀꯌꯥꯝ ꯍꯥꯏꯅ ꯃꯈꯥ ꯌꯧꯅ ꯁꯣꯛꯄ꯭ꯔꯥ ꯁꯣꯛꯇꯕ꯭ꯔꯥ, ꯑꯦꯅꯤ ꯀꯩꯅꯣ ꯇꯧꯕꯁꯤꯗ ꯖꯁ ꯔꯥꯏꯗꯤꯡ ꯀ꯭ꯋꯥꯂꯤꯇꯤ ꯈꯛꯇꯒꯤ ꯏꯝꯄ꯭ꯔꯨꯞꯃꯦꯟ ꯗꯔꯀꯥꯔ ꯑꯣꯏꯕ꯭ꯔꯥ ꯍꯥꯏꯅ, ꯔꯥꯏꯗꯤꯡ ꯀ꯭ꯋꯥꯂꯤꯇꯤ ꯍꯥꯏꯗꯤ ꯀꯩꯅꯣ ꯃꯦꯜꯂꯒ ꯈꯣꯠꯂꯒ ꯑꯄꯥꯕ ꯑꯃꯈꯛ ꯊꯥ ꯌꯥꯒꯗ꯭ꯔꯥ ꯀꯩꯗꯧꯒꯗ꯭ꯔꯥ ꯍꯥꯏꯅ, ꯂꯥꯏꯛ IVRꯗ ꯍꯥꯏꯔꯒ ꯑꯩꯈꯣꯏꯅ ꯌꯥꯝ ꯍꯦꯟꯅ ꯊꯥꯔꯨꯕ ꯗꯔꯀꯥꯔ ꯑꯣꯏꯗꯦ ꯂꯝꯕꯦꯟꯁꯤ꯫ ꯃꯥ ꯂꯣꯗꯇꯨ ꯃꯉꯣꯟꯗ ꯌꯥꯝ ꯍꯦꯚꯤ ꯂꯣꯗ ꯆꯠꯇꯧ ꯅꯠꯇꯕꯅꯤꯅ, from design point of view꯫ ꯑꯗꯨꯃꯥꯏꯅ ꯇꯧꯗꯅ ꯑꯩꯈꯣꯏꯒꯤ ꯑꯗꯨꯝ ꯃꯁꯥ ꯃꯁꯥꯒꯤ ꯔꯤꯀ꯭ꯋꯥꯏꯔꯃꯦꯟ ꯀꯩꯅꯣ ꯂꯩꯖꯔꯤ꯫ ꯑꯗꯨꯝ ꯑꯣꯏꯅꯃꯛ ꯑꯩ ꯉꯁꯥꯏ ꯍꯥꯏꯖꯕꯗꯨꯅꯤ, ꯑꯩꯈꯣꯏꯅ ꯍꯧꯖꯤꯛ ꯅꯧꯅ ꯀꯩꯅꯣꯃ ꯑꯐꯕ ꯐꯟꯗꯤꯡ ꯄꯦꯇꯔꯟ ꯑꯃꯗꯒꯤ ꯑꯩꯈꯣꯏ ꯍꯣꯠꯅꯔꯤ꯫ ꯂꯥꯏꯛ ꯁꯄꯣꯁ, CRFꯇꯒꯤ ꯉꯁꯥꯏ ꯑꯣꯖꯥ ꯙꯔꯃꯕꯤꯔꯁꯨ ꯄꯟꯕꯤꯕ, CRFꯇ ꯑꯩꯈꯣꯏꯒꯤ ꯗꯤꯄꯥꯔꯠꯃꯦꯟꯅ ꯇꯧꯔꯒ ꯃꯣꯏꯅ ꯉꯁꯥꯏꯒꯤ ꯁꯦꯟꯇ꯭ꯔꯦꯜ ꯃꯤꯅꯤꯁꯇ꯭ꯔꯤꯅ ꯑꯦꯁ꯭ꯌꯨꯔ ꯇꯧꯔꯝꯃꯦ ꯑꯗꯨꯅ ꯑꯩꯈꯣꯏ 509ꯀꯤ ꯀꯩꯅꯣ ꯄ꯭ꯔꯣꯖꯦꯛ ꯀꯟꯁꯦꯞ ꯄꯦꯄꯔ ꯊꯥꯔꯨꯔꯦ꯫ ꯑꯗꯨꯕꯨ ꯃꯣꯏꯒꯤ ꯑꯩꯈꯣꯏꯒꯤꯗ ꯄꯤꯕ ꯌꯥꯕꯁꯤ ꯀꯔꯣꯔ 26ꯇꯅꯤ ꯍꯥꯏꯅ ꯍꯥꯏꯕꯗꯒꯤ ꯑꯃꯨꯛ ꯅꯍꯥꯟ ꯃꯣꯏꯒꯤ ꯁ꯭ꯇꯦꯠ ꯁꯔꯐꯦꯁ ꯃꯤꯅꯤꯁꯇꯔꯁꯤ ꯂꯥꯛꯑꯒ ꯁꯤꯗꯩꯁꯤꯗ ꯑꯅꯗꯔ 25 ꯀꯔꯣꯔ ꯑꯃꯒ ꯑꯃꯨꯛ ꯄꯤꯔꯛꯇꯅ, ꯑꯩꯈꯣꯏ ꯍꯧꯖꯤꯛ ꯀꯔꯣꯔ 51ꯃꯨꯛꯇꯤ ꯑꯩꯈꯣꯏꯗ ꯃꯅꯤꯄꯨꯔꯒꯤꯗꯃꯛꯇ ꯇꯧꯔꯅꯤ ꯍꯥꯏꯕꯒꯤ ꯀꯩꯅꯣ ꯂꯩ꯫ ꯑꯗꯨꯅ ꯑꯣꯟꯂꯤ ꯊꯤꯡ ꯃꯁꯤꯗꯁꯨ ꯑꯩꯈꯣꯏꯅ ꯄ꯭ꯔꯥꯏꯌꯣꯔꯤꯇꯥꯏꯁ ꯇꯧꯔꯒ ꯂꯝꯕꯦꯟ ꯈꯔ ꯁꯥꯡꯕ ꯀꯔꯣꯔ 20 ꯑꯃ 30 ꯑꯃ ꯆꯪꯒꯗꯧꯕ ꯄꯣꯠꯇꯨ ꯃꯁꯤꯗ ꯑꯗꯨꯝ ꯈꯔ ꯑꯃ ꯑꯅꯤ ꯏꯟꯁꯤꯟꯕ ꯌꯥꯔꯛꯑꯅꯤ꯫ ꯑꯗꯒꯤ ꯂꯥꯏꯛ, ꯑꯩ ꯉꯁꯥꯏ ꯄꯟꯖꯕ RIDF, ꯑꯗꯒꯤ ꯅꯕꯥꯔꯗꯀꯤ ꯃꯈꯥꯗ ꯑꯩꯈꯣꯏ ꯈꯔ ꯐꯖꯅ ꯑꯩꯈꯣꯏꯅꯁꯨ ꯃꯣꯏꯒꯤ ꯕꯦꯡꯛꯀꯤ ꯀꯥꯡꯕꯨꯗꯁꯨ ꯑꯩꯈꯣꯏ ꯍꯥꯏꯖꯕꯅꯤ, ꯃꯅꯤꯄꯨꯔꯒꯤ ꯂꯝꯕꯦꯟꯁꯤ ꯍꯟꯗꯛꯀꯤ ꯌꯥꯝꯅ ꯍꯟꯖꯟ ꯍꯟꯖꯟꯅ ꯏꯁꯤꯡꯁꯤꯅ ꯊꯨꯝꯈꯤꯕꯁꯤꯅ ꯁꯣꯛꯄꯁꯤ ꯌꯥꯝ ꯍꯦꯟꯕꯅꯤꯅ, ꯑꯩꯈꯣꯏꯗ ꯄꯤꯔꯤꯕ ꯂꯣꯟꯒꯤ ꯀꯩꯅꯣꯁꯤ ꯈꯤꯇꯪꯒ ꯍꯦꯟꯒꯠꯄꯤꯌꯨ ꯍꯥꯏꯗꯅ ꯇꯧꯗꯅ ꯃꯣꯏꯅ ꯂꯣꯟ, ꯃꯣꯏꯅꯁꯨ ꯑꯗꯨ ꯀꯩꯅꯣꯗꯣ ꯄꯤꯔꯣ, ꯑꯩꯈꯣꯏ ꯑꯗꯨꯝ ꯈꯟꯅꯒꯦ ꯍꯥꯏꯗꯅ ꯑꯗꯨꯝ ꯇꯧꯔꯤ꯫ ꯑꯗꯣꯝꯗꯒꯤꯁꯨ ꯑꯩꯈꯣꯏ ꯑꯁꯥ ꯇꯧꯔꯤ꯫ Then ꯑꯩꯈꯣꯏ ꯂꯩꯔꯤ, ꯑꯩꯈꯣꯏꯅ ꯎꯗꯕ ꯀꯩꯅꯣ ꯏꯟꯇꯔ ꯁ꯭ꯇꯦꯠ ꯀꯅꯦꯛꯇꯤꯕꯤꯇꯤ, ꯁ꯭ꯇꯦꯠ ꯑꯃꯒ ꯁ꯭ꯇꯦꯠ ꯑꯃ, ꯑꯗꯨꯁꯨ ꯑꯥꯗꯒꯤ ꯁꯦꯟꯇꯔ, ꯀꯩꯅꯣꯒꯤ ꯃꯤꯅꯤꯁꯇ꯭ꯔꯤ ꯑꯣꯐ ꯔꯣꯗ ꯇ꯭ꯔꯥꯟꯁꯄꯣꯔꯠꯀꯤ 100% ꯐꯟꯗꯤꯡꯅꯤ꯫ ꯏꯚꯟ ꯂꯥꯏꯛ ꯑꯩꯈꯣꯏ SIDFꯇ ꯉꯁꯤꯃꯛ ꯇꯦꯟꯗꯔ ꯑꯃ ꯂꯣꯏꯗꯅ ꯀꯔꯣꯔ 46ꯀꯤ ꯀꯩꯅꯣ ꯑꯃ ꯂꯩꯔꯤ꯫ ꯁꯨꯃꯥꯏꯅ ꯇꯧꯗꯅ ꯈꯤꯇꯪ ꯈꯤꯇꯪ ꯆꯥꯎꯕ ꯊꯕꯛꯁꯤꯡꯁꯦ, ꯑꯗꯨꯒ NLCPRꯒꯤ ꯃꯈꯥꯗ ꯀꯩꯗ ꯄꯥꯡꯊꯣꯔꯛꯀꯗꯕ ꯈꯔꯁꯨ ꯑꯗꯨꯝ ꯂꯩꯔꯤ꯫ ꯑꯗꯨꯅ ꯈꯔ ꯆꯥꯎꯕꯁꯤꯡꯁꯤꯗꯤ ꯑꯗꯨꯃꯥꯏꯅ ꯁꯨꯝ ꯂꯥꯛꯀꯅꯤ꯫ ꯑꯗꯨꯒ ꯅꯠꯇ꯭ꯔꯒꯗꯤ ꯏꯚꯟ ꯑꯩꯈꯣꯏꯅ ꯁꯄꯣꯁ ꯏꯝꯐꯥꯜ ꯌꯥꯏꯔꯤꯄꯣꯛ ꯔꯣꯗ ꯑꯣꯔ ꯑꯩꯈꯣꯏꯅ ꯀꯔꯤꯕ, ꯑꯟꯗ꯭ꯔꯣ ꯄꯥꯔꯀꯤꯡ, ꯑꯟꯗ꯭ꯔꯣ ꯄꯥꯔꯀꯤꯡꯁꯤ ꯇꯁꯦꯡꯅ ꯃꯌꯥꯝꯅ ꯐꯠꯇꯕꯁꯤ ꯌꯥꯝ ꯐꯖꯅ ꯎꯅꯔꯦ, ꯑꯩꯈꯣꯏꯁꯨ ꯎꯔꯦ꯫ ꯑꯟꯗ꯭ꯔꯣ ꯄꯥꯔꯀꯤꯡꯗꯒꯤ ꯆꯠꯂꯒ ꯑꯗꯨꯝ ꯀꯣꯡꯕꯒꯤ ꯂꯝꯕꯦꯟ ꯆꯠꯂꯤꯕ ꯈꯣꯠꯂꯤꯕꯁꯤ ꯌꯥꯝ ꯇꯁꯦꯡꯅ ꯐꯠꯇ꯭ꯔꯦ꯫ ꯃꯁꯤꯗꯩꯁꯤꯗ ꯑꯩꯈꯣꯏ ꯀꯩꯁꯨ ꯃꯦꯜꯂꯒ ꯀꯩꯁꯨ ꯂꯝꯕꯦꯟꯁꯦ ꯑꯗꯨꯝ ꯈꯔ ꯃꯦꯜꯂꯒ, ꯑꯥꯏ ꯃꯤꯟ, ꯃꯉꯣꯟꯗ ꯆꯠꯂꯤꯕ ꯃꯌꯥꯝꯅ ꯎꯕꯤꯗꯧꯕ ꯑꯃꯅ ꯃꯁꯤꯒꯤ ꯂꯝꯕꯦꯟꯁꯦ ꯍꯧꯖꯤꯛꯇꯤ ꯋꯥꯇꯔ ꯇꯦꯡꯀꯔꯒꯤ ꯂꯝꯕꯦꯟ ꯑꯣꯏꯈ꯭ꯔꯦ꯫ ꯋꯥꯇꯔ ꯇꯦꯡꯀꯔ ꯑꯃꯗ ꯄꯨꯔꯤꯕ ꯂꯣꯗꯁꯦ ꯑꯔꯥꯎꯟ ꯃꯦꯕꯤ 25 ꯇꯟꯗꯩꯗꯤ ꯍꯟꯊꯔꯣꯏ꯫ ꯕꯤꯀꯣꯁ ꯏꯁꯤꯡꯒꯤ ꯋꯦꯠꯇꯨꯒ ꯁꯦꯜꯐ ꯋꯦꯠ ꯑꯣꯐ ꯀꯩꯅꯣꯗꯨꯗ, ꯄ꯭ꯂꯁ ꯃꯥꯒꯤ ꯍꯥꯏꯗ꯭ꯔꯣꯂꯤꯛ ꯏꯐꯦꯛ ꯑꯣꯐ ꯗ ꯏꯁꯤꯡꯗꯨꯅ ꯄꯨꯔꯤꯗꯨ ꯅꯤꯛꯄꯒꯤ ꯀꯩꯅꯣꯁꯤꯁꯨ it's very harmful. ꯀꯩꯅꯣꯗꯨꯗ, ꯍꯥꯏꯗꯤ ꯂꯣꯗꯁꯤ ꯑꯃꯨꯛ ꯍꯦꯟꯒꯠꯍꯜꯂꯤ ꯃꯥꯅ ꯄꯨꯔꯤꯕ ꯋꯦꯠꯇꯨꯗꯒꯤ ꯍꯦꯟꯅ꯫ ꯉꯁꯥꯏꯒꯤ ꯅꯤꯛꯑꯒ ꯊꯣꯝꯃꯤꯕꯗ ꯌꯨꯍꯥꯔ ꯍꯥꯕꯒꯨꯝꯕꯅꯦ ꯑꯃꯔꯣꯝꯗ꯫ ꯑꯁꯨꯃꯥꯏꯅ ꯇꯧꯗꯅ ꯂꯝꯕꯦꯟꯗ ꯗꯦꯃꯦꯖꯤꯡ ꯑꯣꯏꯕ ꯄꯣꯠ ꯃꯌꯥꯝ ꯑꯃꯁꯨ ꯂꯩꯔꯤ꯫ ꯑꯗꯒꯤ ꯑꯩꯈꯣꯏꯅ ꯃꯔꯛꯁꯤꯗ ꯑꯩꯈꯣꯏꯒꯤ ꯃꯁꯤꯅ ꯑꯃꯨꯛ ꯈꯤꯇꯪꯕꯨꯗꯤ ꯊꯩꯗꯣꯛꯑꯦ꯫ ꯑꯩꯈꯣꯏꯒꯤꯗ ꯈꯤꯇꯪ ꯐꯠꯇꯕ ꯑꯃꯅ ꯏꯝꯐꯥꯜ ꯌꯧꯅ ꯂꯥꯛꯏꯕ ꯒꯥꯔꯤꯁꯤꯡꯁꯦ, ꯁꯣꯝꯗꯩ ꯖꯤꯔꯤꯕꯥꯝꯗꯩ ꯂꯥꯛꯄ ꯑꯣꯏꯔꯁꯨ, ꯃꯥꯎꯔꯣꯝꯗꯒꯤ ꯂꯥꯛꯄ ꯑꯣꯏꯔꯒꯁꯨ, ꯑꯩꯈꯣꯏꯒꯤ ꯇ꯭ꯔꯥꯟꯁꯄꯣꯔꯇꯔꯁꯤꯡꯁꯤꯅ ꯃꯣꯏꯅ ꯐꯦꯁ ꯇꯧꯅꯔꯤꯕ, ꯀꯔꯤ ꯍꯥꯏꯅꯤ, ꯍꯥꯏꯗꯣꯛꯄ ꯅꯨꯡꯉꯥꯏꯇꯕ ꯇꯦꯛꯁ ꯃꯌꯥꯝ ꯑꯁꯤ, ꯃꯁꯤ ꯔꯤꯀꯨꯞ ꯇꯧꯅꯕ ꯍꯣꯠꯅꯕꯗ ꯃꯣꯏꯁꯤ ꯌꯥꯝ ꯑꯣꯚꯔꯂꯣꯗꯤꯡ ꯇꯧꯈ꯭ꯔꯕ꯫ ꯑꯣꯚꯔꯂꯣꯗꯤꯡꯁꯦ ꯑꯩꯈꯣꯏꯅ ꯁꯄꯣꯁ ꯑꯩꯈꯣꯏꯒꯤ ꯂꯩꯔꯤꯕ ꯂꯝꯕꯦꯟꯁꯤꯒꯤ ꯀꯦꯄꯥꯁꯤꯇꯤ ꯑꯗꯨꯒꯤ, ꯅꯣꯠ ꯑꯣꯟꯂꯤ ꯑꯩꯈꯣꯏꯒꯤ ꯂꯝꯕꯦꯟ, ꯑꯩꯈꯣꯏ ꯂꯝꯕꯦꯟꯁꯤ ꯐꯠꯇꯗꯅ ꯇꯧꯕꯅꯤ ꯍꯥꯏꯕ ꯅꯠꯇꯕ, ꯊ꯭ꯔꯨ ꯑꯥꯎꯠ ꯏꯟꯗꯤꯌꯥ ꯑꯩꯈꯣꯏꯒꯤ ꯁꯦꯝ ꯂꯣꯗꯤꯡ ꯄꯦꯇꯔꯟꯁꯤ ꯆꯠꯂꯤꯕꯅꯤ꯫ ꯁꯤꯗꯒꯤ ꯍꯦꯟꯕ ꯑꯦꯛꯖꯦꯜ ꯂꯣꯗꯁꯤ ꯁꯤꯗꯒꯤ ꯍꯦꯟꯕ ꯌꯥꯗꯦ ꯍꯥꯏꯕꯁꯦ, it's the law is applicable throughout India. ꯑꯁꯤꯒꯤ ꯄꯣꯠꯁꯤꯗꯒꯤ ꯌꯥꯝ ꯍꯦꯟꯅ ꯚꯥꯏꯑꯣꯂꯦꯠ ꯇꯧꯏ ꯑꯩꯈꯣꯏꯗꯤ꯫ ꯑꯗꯨꯅ ꯑꯩꯈꯣꯏꯅ ꯇꯣꯟ 40 ꯄꯨꯁꯜꯂꯛꯄ ꯑꯩꯈꯣꯏꯒꯤ ꯕꯔꯥꯛ ꯊꯣꯡ ꯇꯣꯏꯅ ꯇꯠꯂꯤꯕꯒꯁꯦ, ꯑꯩꯈꯣꯏꯒꯤ ꯇꯁꯦꯡꯕꯩ ꯀꯩꯅꯣꯔꯣꯝꯗ ꯌꯦꯡꯉꯨꯒꯗꯤ ꯈꯔ ꯆꯥꯎꯇꯛꯅ ꯑꯗꯨꯝ ꯂꯥꯛꯑꯕ ꯄꯣꯠ ꯑꯃꯅꯤ꯫ ꯑꯗꯨꯅ ꯑꯩꯈꯣꯏꯗ ꯑꯃꯨꯛ ꯌꯥꯝ ꯏꯟꯖꯤꯅꯤꯌꯥꯔꯤꯡ ꯐꯣꯔꯃꯨꯂꯥꯔꯣꯝꯗ ꯍꯥꯏꯔꯒꯗꯤ ꯂꯣꯗꯀꯤ ꯉꯁꯥꯏ ꯔꯦꯁꯤꯌꯣ, ꯍꯥꯏꯗꯤ ꯇꯣꯟ 10 ꯄꯨꯕ ꯌꯥꯏ ꯍꯥꯏꯔꯒ 20 ꯄꯨꯁꯜꯂꯛꯄ ꯀꯥꯟꯗ, 20 divided by 10, 2, 2 to the power 4, 2, 2, 2, 2, 4, 4, 8, 8, 16, 16 ꯇꯥꯏꯝꯁ ꯗꯦꯃꯦꯖꯤꯡ ꯐꯦꯛꯇꯔ ꯂꯩꯌꯦꯕ꯫ ꯑꯗ ꯑꯁꯨꯛꯀꯤ ꯃꯇꯤꯛ ꯁꯥꯊꯤꯈ꯭ꯔꯦ ꯑꯣꯚꯔꯂꯣꯗꯤꯡꯒꯤ ꯀꯩꯅꯣꯁꯦ, on the health of the ꯀꯩꯅꯣꯁꯤꯗ꯫ ꯃꯥꯗꯤ ꯃꯔꯝꯗꯤ ꯑꯩꯈꯣꯏ ꯁꯤꯗ ꯑꯗꯨꯒꯤ ꯂꯣꯗꯇꯨꯅ ꯀꯟꯅ ꯅꯝꯁꯤꯜꯂꯒ ꯁꯨꯃꯥꯏꯅ ꯂꯩꯔꯛꯄ ꯀꯥꯟꯁꯤꯗ ꯉꯁꯥꯏꯒꯤ ꯂꯝꯕꯦꯟꯁꯦ ꯈꯣꯠꯇꯣꯛꯅꯕꯒꯤ ꯃꯦꯀꯥꯅꯤꯖꯝ ꯑꯃ ꯂꯥꯛꯄꯅꯤꯅ, ꯑꯩꯈꯣꯏ ꯅꯣꯡ ꯆꯣꯠꯂꯤ ꯆꯣꯠꯂꯤ ꯇꯧꯔꯤꯉꯩꯁꯤꯗ ꯃꯗꯨꯅ ꯑꯃꯨꯛ ꯑꯣꯚꯔꯂꯣꯗꯤꯡꯒꯤ ꯀꯩꯅꯣꯁꯤꯃꯁꯨ, ꯑꯥꯏ ꯃꯤꯟ, ꯁꯤꯅ IVRꯗ ꯀꯩꯗꯕꯨꯗꯤ ꯑꯦꯄ꯭ꯂꯤꯀꯦꯕꯜ ꯑꯣꯏꯗꯦ, ꯃꯔꯨ ꯑꯣꯏꯅ ꯅꯦꯁꯅꯦꯜ ꯍꯥꯏꯋꯦꯗꯗꯤ ꯌꯥꯝꯅ꯫ ꯑꯗꯨꯅ ꯑꯩꯅ ꯁꯤ ꯀꯩꯅꯣꯁꯤ ꯑꯩ ꯀ꯭ꯔꯤꯇꯤꯁꯥꯏꯖ ꯇꯧꯖꯕ ꯅꯠꯇꯦ꯫ ꯑꯩꯈꯣꯏꯅ ꯄ꯭ꯔꯖꯥꯅ ꯀꯩꯅ ꯅꯠꯇ꯭ꯔꯒ ꯇ꯭ꯔꯥꯟꯁꯄꯣꯔꯇꯔꯅ ꯀꯩꯅ ꯑꯩꯈꯣꯏ ꯄꯨꯟꯅ ꯈꯪꯃꯤꯟꯅꯔꯒ, ꯃꯁꯤꯗꯤ ꯍꯥꯔꯝꯐꯨꯜ ꯑꯣꯏ ꯃꯥꯜꯂꯦ ꯍꯥꯏꯅ, ꯏꯚꯟ ꯏꯟ ꯗꯦꯕꯂꯞ ꯀꯟꯇ꯭ꯔꯤꯁ, ꯏꯪꯂꯦꯟꯗ ꯆꯠꯄꯤꯔꯁꯨ, US ꯆꯠꯄꯤꯔꯁꯨ, ꯉꯁꯤꯒꯤ ꯁꯤ ꯀꯟꯇ꯭ꯔꯣꯜ ꯃꯦꯖꯔꯁꯤꯗ ꯑꯣꯀꯦ, ꯀꯟꯇ꯭ꯔꯣꯜ ꯃꯦꯖꯔ ꯑꯃ, ꯑꯗꯨꯒ ꯃꯔꯨꯑꯣꯏꯅ ꯑꯩꯈꯣꯏ ꯒꯥꯔꯤꯒꯤ, ꯑꯩꯈꯣꯏ ꯄꯣꯠ ꯄꯨꯕ ꯒꯥꯔꯤꯁꯤꯡꯒꯤꯗꯃꯛꯇꯗꯤ ꯋꯦꯠꯀꯤ ꯃꯥꯒꯤ ꯃꯦꯛꯁꯤꯃꯝ ꯋꯦꯠ ꯑꯃ ꯊꯝꯕꯤ ꯇꯥꯔꯒꯗꯤ, ꯃꯗꯨꯗꯒꯤ ꯍꯦꯜꯍꯟꯗꯕ ꯔꯦꯒꯨꯂꯦꯁꯟ ꯑꯃ ꯂꯩ ꯇꯥꯔꯒꯗꯤ, ꯂꯝꯕꯤꯒꯤ ꯍꯦꯜꯊꯇꯁꯨ ꯐꯒꯅꯤ, ꯐꯖꯅ ꯁꯦꯝꯈꯤꯕ ꯂꯝꯕꯤꯗꯨ ꯀꯨꯏꯅ ꯆꯠꯀꯅꯤ ꯍꯥꯏꯕꯅꯤ꯫ ꯃꯔꯝ ꯑꯗꯨꯅ ꯃꯗꯨꯋꯥꯏꯗꯨꯗ ꯑꯩꯈꯣꯏꯒꯤ ꯄꯣꯠꯀꯤ ꯑꯔꯨꯝꯕꯒꯤ ꯋꯦꯠꯀꯤ ꯔꯦꯒꯨꯂꯦꯁꯟ ꯑꯃꯗꯤ ꯃꯊꯧ ꯇꯥꯔꯤ꯫ ꯑꯗꯨꯕꯨ ꯍꯧꯖꯤꯛ ꯁꯦꯝꯒꯗꯧꯔꯤꯕ ꯂꯝꯕꯤꯁꯤꯡ ꯑꯁꯤ ꯑꯌꯥꯝꯕꯅ ꯄꯣꯠꯍꯣꯜ ꯃꯦꯟꯕꯒꯤ ꯃꯑꯣꯡꯗꯁꯨ ꯂꯩꯔꯤ, ꯑꯗꯨꯒ ꯃꯦꯜꯂꯣꯏꯗꯕ ꯆꯥꯎꯅ ꯁꯦꯝꯒꯗꯕ ꯌꯥꯝꯅ ꯐꯠꯇ꯭ꯔꯕ ꯂꯝꯕꯤꯁꯤꯡ, ꯄꯣꯠꯍꯣꯜ ꯃꯦꯟꯕꯗ ꯌꯥꯔꯣꯏꯗꯕ ꯂꯝꯕꯤꯁꯤꯡꯁꯨ ꯁꯦꯝꯗꯣꯔꯤ꯫ ꯑꯗꯨꯕꯨ ꯄꯣꯠꯍꯣꯜ ꯃꯌꯥꯝꯁꯤ ꯑꯣꯏꯅ ꯃꯦꯜꯂꯛꯄ ꯇꯥꯔꯒꯗꯤ, ꯑꯩꯈꯣꯏ ꯃꯃꯥꯡꯗꯁꯨ ꯑꯩꯈꯣꯏꯒꯤ ꯁꯣꯁꯤꯌꯦꯜ ꯃꯤꯗꯤꯌꯥꯗꯒ ꯃꯌꯥꯝ ꯎꯠꯅꯈꯤꯕ ꯐꯣꯇꯣꯁꯦ ꯃꯊꯛꯇꯒꯤ ꯀꯥꯞꯄꯛꯄ ꯃꯇꯝꯗ ꯄꯣꯠꯍꯣꯜ ꯃꯌꯥꯝꯁꯤꯅ ꯌꯥꯝꯃꯟꯈꯤꯗꯅ ꯑꯩꯈꯣꯏ ꯄ꯭ꯔꯤꯊꯤꯕꯤꯒꯤ ꯍꯥꯏꯇꯥꯔꯦ, ꯃꯥꯂꯦꯝꯒꯤ ꯂꯩꯃꯥꯏ ꯃꯥꯟꯗꯕ ꯑꯩꯈꯣꯏꯒꯤ ꯊꯥꯒꯤ ꯅꯠꯇ꯭ꯔꯒ ꯑꯩꯈꯣꯏ ꯃꯥꯔꯁꯀꯤ ꯂꯩꯃꯥꯏ ꯃꯥꯟꯕ ꯑꯩꯈꯣꯏꯒꯤ ꯂꯩꯀꯥꯏ ꯂꯩꯀꯥꯏꯗ ꯌꯥꯝ ꯂꯩꯅꯔꯦ ꯍꯥꯏꯗꯅ ꯐꯣꯇꯣ ꯀꯥꯞꯈꯠꯅꯔꯛꯈꯤꯕ ꯀ꯭ꯔꯦꯇꯔꯁ ꯃꯥꯟꯕ ꯃꯌꯥꯝ ꯂꯩꯔꯦ꯫ ꯃꯔꯝ ꯑꯗꯨꯅ ꯃꯗꯨ ꯃꯦꯟꯕ ꯌꯥꯔꯣꯏ ꯍꯥꯏꯕꯅꯤ꯫ ꯑꯩꯈꯣꯏ ꯃꯦꯟꯕꯒꯤ ꯋꯥꯐꯝꯁꯤꯗ ꯑꯩꯈꯣꯏꯒꯤ ꯐꯤ ꯈꯣꯡꯎꯞ ꯑꯃ ꯂꯩꯔꯨꯔꯒ ꯁꯨꯝ ꯁꯦꯒꯥꯏꯔꯛꯄꯗꯒꯤ ꯁꯨꯝ ꯐꯣꯠꯄꯗ ꯁꯎꯟ ꯃꯆꯦꯠ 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 ꯊꯥꯔ ꯐꯣꯠꯄꯗ ꯈꯔ ꯂꯩꯔꯒ ꯃꯃꯥꯟꯅꯕꯅ ꯅꯪꯒꯤ ꯅꯌꯥꯝꯕꯒꯤ ꯐꯤ ꯈꯣꯡꯎꯞꯇꯣ ꯑꯝꯇ ꯋꯥꯏꯒꯦ ꯍꯥꯏꯕ ꯃꯇꯝꯗ ꯑꯩꯈꯣꯏ ꯏꯌꯥꯝꯕꯒꯤꯗꯤ ꯐꯤ ꯈꯣꯡꯎꯞ ꯂꯩꯇ꯭ꯔꯦ, ꯁꯎꯟ ꯈꯣꯡꯎꯞ ꯂꯩꯔꯦ ꯍꯥꯏꯗꯅ ꯁꯎꯟ ꯈꯣꯡꯎꯞ ꯄꯤꯔꯛꯄꯒꯤ ꯐꯤꯕꯝꯗ ꯂꯩꯒꯗ꯭ꯔꯥ ꯍꯥꯏꯕꯒꯤ ꯃꯑꯣꯡꯗꯨꯅꯤ꯫ ꯑꯣꯟ ꯗꯦꯠ ꯅꯣꯠ, ꯕ꯭ꯔꯦꯛ ꯑꯃꯇ ꯂꯧꯖꯒꯦ꯫ ꯕ꯭ꯔꯦꯛꯇ ꯌꯥꯝ ꯊꯣꯟꯖꯔꯛꯀꯦ꯫ ꯏꯝꯄꯦꯛ ꯅ꯭ꯌꯨꯁ ꯃꯃꯤꯡ ꯇꯥꯗꯨꯅ ꯂꯩꯕꯤꯌꯨ꯫ Welcome back. ꯑꯗꯣꯝꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯤꯕ ꯑꯁꯤ ꯑꯦꯃꯔꯖꯦꯟꯁꯤ ꯋꯔꯛ ꯑꯣꯏꯅ ꯃꯅꯤꯄꯨꯔꯒꯤ ꯐꯠꯇꯅ ꯂꯩꯔꯤꯕ ꯂꯝꯕꯤ ꯃꯌꯥꯝ, ꯅꯦꯁꯅꯦꯜ ꯍꯥꯏꯋꯦ ꯌꯥꯎꯅ ꯗꯤꯁꯇ꯭ꯔꯤꯛꯀꯤ ꯂꯝꯕꯤꯁꯤꯡ, ꯗꯤꯁꯇ꯭ꯔꯤꯛ ꯃꯅꯨꯡꯒꯤ ꯑꯇꯣꯞꯄ ꯂꯝꯕꯤꯁꯤꯡ ꯑꯃꯗꯤ IVRꯅꯆꯤꯡꯕ ꯂꯝꯕꯤ ꯃꯌꯥꯝꯁꯤ ꯁꯦꯝꯖꯤꯜꯂꯅꯤ ꯍꯥꯏꯕꯒꯤ ꯋꯥꯐꯝꯗꯨꯅꯤ꯫ ꯑꯗꯨꯕꯨ ꯁꯦꯝꯖꯤꯜꯂꯛꯀꯗꯧꯔꯤꯕ ꯂꯝꯕꯤꯁꯤꯡ ꯑꯁꯤ ꯅꯧꯅ ꯑꯩꯈꯣꯏ ꯀꯣꯏꯂꯥꯁ ꯊꯥꯕ ꯅꯠꯇ꯭ꯔꯒ WBM ꯂꯧꯔꯒ ꯁꯥꯡꯅ ꯁꯦꯝꯃꯛꯄꯗꯨ ꯃꯗꯨꯃꯛ ꯅꯠꯇ꯭ꯔꯒꯁꯨ ꯄꯣꯠꯍꯣꯜꯅꯆꯤꯡꯕ ꯅꯠꯇ꯭ꯔꯒ ꯃꯇꯦꯛ ꯃꯇꯦꯛ ꯁꯦꯝꯗꯕ ꯌꯥꯗꯕ ꯃꯌꯥꯝ ꯑꯃ ꯁꯦꯝꯃꯛꯄꯒꯤ ꯃꯃꯤꯗꯤ ꯆꯥꯎꯅ ꯇꯥꯔꯤ꯫ ꯃꯇꯥꯡ ꯁꯤꯗ ꯑꯩ ꯑꯣꯖꯥ ꯙꯅꯕꯤꯗ ꯂꯥꯛꯆꯒꯦ꯫ ꯑꯣꯖꯥ, ꯑꯩꯈꯣꯏꯒꯤ 100 ꯗꯦꯖꯀꯤ ꯄ꯭ꯔꯣꯒ꯭ꯔꯥꯝꯗ ꯍꯥꯏꯇꯥꯔꯦ, ꯑꯅꯧꯕ ꯒꯚꯔꯟꯃꯦꯟꯠꯁꯤꯒꯤ 100 ꯗꯦꯖꯀꯤ ꯄ꯭ꯔꯣꯒ꯭ꯔꯥꯝ ꯃꯅꯨꯡ ꯆꯟꯅ ꯃꯅꯤꯄꯨꯔꯒꯤ ꯂꯩꯔꯛ ꯈꯨꯜꯂꯛꯀꯤ ꯂꯝꯕꯤꯁꯤꯡ, ꯗꯤꯁꯇ꯭ꯔꯤꯛꯀꯤ ꯂꯝꯕꯤ ꯃꯌꯥꯝꯁꯤꯗ ꯑꯩꯈꯣꯏꯒꯤ ꯄꯣꯠꯍꯣꯜ ꯂꯩꯔꯝꯕ ꯃꯌꯥꯝꯁꯦ ꯂꯣꯏ ꯃꯦꯟꯈꯤ꯫ ꯑꯗꯨꯕꯨ ꯍꯥꯏꯔꯤꯕ ꯄꯣꯠꯍꯣꯜꯁꯤꯡ ꯑꯁꯤ ꯅꯣꯡꯖꯨ ꯊꯥ ꯂꯥꯛꯇ꯭ꯔꯤꯉꯩꯗꯁꯨ ꯀꯥꯏꯈꯤꯕ ꯃꯌꯥꯝ ꯑꯃ ꯌꯥꯎꯈꯤ꯫ ꯑꯗꯨꯒ ꯅꯣꯡ ꯆꯨꯔꯛꯄꯗꯒꯤ ꯑꯍꯨꯝꯂꯛ ꯏꯆꯥꯎ ꯊꯣꯛꯆꯤꯟꯈꯤꯕꯗꯒꯤ ꯍꯥꯏꯇꯥꯔꯦ, ꯍꯧꯖꯤꯛꯀꯤ ꯄꯣꯠꯍꯣꯜ ꯃꯦꯜꯂꯝꯕ ꯖꯒꯥꯗꯤ ꯅꯠꯇꯕ, ꯃꯦꯜꯂꯝꯗꯕ ꯍꯥꯟꯅꯗꯒꯤ ꯑꯗꯨꯝ ꯀꯩꯁꯨ ꯇꯧꯗꯕ ꯖꯒꯥꯒꯁꯨ ꯂꯣꯏ ꯀꯥꯏꯈ꯭ꯔꯦ꯫ ꯃꯔꯝ ꯑꯗꯨꯅ ꯄꯣꯠꯍꯣꯜ ꯃꯦꯜꯂꯝꯕꯗꯨꯅ ꯀꯗꯥꯏ ꯐꯥꯎꯕ ꯀꯥꯟꯅꯕ ꯐꯪꯈꯤꯕꯒꯦ? ꯃꯁꯤ ꯏꯆꯥꯎꯗ ꯇꯥꯏꯅꯔꯒ ꯇꯣꯛꯀꯗꯕ꯭ꯔꯥ, ꯅꯠꯇ꯭ꯔꯒ ꯑꯩꯈꯣꯏꯅ ꯊꯥꯔꯤꯕ ꯀꯣꯏꯂꯥꯁ ꯈꯨꯊꯥ, ꯁꯦꯝꯂꯤꯕ ꯂꯝꯕꯤ ꯈꯨꯠꯁꯦꯝ, ꯀꯣꯟꯇ꯭ꯔꯦꯛꯇꯔꯁꯤꯡꯅ ꯇꯧꯔꯤꯕ ꯊꯕꯛ ꯈꯨꯇꯧ, ꯃꯁꯤꯅ ꯌꯥꯝ ꯆꯥꯎꯕ ꯃꯔꯝ ꯑꯃ ꯑꯣꯏꯅ ꯈꯟꯕꯤꯕ꯭ꯔꯥ? ꯃꯅꯤꯄꯨꯔꯒꯤ ꯂꯝꯕꯤꯁꯤꯡꯁꯦ ꯁꯦꯝꯃ ꯁꯦꯝꯃꯒ ꯆꯍꯤ ꯐꯥꯗꯕ, ꯋꯤꯗꯤꯟ 2-3 ꯃꯟꯁꯇ ꯀꯥꯏꯔꯛꯄ ꯄꯣꯠꯍꯣꯜ ꯆꯥꯎ ꯆꯥꯎ ꯂꯥꯛꯄꯒꯤ ꯃꯃꯤ ꯑꯃ ꯆꯥꯎ ꯇꯥꯔꯤꯁꯦ ꯀꯔꯤ ꯍꯥꯏꯕꯤꯅꯤꯡꯉꯤ, ꯑꯣꯖꯥ? ꯔꯥꯖ, ꯃꯁꯤ ꯇꯁꯦꯡꯕꯃꯛꯀꯤꯗꯤ ꯐꯖꯅ ꯁꯦꯝꯗꯕꯅꯤ꯫ ꯐꯖꯅ ꯁꯦꯝꯗꯕꯅꯤꯗꯤ, ꯑꯩꯈꯣꯏꯒꯤ ꯌꯥꯝ ꯃꯔꯨ ꯑꯣꯏꯅ ꯂꯝꯕꯤ ꯆꯠꯄꯗ ꯌꯥꯝ ꯅꯨꯡꯉꯥꯏꯇ꯭ꯔꯤꯁꯦ ꯑꯩꯈꯣꯏꯒꯤ ꯑꯟꯗ꯭ꯔꯣ ꯄꯥꯔꯀꯤꯡꯒꯤ ꯑꯟꯗ꯭ꯔꯣꯒꯤ ꯄꯔꯦꯡꯁꯤꯅꯦꯕꯀꯣ꯫ ꯑꯩꯈꯣꯏ ꯕꯥꯃꯣꯟ ꯀꯝꯄꯨ ꯀꯔꯤ ꯀꯔꯤ ꯂꯥꯟꯈꯤꯕꯒꯤꯁꯦ꯫ ꯑꯩꯈꯣꯏ ꯋꯥꯡꯈꯩ ꯂꯝꯕꯤꯁꯦ꯫ ꯋꯥꯡꯈꯩ ꯂꯝꯕꯤꯁꯦ꯫ ꯑꯁꯤꯗ ꯑꯩ ꯁꯨꯝ, ꯑꯩ ꯌꯥꯝ ꯇꯣꯏ ꯆꯠꯂꯦꯕ꯫ ꯆꯠꯄꯁꯤꯗ ꯊꯥꯔꯝꯃꯤꯕ, ꯃꯦꯜꯂꯝꯃꯤꯕꯁꯦ ꯑꯩꯈꯣꯏꯒꯤ ꯕꯥꯔꯣ ꯁꯤꯡꯒꯜ ꯍꯥꯏꯒꯗ꯭ꯔꯥ? ꯅꯨꯡꯀꯨꯞꯀ ꯂꯩꯉꯣꯏꯒ ꯇꯧꯕꯗꯣ꯫ ꯑꯗꯨ ꯉꯥꯛꯇ ꯍꯦꯛꯇ ꯐꯖꯅ ꯊꯝꯖꯤꯜꯂꯝꯃꯦ꯫ ꯅꯣꯡ ꯅꯤꯅꯤꯗꯤ ꯐꯩ, ꯑꯗꯨ ꯒꯥꯔꯤ ꯑꯔꯨꯝꯕ ꯆꯠꯂꯀꯥꯟꯗꯗꯤ ꯍꯦꯛꯇ ꯄꯥꯛꯊꯈꯤꯗꯅ꯫ ꯑꯗꯣ ꯃꯈꯥꯗ ꯅꯨꯡ ꯑꯆꯧꯕ ꯕꯣꯜꯗꯔꯁꯤꯡ ꯐꯖꯅ ꯄꯤꯔꯒ ꯕꯦꯂꯦꯟꯁꯤꯡꯒ ꯇꯧꯔꯒ ꯃꯗꯨꯒꯤ ꯃꯊꯛꯇꯨꯗ ꯆꯥꯟꯅꯅꯕꯒ ꯃꯦꯜꯂꯛꯑꯒꯗꯤ ꯑꯗꯨꯝ ꯈꯔꯗꯤ ꯈꯥꯡꯅꯦꯕ꯫ ꯑꯗꯒꯤꯗꯤ ꯃꯦꯜꯂꯤꯕꯗꯨꯁꯨ ꯅꯨꯡ ꯈꯔ ꯍꯥꯞꯄ ꯖꯒꯥꯗꯨꯁꯨ ꯅꯨꯡꯗꯨ ꯐꯖꯅ ꯁꯤꯟꯗꯣꯛꯑꯒ ꯃꯦꯟ ꯇꯥꯅ ꯊꯝꯗ꯭ꯔꯕꯅꯤꯅ ꯒꯥꯔꯤ ꯑꯆꯧꯕ ꯂꯥꯛꯀꯥꯟꯗ ꯀꯥꯞꯈꯠ ꯀꯥꯞꯈꯠꯂꯒꯀꯣ, ꯑꯗꯨꯗꯒꯤ ꯍꯦꯟꯅ ꯀꯣꯡꯀ꯭ꯔꯤꯠ ꯇꯧꯔꯒ ꯅꯨꯡꯖꯥꯎꯗꯨꯒ ꯊꯝꯖꯤꯜꯂꯒ ꯒꯥꯔꯤ ꯁꯨꯡꯆꯠ ꯆꯠꯄ ꯌꯥꯗꯕꯒꯤ ꯃꯑꯣꯡꯗ ꯂꯥꯛꯈ꯭ꯔꯦꯕ꯫ ꯑꯗꯨꯅ ꯃꯁꯤ ꯌꯥꯝ ꯃꯔꯨ ꯑꯣꯏꯅ ꯊꯕꯛ ꯁꯨꯕꯤꯔꯤꯕ ꯊꯤꯀꯥꯗꯥꯔꯁꯤꯡꯁꯦ, ꯁꯤꯅꯁꯨ ꯃꯤꯌꯥꯝꯒꯤꯁꯨ ꯈꯔ ꯌꯦꯡꯉꯒ ꯈꯔ ꯐꯖꯅ ꯇꯧꯕ ꯌꯥꯏꯅ ꯈꯜꯂꯦ꯫ ꯑꯗꯨꯒ ꯑꯃꯅ ꯑꯃꯨꯛ ꯅꯣꯡ ꯌꯥꯝꯅ ꯇꯥꯗꯅ ꯏꯁꯤꯡ ꯆꯥꯎꯗꯅ ꯂꯝꯕꯤ ꯐꯠꯇꯦ ꯍꯥꯏꯁꯦ, ꯅꯣꯡ ꯌꯥꯝ ꯇꯥꯕ, ꯏꯁꯤꯡ ꯌꯥꯝ ꯆꯥꯎꯕ ꯂꯝꯁꯨ ꯌꯥꯝ ꯂꯩꯌꯦꯕ꯫ ꯁꯦ ꯅꯣꯔꯠ ꯏꯁꯇꯗꯁꯨ ꯌꯥꯝ ꯂꯩꯗꯅꯀꯣ꯫ ꯅꯣꯡ ꯆꯨꯕ ꯃꯐꯝꯁꯤꯡꯗ ꯅꯣꯡ ꯉꯥꯏꯍꯥꯛ ꯍꯥꯡꯉꯤꯉꯩꯗ ꯂꯝꯕꯤ ꯁꯦꯝꯍꯧꯕ, ꯑꯩꯈꯣꯏ ꯄꯣꯠꯍꯣꯜꯗꯒꯤ ꯏꯁꯤꯡꯒ ꯁꯤꯠꯇꯣꯛꯑꯒ ꯂꯝꯕꯤ ꯀꯣꯏꯂꯥꯁꯀ ꯊꯥꯛ ꯊꯥꯖꯤꯟꯕ, ꯄꯣꯠꯍꯣꯜ ꯃꯦꯟꯕ, ꯑꯗꯨꯝꯕꯁꯨ ꯃꯌꯥꯝ ꯊꯦꯡꯅꯖꯩ꯫ ꯑꯩꯈꯣꯏ ꯃꯅꯤꯄꯨꯔꯗꯗꯤ ꯌꯥꯗꯕ ꯖꯥꯠꯂ ꯁꯤꯅꯤ꯫ ꯅꯣꯡ ꯄꯨꯡꯍꯥꯡ ꯍꯥꯡꯕ ꯉꯥꯏ ꯂꯩꯔꯤꯁꯦ ꯍꯧꯖꯤꯛ꯫ ꯌꯥꯝ ꯆꯨꯝꯃꯦ꯫ ꯑꯗꯨꯅ ꯊꯝꯖꯅꯤꯡꯉꯤꯁꯤ, ꯍꯥꯟꯅꯒꯤ ꯄꯣꯠꯍꯣꯜꯁꯤꯡꯁꯨ ꯂꯣꯏ ꯕꯦꯔꯥ ꯂꯩꯈ꯭ꯔꯦꯀꯣ꯫ ꯑꯅꯧꯕꯁꯨ ꯑꯃꯨꯛ ꯂꯥꯛꯑꯦꯀꯣ꯫ ꯑꯗꯨꯅ ꯍꯟꯗꯛ ꯂꯥꯛꯀꯗꯧꯔꯤꯕ ꯄꯣꯠꯁꯤ ꯊꯑꯣꯏꯅ ꯇꯧꯒꯦ ꯌꯥꯎꯅ ꯌꯥꯝꯅ ꯃꯤꯌꯥꯝꯒꯤ ꯏꯟꯇꯔꯦꯁꯇ ꯌꯦꯡꯕꯤꯔꯒ ꯐꯖꯅ ꯇꯧꯔꯛꯇ꯭ꯔꯒꯗꯤꯀꯣ, ꯌꯥꯝ ꯍꯦꯟꯅ ꯅꯨꯡꯉꯥꯏꯔꯣꯏꯅ ꯈꯜꯂꯤ꯫ ꯑꯗꯩ ꯑꯃꯅ ꯑꯃꯨꯛ ꯅꯣꯡ ꯇꯥꯔꯦ, ꯑꯗꯒꯤꯗꯤ ꯏꯁꯤꯡ ꯁꯣꯔꯣꯛ ꯊꯨꯝꯃꯦꯀꯣ꯫ ꯃꯔꯨꯑꯣꯏꯅ ꯅꯥꯂꯥ ꯃꯌꯥꯝꯁꯦ, ꯅꯥꯂꯥꯁꯤꯡꯁꯤꯁꯨ ꯑꯃꯠꯇ ꯏꯁꯤꯡ ꯆꯦꯟꯗꯕꯅꯦꯕ꯫ ꯁꯣꯔꯣꯛꯇꯒꯤ ꯆꯦꯟꯊꯔꯛꯄꯗꯨꯅ ꯅꯥꯂꯥ ꯇꯧꯔ ꯆꯦꯟꯈ꯭ꯔꯗꯤ ꯏꯁꯤꯡ ꯇꯨꯡꯗ꯭ꯔꯁꯨ ꯈꯔ ꯐꯗꯧꯕ꯫ ꯑꯗ ꯑꯩꯈꯣꯏ ꯅꯥꯂꯥꯗꯨ ꯏꯁꯤꯡ ꯆꯦꯟꯗ꯭ꯔꯕꯅꯤꯅ ꯂꯝꯕꯤꯗ ꯑꯗꯨꯝ ꯆꯦꯜꯂꯦ꯫ ꯁꯣꯔꯣꯛꯇ ꯂꯣꯏ ꯂꯩꯔꯦꯗꯅ꯫ ꯑꯗꯨꯅꯁꯨ ꯂꯝꯕꯤꯁꯤ ꯌꯥꯝ ꯍꯦꯟꯅ ꯁꯣꯛꯍꯜꯂꯦ꯫ ꯑꯃꯕꯨ ꯑꯣꯏꯔꯣ, ꯑꯃꯕꯨ ꯑꯣꯏꯔꯣ, ꯄꯥꯏꯔꯤꯕ ꯁꯔꯀꯥꯔ ꯈꯨꯗꯤꯡꯒꯤ ꯌꯥꯝꯕ ꯌꯥꯝꯗꯕ ꯕꯖꯦꯠ ꯀꯥꯏꯔꯤꯕ, MLAꯒꯤ ꯄꯩꯁꯥ ꯐꯟ ꯂꯩꯔꯤꯕ ꯈꯣꯠꯂꯤꯕ ꯃꯌꯥꯝꯁꯤꯡꯁꯤꯅ ꯈꯔ ꯅꯤꯌꯣꯝ ꯆꯨꯝꯅ ꯆꯨꯝꯅ ꯁꯨꯝ ꯁꯦꯝꯃꯛꯑꯗꯤ ꯏꯝꯄ꯭ꯔꯨꯚꯃꯦꯟ, ꯏꯝꯄ꯭ꯔꯨꯚꯃꯦꯟ ꯍꯥꯏꯕꯗꯒꯤ ꯄꯨꯔꯥ ꯐꯈꯤꯕꯗꯣ꯫ ꯑꯗꯨꯕꯨ ꯑꯣꯖꯥ, ꯍꯧꯖꯤꯛ ꯇꯥꯟꯖꯥꯁꯤꯗ ꯑꯩꯈꯣꯏ ꯅꯥꯂꯥ ꯐꯠꯇꯕꯅꯤꯅ ꯂꯝꯕꯤ ꯀꯥꯏꯕ ꯌꯥꯝ ꯆꯥꯎꯕ ꯃꯔꯝ ꯑꯣꯏꯔꯤ꯫ ꯃꯔꯝ ꯑꯗꯨꯅ ꯍꯧꯖꯤꯛꯁꯤ ꯂꯝꯕꯤ ꯁꯦꯝꯕꯁꯤ ꯅꯥꯂꯥ ꯍꯥꯟꯅ ꯁꯦꯝꯕ ꯂꯣꯏꯔꯒ ꯂꯝꯕꯤ ꯀꯣꯟꯅ ꯁꯦꯝꯕꯅ ꯉꯥꯏꯍꯟꯕꯅ ꯍꯦꯟꯅ ꯐꯅꯤ ꯈꯟꯕꯤꯕ꯭ꯔꯥ? ꯍꯧꯖꯤꯛ ꯁꯦꯝꯃꯨꯔꯒ ꯍꯌꯦꯡ ꯆꯠ ꯂꯩꯔ ꯀꯥꯏꯗꯩ ꯁꯣꯛꯄꯗꯤ ꯀꯥꯏꯕ ꯀꯥꯏꯕ ꯃꯇꯝ ꯈꯔꯒ ꯀꯥꯏꯈ꯭ꯔꯣ, ꯅꯥꯂꯥ ꯍꯥꯟꯅ ꯁꯦꯝꯈꯤꯒꯦꯅ ꯉꯥꯏꯍꯟꯕꯅ ꯐꯅꯤ ꯈꯟꯕꯤꯕ꯭ꯔꯥ? ꯑꯅꯤꯃꯛ ꯇꯧꯔꯗꯣꯏꯅꯤ, ꯆꯞ ꯃꯥꯟꯅꯅ꯫ ꯑꯣꯀꯦ, ꯆꯞ ꯃꯥꯟꯅꯅ꯫ ꯆꯞ ꯃꯥꯟꯅꯅ꯫ ꯅꯠꯇ꯭ꯔꯒꯗꯤ ꯅꯥꯂꯥꯗꯤ ꯑꯌꯥꯝꯕꯅ ꯁꯨꯝ ꯆꯟꯈ꯭ꯔꯦꯗꯅꯀꯣ꯫ ꯅꯥꯂꯥꯁꯤꯡꯗꯨꯒꯤ ꯃꯅꯨꯡ ꯇꯦꯡꯊꯣꯛꯇꯕ ꯈꯣꯠꯇꯕ ꯌꯦꯡꯗꯕꯒꯤꯅꯦꯕ꯫ ꯑꯣꯀꯦ, ꯅꯥꯂꯥꯗꯤ ꯆꯜꯂꯦ, ꯆꯦꯟꯕ ꯉꯝꯗꯕꯒꯤ ꯋꯥꯅꯤ꯫ ꯆꯦꯟꯕ ꯉꯝꯗꯕꯒꯤ ꯋꯥꯅꯦꯕ꯫ ꯑꯗꯨꯝ ꯆꯦꯜꯍꯟꯕꯤꯔꯕ꯫ ꯑꯗꯨꯒ ꯍꯧꯖꯤꯛꯀꯤ ꯄꯣꯠꯍꯣꯜ ꯃꯌꯥꯝꯁꯤ ꯍꯥꯏꯔꯤꯕ ꯑꯗꯨꯃꯥꯏꯅ ꯌꯥꯝꯅ ꯈꯔ ꯍꯦꯟꯅ ꯀꯨꯏꯅ ꯆꯠꯅꯅꯕ ꯃꯑꯣꯡꯗ ꯃꯦꯟꯕꯤꯔꯕ꯫ ꯑꯗꯨ ꯑꯣꯏꯔꯒꯗꯤ ꯑꯗꯨꯝ ꯃꯤꯌꯥꯝꯁꯤꯡꯁꯦ, ꯑꯩꯈꯣꯏ ꯃꯤꯌꯥꯝꯁꯦ ꯌꯥꯝ ꯐꯕꯅꯦ꯫ ꯑꯁꯨꯛ ꯌꯥꯝꯅ ꯃꯅꯤꯄꯨꯔꯗꯕꯨ ꯃꯤꯅꯤꯠ 5 ꯎꯏꯕ ꯌꯥꯕ ꯂꯝꯕꯤ ꯀꯥꯏ ꯌꯥꯎꯔꯤꯒꯦ? ꯍꯥꯏꯗꯤ ꯎꯏꯕ ꯍꯥꯏꯁꯦ ꯄꯨꯡ 1-2ꯒ ꯇꯨꯝꯕ, ꯄꯨꯡ 3ꯒ ꯇꯨꯝꯕ ꯂꯝꯕꯤ ꯌꯥꯝ ꯂꯩꯗꯅ꯫ ꯂꯝꯕꯤ ꯐꯝꯍꯜꯂꯒꯗꯤ ꯇꯨꯝꯗꯣꯏꯅꯤ꯫ ꯁꯨꯡꯆꯣꯡ ꯆꯣꯡꯗꯕꯗꯣ꯫ ꯑꯗꯨꯒꯨꯝꯕ ꯂꯝꯕꯤꯗꯤ ꯃꯄꯥꯟꯗ ꯌꯥꯝ ꯂꯩꯗꯅ꯫ ꯑꯩꯈꯣꯏꯁꯦ ꯃꯤꯅꯤꯠ 5 ꯐꯥꯕ ꯑꯝꯇ ꯌꯥꯕ ꯂꯩꯇꯦꯕ꯫ ꯃꯤꯅꯤꯠ 5 ꯅꯠꯇꯦ, ꯁꯦꯀꯦꯟ 1-2 ꯐꯥꯕ ꯌꯥꯗꯕ ꯂꯝꯕꯤ ꯌꯥꯝ ꯂꯩꯔꯦ꯫ ꯃꯔꯨꯑꯣꯏꯅ ꯉꯁꯥꯏ ꯑꯣꯖꯥꯅ ꯇꯥꯛꯄꯤꯈꯤꯕꯗ ꯋꯥꯡꯈꯩꯒꯤ ꯂꯝꯕꯤꯁꯨ ꯇꯥꯛꯄꯤꯔꯤ꯫ ꯑꯩꯈꯣꯏ ꯑꯟꯗ꯭ꯔꯣ ꯄꯥꯈꯦꯡꯗꯩꯅ ꯑꯟꯗ꯭ꯔꯣ ꯇꯥꯟ ꯆꯠꯈꯤꯕ ꯋꯥꯡꯈꯩ ꯂꯝꯕꯤꯁꯦ ꯌꯥꯝ ꯐꯠꯇ꯭ꯔꯦ ꯍꯥꯏꯗꯅ, ꯃꯗꯨꯒꯨꯝꯅ ꯅꯠꯇ꯭ꯔꯒ ꯃꯗꯨꯗꯤ ꯍꯦꯟꯅ ꯐꯠꯇꯕ ꯍꯥꯏꯇꯥꯔꯒꯗꯤ ꯑꯇꯣꯞꯄ ꯂꯝꯕꯤ ꯃꯌꯥꯝꯁꯨ ꯂꯩꯔꯝꯒꯅꯤ꯫ ꯑꯗꯨꯒ ꯑꯩꯈꯣꯏꯒꯤ ꯏꯝꯐꯥꯜ ꯎꯈ꯭ꯔꯨꯜ ꯆꯠꯈꯤꯕꯒꯤ ꯈꯨꯔꯥꯏꯒꯤ ꯃꯇꯦꯛꯁꯤꯃꯗꯤ ꯂꯝꯂꯣꯡ ꯕꯖꯥꯔ, ꯈꯨꯔꯥꯏ ꯂꯝꯂꯣꯡ ꯕꯖꯥꯔꯗꯒꯤ ꯈꯤꯇꯪ ꯊꯧꯔꯨꯕꯗ ꯂꯝꯕꯤ ꯂꯩꯔꯝꯒꯅꯤ, ꯊꯧꯔꯨꯔꯒ ꯂꯝꯕꯤ ꯂꯩꯔꯝꯗꯗꯅ ꯃꯌꯥꯝ ꯁꯤꯟꯅꯒꯦ ꯇꯧꯕ ꯌꯥꯝ ꯌꯥꯎꯔꯦ ꯍꯥꯏꯇꯥꯔꯦ꯫ ꯂꯝꯕꯤ ꯑꯁꯨꯛꯀꯤ ꯃꯇꯤꯛ ꯐꯠꯇ꯭ꯔꯦ, ꯄꯣꯠ ꯔꯥꯖ, ꯌꯥꯝ ꯅꯨꯡꯉꯥꯏꯇ꯭ꯔꯤꯁꯦ ꯀꯣꯅꯨꯡ ꯍꯦꯛ ꯃꯃꯥꯡꯒꯤꯗꯣ꯫ ꯁꯣꯝꯗꯒꯤ ꯂꯥꯛꯄꯒꯤꯁꯨ ꯀꯣꯔꯅꯔ, ꯁꯣꯝꯗꯒꯤ ꯂꯥꯛꯄꯁꯨ ꯂꯝꯕꯤ ꯂꯩꯔꯝꯗꯕ, ꯊꯧꯔꯨꯔꯒ꯫ ꯂꯝꯕꯤ ꯂꯩꯔꯝꯗꯕꯗꯣ꯫ ꯌꯥꯝ ꯆꯥꯎꯅ ꯂꯩꯈ꯭ꯔꯕ ꯄꯣꯠꯍꯣꯜꯗꯣ꯫ ꯃꯤ ꯁꯣꯏꯗꯅ ꯐꯠꯇ ꯅꯨꯡꯗ ꯊꯣꯛꯅꯅꯤ꯫ ꯑꯗꯣ ꯍꯣꯏ, ꯍꯧꯖꯤꯛꯄꯨꯗꯤ ꯈꯥꯖꯤꯟ ꯈꯣꯠꯆꯤꯟꯗꯅꯕꯨꯗꯤ ꯇꯧꯔꯤꯀꯣ꯫ ꯑꯗ ꯑꯁ, ꯌꯦꯡꯕ ꯌꯥꯝ ꯅꯨꯡꯉꯥꯏꯇ꯭ꯔꯦꯗ꯫ ꯌꯥꯝ ꯐꯖꯅ ꯇꯧꯐꯝ ꯊꯣꯛꯑꯦꯅ ꯈꯜꯂꯤ꯫ ꯑꯣꯀꯦ, ꯌꯥꯝ ꯐꯖꯅ ꯇꯧꯐꯝ ꯊꯣꯛꯑꯦꯅ ꯈꯜꯂꯤ꯫ ꯑꯗꯨꯕꯨ ꯍꯧꯖꯤꯛ ꯁꯦꯝꯃꯛꯀꯗꯧꯔꯤꯕꯁꯤꯗ ꯐꯟꯒꯤ ꯑꯋꯥꯠꯄ ꯑꯃ ꯂꯩꯕꯅꯤꯅ ꯐꯖꯅ ꯁꯦꯝꯕ ꯉꯝꯃꯣꯏꯗ꯭ꯔꯥ ꯍꯥꯏꯕꯒꯤ ꯅꯨꯡꯅꯥꯡꯕ ꯑꯃꯗꯤ ꯍꯧꯖꯤꯛꯇꯒꯤ ꯆꯥꯎꯅ ꯂꯩꯔꯦ꯫ ꯑꯣꯖꯥ ꯃꯨꯕꯤꯗ ꯂꯥꯛꯆꯒꯦ꯫ ꯑꯣꯖꯥ, ꯑꯩꯈꯣꯏꯒꯤ ꯁꯦꯝꯒꯗꯧꯔꯤꯕ ꯂꯝꯕꯤꯁꯤꯡ ꯑꯁꯤ ꯑꯩꯈꯣꯏ ꯍꯥꯏꯋꯦꯗꯒꯤ ꯌꯧꯔꯒ ꯂꯣꯏꯅꯃꯛ ꯂꯩꯀꯥꯏꯒꯤ ꯐꯥꯎꯁꯨ ꯁꯦꯝꯅꯕꯒꯤ ꯃꯌꯥꯝꯅ ꯄꯥꯝꯅꯔꯤꯁꯤ ꯃꯗꯨꯃꯛꯅꯤ꯫ ꯀꯩꯅꯣꯗ ꯂꯩꯀꯥꯏꯒꯤ ꯂꯝꯕꯤꯁꯤꯡꯁꯨ ꯑꯝꯇ ꯌꯥꯅꯗ꯭ꯔꯦ, IVR ꯌꯥꯗ꯭ꯔꯦ, ꯗꯤꯁꯇ꯭ꯔꯤꯛꯀꯤ ꯂꯝꯕꯤꯁꯤꯡ ꯌꯥꯗ꯭ꯔꯦ, ꯑꯗꯨꯒ ꯗꯤꯁꯇ꯭ꯔꯤꯛ ꯃꯅꯨꯡꯒꯤ ꯂꯝꯕꯤꯁꯤꯡꯁꯨ ꯌꯥꯗ꯭ꯔꯦ, ꯑꯃꯠꯇ ꯌꯥꯗ꯭ꯔꯦ ꯍꯥꯏꯇꯥꯔꯦ ꯂꯝꯕꯤꯁꯤꯡꯁꯦ꯫ ꯃꯔꯝ ꯑꯗꯨꯅ ꯍꯧꯖꯤꯛ ꯁꯦꯝꯃꯛꯀꯗꯧꯔꯤꯕ ꯂꯝꯕꯤꯁꯤ ꯉꯁꯥꯏ ꯇꯥꯛꯄꯤ ꯑꯦꯃꯔꯖꯦꯟꯁꯤ ꯋꯔꯛ ꯕꯦꯁꯤꯁꯇ CPWꯒꯤ ꯃꯦꯅꯨꯋꯦꯜꯗ ꯁꯦꯝꯃꯛꯀꯗꯕꯅꯤꯅ ꯑꯩꯈꯣꯏꯒꯤ ꯐꯣꯔꯃꯦꯂꯤꯇꯤꯁꯤꯡ, ꯇꯦꯟꯗꯔꯒꯨꯝꯕꯗꯨ ꯊꯥ 6ꯃꯨꯛ ꯆꯪꯒꯗꯕꯅꯤꯅ ꯃꯇꯝ ꯃꯥꯡꯍꯟꯅꯗꯕꯅꯤꯅ ꯂꯝꯕꯤ ꯍꯥꯟꯅ ꯁꯦꯝꯃꯒ ꯇꯦꯟꯗꯔꯤꯡꯒꯤ ꯄ꯭ꯔꯣꯁꯦꯁꯇꯨꯅ ꯀꯣꯟꯅ ꯇꯧꯕꯒꯤ ꯃꯑꯣꯡꯗꯨꯅꯤ꯫ ꯑꯗꯨꯕꯨ ꯃꯇꯥꯡ ꯁ꯭ꯋꯥꯏꯁꯤꯗ ꯑꯩꯈꯣꯏꯒꯤ ꯂꯝꯕꯤ ꯁꯦꯝꯕꯁꯤꯗꯤ ꯑꯩꯈꯣꯏꯒꯤ ꯀꯣꯟꯇ꯭ꯔꯦꯛꯇꯔꯒꯤ ꯊ꯭ꯔꯨꯗ ꯁꯦꯝꯃꯛꯀꯗꯕꯅꯤꯅ ꯂꯧꯒꯗꯧꯔꯤꯕ ꯀꯣꯟꯇ꯭ꯔꯦꯛꯇꯔ ꯃꯌꯥꯝꯁꯤ ꯑꯩꯈꯣꯏꯒꯤ ꯑꯣꯜꯔꯦꯗꯤ ꯁꯦꯂꯦꯛꯇꯦꯗ ꯀꯣꯟꯇ꯭ꯔꯦꯛꯇꯔ ꯍꯥꯏꯇꯥꯔꯦ, ꯃꯗꯨꯅ ꯁꯦꯝꯃꯛꯀꯗꯧꯅꯤꯅ ꯃꯁꯤ ꯇꯦꯟꯗꯔ ꯇꯧꯕꯁꯨ ꯅꯠꯇꯕꯅꯤꯅ ꯀꯅꯥꯅ ꯁꯦꯝꯃꯛꯀꯗꯣꯏꯅꯣ, ꯀꯃꯥꯏꯅ ꯁꯦꯝꯃꯛꯀꯗꯣꯏꯅꯣ ꯍꯥꯏꯕ ꯌꯥꯝ ꯆꯥꯎꯕ ꯅꯨꯡꯅꯥꯡꯕ ꯑꯃ ꯂꯩꯔꯦ꯫ ꯃꯔꯝ ꯑꯗꯨꯅ any XYZ Tom, Dick and Harryꯅ contractor ꯑꯣꯏꯅ ꯂꯝꯕꯤ ꯁꯦꯝꯃꯛꯀꯗ꯭ꯔꯥ? ꯑꯗꯨꯃꯥꯏꯅ ꯁꯦꯝꯃꯛ ꯇꯥꯔꯒꯗꯤ ꯃꯅꯤꯄꯨꯔꯒꯤ ꯂꯝꯕꯤꯁꯤꯡꯒꯤ ꯃꯔꯥꯏꯕꯛꯁꯦ ꯀꯗꯥꯏꯗꯅꯣ ꯍꯥꯏꯕ ꯌꯥꯝ ꯆꯥꯎꯕ ꯀꯣꯏꯁꯟ ꯂꯩ꯫ ꯁꯦꯝ ꯀꯣꯏꯁꯟꯗꯨꯁꯨ ꯑꯩ ꯑꯣꯖꯥ ꯇꯦꯝꯕꯗ ꯂꯥꯛꯆꯒꯦ꯫ ꯑꯣꯖꯥ ꯇꯦꯝꯕꯗ ꯂꯥꯛꯇ꯭ꯔꯤꯉꯩꯗ ꯑꯩ ꯑꯣꯖꯥ ꯃꯨꯕꯤꯗ ꯍꯥꯟꯅ ꯃꯣꯠ ꯂꯧꯖꯔꯝꯒꯦ꯫ ꯑꯣꯖꯥ, ꯀꯔꯤ ꯍꯥꯏꯕꯤꯅꯤꯡꯉꯤ? ꯇꯁꯦꯡꯕꯗꯤ ꯀꯣꯟꯇ꯭ꯔꯦꯛꯇꯔ ꯑꯁꯤ ꯃꯔꯤ ꯂꯩꯅꯕ ꯗꯤꯄꯥꯔꯠꯃꯦꯟꯗ ꯔꯦꯖꯤꯁꯇꯥꯔ ꯇꯧꯒꯗꯧꯅꯤ꯫ ꯑꯗꯨ ꯂꯥꯏꯕꯛ ꯊꯤꯕꯗꯤ ꯃꯅꯤꯄꯨꯔꯗꯗꯤ ꯔꯦꯖꯤꯁꯇꯥꯔ ꯇꯧꯔꯤꯕ ꯔꯦꯖꯤꯁꯇꯥꯔ ꯐꯥꯔꯝꯗꯅ ꯁꯨꯕꯒꯤ ꯃꯍꯨꯠꯇ ꯁꯕ ꯀꯣꯟꯇ꯭ꯔꯦꯛꯇꯔ ꯑꯣꯏꯅ ꯐꯥꯔꯝꯗꯨꯒꯤ ꯃꯃꯤꯡꯗ ꯉꯁꯥꯏ ꯑꯣꯖꯥ ꯙꯅꯕꯤ ꯇꯥꯛꯄꯤꯕ ꯃꯣꯏ ꯑꯍꯨꯝ ꯃꯔꯤ ꯌꯦꯟꯅꯕ, ꯃꯉꯥ ꯌꯦꯟꯅꯕ ꯇꯧꯕꯗꯣ ꯑꯗꯨꯒꯨꯝꯕ ꯈꯔ ꯇꯧꯕ꯫ ꯇꯁꯦꯡꯕꯗꯤ ꯄ꯭ꯔꯣꯐꯦꯁꯅꯦꯜ ꯑꯣꯏꯌꯨ ꯍꯥꯏꯕꯅꯤ꯫ ꯄ꯭ꯔꯣꯐꯦꯁꯅꯦꯜ ꯑꯣꯏꯗꯕ ꯃꯤ, ꯃꯤꯅꯤꯁꯇꯔꯒ ꯇꯤꯟꯅꯕ, ꯏꯟꯖꯤꯅꯤꯌꯥꯔꯒ ꯇꯤꯟꯅꯕ, ꯑꯣꯔ ꯅꯠꯇ꯭ꯔꯒ ꯑꯉꯝ ꯑꯊꯧ ꯍꯥꯏꯒꯗ꯭ꯔꯥ, ꯃꯣꯏꯁꯤꯡꯁꯤꯅ ꯂꯥꯛꯑꯒ ꯑꯩꯈꯣꯏꯒꯤ ꯀꯣꯟꯇ꯭ꯔꯦꯛꯀꯤ ꯁꯤꯟꯐꯝꯁꯤꯗ ꯆꯪꯁꯤꯜꯂꯛꯄꯒꯤ ꯈꯨꯗꯣꯡꯊꯤꯕꯅꯦꯕ ꯍꯧꯖꯤꯛ ꯊꯦꯡꯅꯔꯤꯁꯦ꯫ ꯑꯗꯒꯤ ꯑꯇꯣꯞꯄ ꯂꯥꯏꯕꯛ ꯊꯤꯕ ꯑꯃꯅ ꯃꯅꯤꯄꯨꯔꯒꯤ ꯑꯣꯏꯅꯗꯤ ꯗꯤꯄꯥꯔꯠꯃꯦꯟꯁꯤꯡꯁꯤ ꯑꯃꯒ ꯑꯃꯒ ꯀꯣꯑꯣꯔꯗꯤꯅꯦꯁꯟ ꯋꯥꯠꯄꯒꯤ ꯃꯃꯤ ꯑꯃ, ꯀꯣꯑꯣꯔꯗꯤꯅꯦꯁꯟ ꯂꯩꯗꯤ ꯍꯥꯏ, ꯑꯗꯨ ꯑꯩꯈꯣꯏꯅ ꯌꯦꯡꯖꯕꯗꯅ ꯋꯥꯠꯄ ꯃꯥꯟꯕ꯫ ꯁꯦ ꯈꯨꯗꯝ ꯑꯣꯏꯅ ꯀꯣꯏꯂꯥꯁ ꯊꯥꯕ ꯍꯦꯛ ꯂꯣꯏꯔꯒ ꯋꯥꯇꯔ ꯁꯄ꯭ꯂꯥꯏꯒꯤ ꯇꯧꯈꯥꯏꯕ, ꯇꯦꯂꯤꯐꯣꯟ ꯂꯥꯏꯟꯒꯤ ꯇꯧꯈꯥꯏꯔꯛꯄ, ꯑꯗꯒꯤ ꯗ꯭ꯔꯦꯟ ꯆꯟꯕꯒꯤ ꯈꯣꯀꯠꯄꯤꯔꯝꯕ, ꯁꯤ ꯁꯝꯊꯤꯡ ꯁꯨꯝꯕ ꯑꯩꯈꯣꯏꯗ ꯅꯨꯡꯉꯥꯏꯖꯗꯕ ꯍꯥꯏꯇꯥꯔꯦꯀꯣ꯫ ꯇꯁꯦꯡꯕꯗꯤ ꯂꯝꯕꯤ ꯑꯃ ꯇꯧꯈꯥꯏꯒꯦ, ꯑꯗꯨ ꯅꯠꯇ꯭ꯔꯒ ꯃꯁ꯭ꯋꯥꯏꯗ ꯀꯩꯅꯣꯝ ꯇꯧꯒꯦꯗꯤ ꯃꯔꯤ ꯂꯩꯅꯔꯤꯕ ꯂꯝꯕꯤꯗꯨꯒꯤ ꯃꯄꯨ ꯑꯣꯏꯔꯤꯕ PWDꯗ ꯍꯥꯟꯅꯅ ꯑꯌꯥꯕ ꯂꯧꯔꯒ, ꯑꯗꯒꯤ ꯇꯧꯈꯥꯏꯔꯨꯔꯒꯗꯤ ꯅꯣꯏ ꯁꯦꯝꯖꯤꯜꯂꯝꯕꯒꯤ ꯄꯩꯁꯥꯁꯦ ꯗꯤꯄꯣꯖꯤꯠ ꯇꯧꯕ ꯍꯥꯏꯔꯁꯨ, ꯅꯠꯇ꯭ꯔꯒ ꯁꯦꯝꯃꯝꯃꯨꯕꯨ ꯍꯥꯏꯔꯁꯨ, ꯀꯩꯒꯨꯝꯕ ꯌꯥꯅꯕ ꯃꯈꯥ ꯂꯣꯏ ꯇꯧꯅꯕ ꯉꯥꯛꯇꯅꯦꯕ꯫ ꯑꯗꯨꯅ ꯁꯤꯒꯨꯝꯕ ꯃꯌꯥꯝꯁꯤ ꯀꯥꯟꯕꯒꯤ ꯃꯑꯣꯡꯗ ꯇꯧꯕ꯫ ꯑꯗ ꯃꯤꯌꯥꯝꯁꯤꯡꯁꯤꯅꯁꯨ ꯃꯗꯩꯗ ꯑꯁꯤ ꯑꯩꯒꯤ ꯇꯣꯇꯤ ꯄꯥꯏꯞꯁꯤ ꯂꯤꯠꯍꯧꯔꯒ ꯂꯣꯏꯔꯦꯅ ꯂꯝꯕꯤ ꯇꯧꯈꯥꯏꯕ ꯍꯦꯛ ꯇꯟꯗꯕ, ꯑꯗꯒꯤ ꯃꯥꯒꯤ ꯃꯌꯨꯝ ꯁꯥꯖꯤꯜꯂꯛꯄꯗ ꯈꯣꯡꯕꯥꯟ ꯃꯌꯥ ꯌꯧꯁꯤꯜꯂꯛꯄ, ꯑꯗꯒꯤ ꯑꯃꯣꯠ ꯑꯀꯥꯏ ꯊꯥꯗꯔꯛꯄ, ꯑꯗꯒꯤ ꯒꯚꯔꯟꯃꯦꯟꯗꯒꯤ ꯁꯣꯏꯔꯤꯔꯥ, ꯀꯅꯥꯗꯒꯤ ꯁꯣꯏꯔꯤꯅꯣ ꯈꯪꯗꯦ, ꯅꯦꯁꯅꯦꯜ ꯍꯥꯏꯋꯦ ꯃꯇꯦꯛ ꯈꯔ ꯑꯁꯦ ꯑꯩꯈꯣꯏꯒꯤ ꯁꯤꯡꯖꯃꯩ ꯂꯥꯏꯟꯒꯤ ꯍꯥꯏꯇꯥꯔꯦꯀꯣ, ꯁꯤꯗꯩꯗ ꯂꯩꯔꯤꯕ ꯗ꯭ꯔꯦꯟꯁꯤꯒ ꯂꯝꯕꯤꯁꯤꯒ ꯗ꯭ꯔꯦꯟꯅ ꯂꯝꯕꯤꯗꯒꯤ ꯋꯥꯡꯕꯒꯨꯝꯕ ꯑꯃ ꯇꯧꯕ꯫ ꯑꯗꯨꯅ ꯗ꯭ꯔꯦꯟꯅ ꯋꯥꯡꯉꯕꯅꯤꯅ ꯂꯝꯕꯤꯗ ꯏꯁꯤꯡꯁꯤ ꯆꯦꯟꯊꯔꯀꯥꯟꯗ ꯗ꯭ꯔꯦꯟ ꯃꯅꯨꯡꯗ ꯆꯠꯈꯤꯕ ꯉꯝꯗꯕ꯫ ꯑꯗꯨꯅ PWD ꯏꯟꯖꯤꯅꯤꯌꯥꯔꯒ IFCD ꯀꯥꯡꯕꯨꯒ ꯑꯣꯔ ꯑꯇꯣꯞꯄ ꯃꯔꯤ ꯂꯩꯅꯕꯒ ꯄꯥꯎ ꯐꯥꯎꯅꯗ꯭ꯔꯤꯕ꯭ꯔꯥ ꯀꯔꯤꯅꯣ, ꯑꯩꯈꯣꯏꯗ ꯚꯥꯞ ꯇꯥꯗꯕ, ꯑꯩꯈꯣꯏ ꯇꯦꯛꯅꯤꯀꯦꯂꯤ ꯑꯩꯈꯣꯏꯅ ꯃꯗꯨꯒꯤ ꯅꯣꯂꯦꯖ ꯂꯩꯇ꯭ꯔꯕꯅꯤꯅ ꯈꯪꯗ꯭ꯔꯕ꯫ ꯋꯥꯡꯈꯠꯂꯤꯕꯗꯨꯅ ꯈꯨꯗꯣꯡꯁꯤꯅ ꯀꯌꯥꯝ ꯊꯤꯒꯦꯗ, ꯏꯁꯤꯡ ꯆꯦꯟꯗꯕ ꯅꯠꯇꯅ ꯗ꯭ꯔꯦꯟꯗꯨꯒꯤ ꯋꯥꯡꯃꯗ ꯂꯩꯔꯤꯕ ꯃꯤꯁꯤꯡꯗꯨꯅ ꯁꯣꯔꯣꯛꯇ ꯀꯨꯝꯊꯔꯛꯀꯦ ꯍꯥꯏꯔꯒꯗꯤ ꯁ꯭ꯇꯤꯌꯔ ꯑꯃ ꯅꯠꯇ꯭ꯔꯒ ꯀꯔꯤꯒꯨꯝꯕ ꯑꯃ ꯁꯦꯝꯗ꯭ꯔꯁꯨ ꯌꯥꯗꯕ꯫ ꯁ꯭ꯋꯥꯏꯁꯤꯗ ꯈꯤꯇꯪ ꯑꯩꯈꯣꯏꯅ ꯀꯔꯝꯍꯥꯏꯅ ꯇꯧꯗꯅ ꯇꯦꯛꯅꯣꯂꯣꯖꯤꯁꯦ ꯁꯤꯖꯤꯟꯅꯔꯒ ꯃꯁꯤꯒꯤ ꯄꯣꯠꯁꯤ ꯇꯧꯈ꯭ꯔꯤꯅꯣ ꯀꯥꯏꯁꯤ ꯑꯩꯈꯣꯏꯗ ꯈꯪꯗꯕ, ꯚꯥꯞ ꯇꯥꯖꯗꯕ ꯃꯌꯥꯝ ꯌꯥꯎꯔꯤꯕ꯫ ꯑꯗꯒꯤ ꯑꯇꯣꯞꯄ ꯑꯃꯅ ꯑꯩꯈꯣꯏꯒꯤ ꯂꯝꯕꯤ ꯃꯄꯥꯟꯁꯤꯡꯁꯤꯗ ꯃꯤꯁꯤꯡꯁꯤꯅ ꯃꯥꯒꯤ ꯀꯟꯁꯇ꯭ꯔꯛꯁꯟ ꯋꯥꯔꯛꯀꯤ ꯄꯣꯠ ꯆꯩ ꯃꯌꯥꯝ ꯄꯩꯁꯟꯕꯗ ꯏꯁꯤꯡ ꯆꯦꯟꯊꯔꯛꯄꯗ ꯄꯠꯍꯟꯕꯒꯨꯝꯕ, ꯁꯤꯒꯨꯝꯕ ꯃꯌꯥꯝ ꯇꯧꯔꯤꯕ꯫ ꯑꯗꯨꯅ ꯁꯤꯒꯨꯝꯕ ꯃꯌꯥꯝ ꯑꯩꯈꯣꯏ ꯄ꯭ꯔꯖꯥꯅꯁꯨ ꯚꯥꯞ ꯇꯥꯗꯕ, ꯒꯚꯔꯟꯃꯦꯟꯅꯁꯨ ꯄꯣꯂꯤꯁꯤ ꯏꯌꯥꯎ ꯌꯥꯎꯗꯕ ꯃꯥꯟꯕ, ꯃꯇꯝ ꯃꯇꯝꯒꯤ ꯋꯥꯔꯀꯔꯁꯤꯡꯒꯤ ꯄ꯭ꯔꯖꯥꯒꯤ ꯄ꯭ꯔꯦꯁꯔꯗꯨꯗꯒꯤ ꯄꯪꯇꯧꯗ ꯇꯧꯈꯤꯕ ꯃꯥꯟꯕ ꯃꯌꯥꯝ ꯑꯃ ꯌꯥꯎꯕ꯫ ꯐꯟ ꯂꯩꯇꯕꯅꯦ, ꯊꯕꯛ ꯍꯩꯇꯕꯅꯦ, ꯃꯤꯅ ꯒ꯭ꯌꯥꯟ ꯇꯥꯗꯕꯅꯦ, ꯑꯩꯈꯣꯏꯒꯤ ꯀꯩꯅꯣ ꯍꯥꯏꯇꯥꯔꯦꯅꯦ, ꯑꯩꯈꯣꯏꯒꯤ ꯐꯥꯒꯤꯅ ꯍꯥꯏꯅꯕ, ꯑꯁ, ꯂꯝꯕꯤ ꯃꯇꯥꯁꯤꯒ ꯃꯤꯗꯥꯁꯤꯒ ꯇꯧꯕ ꯐꯨꯔꯛꯑꯦꯗꯣ꯫ ꯑꯗꯨꯒꯨꯝꯕꯒꯤ ꯄꯣꯠ ꯑꯃ ꯑꯩꯈꯣꯏꯗ, ꯑꯩꯈꯣꯏꯁꯨ ꯚꯥꯞ ꯇꯥꯗꯕ, ꯒꯚꯔꯟꯃꯦꯟꯁꯨ ꯄꯣꯂꯤꯁꯤ ꯌꯥꯎꯗꯕ, ꯑꯗꯒꯤ ꯉꯁꯥꯏ ꯀꯣꯟꯇ꯭ꯔꯦꯛ ꯇꯧꯕꯤꯔꯤꯕ ꯏꯆꯤꯜ ꯏꯅꯥꯎ ꯃꯌꯥꯝꯁꯤꯅꯁꯨ ꯃꯁꯥꯒꯤ ꯄ꯭ꯔꯣꯐꯦꯁꯅꯦꯜ ꯑꯣꯏꯗꯕ, ꯁꯦꯟꯗꯣꯡꯒꯤ ꯈꯜꯂꯒ ꯍꯦꯛ ꯆꯪꯉꯛꯄ, ꯁꯤꯒꯨꯝꯕ ꯃꯌꯥꯝꯁꯤꯅ ꯄꯨꯟꯁꯤꯜꯂꯀꯥꯟꯗ ꯑꯩꯈꯣꯏꯗ ꯍꯦꯚꯤ ꯕꯔꯗꯟ ꯑꯃ, ꯍꯧꯖꯤꯛ ꯗꯤꯄꯥꯔꯠꯃꯦꯟꯁꯨ ꯃꯊꯥ ꯁꯥꯔꯦ, ꯃꯤꯅꯤꯁꯇꯔꯁꯤꯡꯁꯨ ꯃꯊꯥ ꯁꯥꯔꯦ, ꯑꯩꯈꯣꯏꯁꯨ ꯋꯥꯔꯦ꯫ ꯏꯚꯟ ꯑꯩꯒꯤ ꯆꯠꯂꯤꯕ ꯂꯝꯕꯤꯗꯨꯃꯛ ꯑꯦꯕ꯭ꯔꯤ ꯃꯣꯔꯅꯤꯡ ꯑꯩꯈꯣꯏ ꯏꯁꯤꯡ ꯆꯥꯏꯔꯤ ꯍꯧꯖꯤꯛ꯫ ꯀꯔꯤꯒꯤꯅꯣꯗ ꯂꯝꯕꯤꯁꯦ ꯄꯀꯥ ꯂꯧꯊꯣꯛꯄꯤꯔꯝꯃꯦ, ꯁꯝ ꯀꯣꯟꯇ꯭ꯔꯦꯛꯇꯔ, then ꯇꯣꯇꯤ ꯄꯥꯏꯞ ꯑꯃꯨꯛ ꯇꯧꯈꯥꯏꯕꯤꯔꯝꯃꯦ꯫ ꯑꯗꯨꯒꯤ ꯄꯣꯠ ꯃꯌꯥꯝꯗꯣ ꯍꯧꯖꯤꯛꯇꯤ ꯀꯣꯏꯂꯥꯁꯇꯨ ꯂꯥꯛꯇ꯭ꯔꯤꯕꯅꯤꯅ ꯅꯣꯡ ꯆꯨꯔꯤꯉꯩꯗ ꯂꯩꯈꯣꯝ ꯊꯦꯡꯅꯕ, ꯑꯗꯨꯒꯤ ꯍꯧꯖꯤꯛꯅ ꯑꯃꯨꯛ ꯅꯨꯡꯁꯥ ꯁꯥꯔ ꯎꯐꯨꯜ ꯊꯦꯡꯅꯕꯤꯅꯦꯕ꯫ ꯁꯣꯔꯣꯛ ꯍꯦꯛ ꯇꯥꯏꯅꯅ ꯌꯨꯝ ꯂꯩꯔꯕ ꯑꯩꯈꯣꯏꯗꯗꯤ ꯎꯐꯨꯜꯗꯣ ꯌꯥꯗ꯭ꯔꯕꯅꯤꯅ ꯃꯄꯥ ꯃꯄꯥꯁꯤ ꯏꯁꯤꯡ ꯆꯥꯏꯔꯦꯕ꯫ ꯁꯝꯕꯣꯗꯤ ꯂꯛꯅꯕꯤꯔꯝꯃꯤ, ꯄꯀꯥ ꯂꯧꯕꯩ ꯊꯕꯛ ꯇꯧꯕꯤꯕ꯭ꯔꯥ ꯂꯛꯅꯕꯤꯕꯁꯨ ꯌꯥꯎꯔꯤꯅꯦꯕ꯫ ꯁꯨꯃꯥꯏꯅ ꯑꯩꯈꯣꯏꯁꯤꯅ ꯑꯦꯛꯖꯥꯝꯄꯜ ꯑꯃꯒ ꯑꯅꯤ ꯑꯦꯕ꯭ꯔꯤꯋꯦꯌꯔ ꯂꯩꯕꯅꯤꯅ ꯑꯩꯈꯣꯏꯅ, ꯑꯩ ꯉꯁꯥꯏ ꯃꯃꯥꯡ ꯊꯝꯖꯕ, ꯒꯚꯔꯟꯃꯦꯟꯠꯅ ꯑꯦꯖ ꯑꯦ ꯄꯣꯂꯤꯁꯤ ꯑꯣꯏꯅ ꯍꯟꯗꯛꯀꯤ ꯂꯥꯛꯏꯕ ꯆꯍꯤ 2017-18ꯒꯤ ꯑꯣꯔ 18-19ꯒꯤ ꯁꯤꯃꯗꯤ ꯑꯩꯈꯣꯏ ꯂꯝꯕꯤꯗ ꯄ꯭ꯔꯥꯏꯌꯣꯔꯤꯇꯤ ꯄꯤꯅꯤ, ꯁꯤꯃꯅ ꯑꯩꯈꯣꯏ ꯏꯁꯤꯡꯗ ꯄꯤꯅꯤ ꯍꯥꯏꯕꯒꯁꯦ ꯃꯦꯟ ꯊ꯭ꯔꯁ ꯑꯃ ꯊꯝꯕꯤꯔꯒ ꯇꯥꯔꯒꯦꯇꯦꯠ ꯄ꯭ꯔꯣꯒ꯭ꯔꯥꯝ ꯑꯃ ꯁꯦꯝꯍꯟꯖꯅꯤꯡꯉꯦꯕ꯫ ꯇꯥꯔꯒꯦꯇꯦꯠ ꯑꯣꯏꯈ꯭ꯔꯗꯤ, ꯑꯣꯏꯗꯅ ꯑꯦꯠ ꯑꯦ ꯒ꯭ꯂꯥꯟꯁ ꯄꯪꯇꯧ ꯇꯧꯈ꯭ꯔꯒꯗꯤ, ꯑꯃꯁꯨ ꯃꯄꯨꯡ ꯐꯥꯗ, ꯑꯃꯁꯨ ꯃꯄꯨꯡ ꯐꯥꯗ, ꯑꯗꯨꯅ ꯁꯨꯝ ꯀꯟꯇꯤꯅ꯭ꯌꯨꯇꯤ ꯑꯃꯈꯛ ꯑꯩꯈꯣꯏꯗ ꯐꯠꯇꯕꯁꯦ ꯑꯗꯨꯝ ꯂꯩꯒꯗꯧꯕ꯫ ꯑꯗꯨꯅ ꯁꯤꯒꯨꯝꯕ ꯑꯃ ꯇꯧꯍꯟꯖꯅꯤꯡꯉꯤ꯫ ꯑꯗꯩ ꯌꯨꯝ ꯂꯣꯟꯅꯔꯤꯕ ꯃ꯭ꯌꯥꯟꯃꯥꯔꯁꯤ ꯆꯥꯎꯈꯠꯇꯦ ꯍꯥꯏꯔꯤꯅꯤꯗꯅ, ꯑꯩꯈꯣꯏꯅꯁꯨ ꯂꯝꯕꯤꯗ ꯄꯩꯁꯥ ꯑꯃ ꯊꯥꯗꯕꯤꯔꯤꯅꯦꯕ꯫ ꯑꯗꯨꯕꯨ ꯃꯟꯗꯂꯦ ꯇꯨ ꯀꯩꯅꯣꯁꯦ, ꯔꯦꯡꯒꯨꯟ ꯌꯧꯕꯁꯦ, ꯁꯤꯗ ꯉꯁꯥꯏ ꯑꯣꯖꯥ ꯙꯅꯕꯤꯔꯅ ꯎꯏ ꯌꯥꯗꯦ ꯍꯥꯏꯔꯤꯕ, ꯔꯥꯖꯅ ꯍꯥꯏꯕꯤꯔꯤꯕ ꯎꯏ ꯌꯥꯗꯦꯁꯦ, ꯍꯦꯛ ꯆꯠꯄꯗꯩꯅ ꯑꯥ ꯌꯧꯐꯥꯎꯗ ꯇꯨꯝꯕꯗ ꯀꯔꯤꯝ ꯈꯪꯉꯣꯏ꯫ ꯑꯣꯀꯦ꯫ ꯏꯚꯟ ꯗ꯭ꯔꯥꯏꯚꯔ ꯐꯥꯎ ꯎꯏ ꯌꯥꯔꯦ꯫ ꯂꯝꯕꯤ ꯌꯥꯝ ꯐꯩꯌꯦꯕ꯫ ꯑꯣꯀꯦ, ꯑꯣꯖꯥ ꯙꯅꯕꯤꯔ, ꯑꯗꯨꯒꯤ ꯄꯣꯠꯇꯨꯅꯤꯗ꯫ ꯑꯣꯖꯥ ꯃꯨꯕꯤꯁꯦ ꯁꯄ꯭ꯂꯤꯃꯦꯟ ꯇꯧꯅꯤꯡꯕ ꯑꯃ ꯂꯩ꯫ ꯑꯩꯈꯣꯏꯒꯤ ꯂꯝꯕꯤꯁꯤꯡꯁꯤꯗ ꯌꯥꯝ ꯃꯔꯨ ꯑꯣꯏꯅ ꯑꯃꯨꯛ ꯑꯩꯈꯣꯏꯅ ꯌꯦꯡꯗꯕ ꯄꯣꯠ ꯑꯃ ꯌꯥꯎꯔꯤꯕ꯫ ꯂꯝꯕꯤ ꯃꯅꯨꯡꯗ ꯄꯨꯔꯤꯕ ꯇꯣꯇꯤ ꯄꯥꯏꯞꯁꯤꯡꯁꯦ ꯏꯁꯤꯡ ꯂꯥꯛꯄ ꯃꯇꯝꯗꯅꯦ ꯂꯣꯏ ꯌꯦꯡꯉꯣꯕ꯫ ꯂꯝꯕꯤ ꯃꯊꯛꯁꯤꯗ ꯁꯨꯃꯥꯏꯅ ꯂꯣꯏ ꯐꯥꯎꯒꯠꯂꯒ ꯇꯥꯕ ꯏꯁꯤꯡꯁꯤꯅ ꯑꯉꯛꯄꯅꯤ꯫ ꯅꯣꯡ ꯇꯥꯕ ꯀꯆꯥ꯫ ꯃꯁꯤ ꯀꯨꯏꯔꯦ ꯇꯧꯔꯤꯁꯦ꯫ ꯑꯗꯨꯅ ꯃꯔꯝ ꯑꯣꯏꯗꯅ ꯄꯣꯛꯈꯥꯏꯔꯦꯗꯅ꯫ ꯑꯗꯨ ꯇꯣꯇꯤ ꯄꯥꯏꯞ ꯁꯦꯒꯥꯏꯕꯗꯨ, ꯍꯣꯕꯗꯨ ꯁꯦꯝꯃꯣꯏꯕ꯫ ꯑꯃꯨꯛ ꯊꯣꯟꯖꯜꯂꯝꯃꯅꯤꯅ ꯈꯔ ꯂꯩꯔ ꯑꯃꯨꯛꯁꯨ ꯍꯦꯛ ꯇꯧꯕ꯫ ꯁꯤꯒꯨꯝꯕꯒꯁꯤꯁꯨ ꯑꯩꯈꯣꯏꯒꯤ ꯉꯁꯥꯏ ꯍꯥꯏꯕꯗꯣ, ꯗꯤꯄꯥꯔꯠꯃꯦꯟ ꯑꯃꯒ ꯗꯤꯄꯥꯔꯠꯃꯦꯟ ꯑꯃꯒ ꯀꯣꯑꯣꯔꯗꯤꯅꯦꯁꯟ ꯂꯩꯇꯕꯒꯤ ꯄꯣꯠꯁꯤꯁꯨ ꯑꯣꯚꯔꯂꯦꯄꯤꯡ ꯇꯧꯕꯁꯦ꯫ ꯑꯣꯀꯦ, ꯗꯤꯄꯥꯔꯠꯃꯦꯟ ꯃꯁꯦꯜꯒꯤ ꯃꯔꯛꯇ ꯑꯩꯈꯣꯏ ꯀꯣꯑꯣꯔꯗꯤꯅꯦꯁꯟ ꯋꯥꯠꯄꯗꯒꯤ ꯂꯝꯕꯤ ꯐꯠꯇꯅꯕꯒꯤ ꯃꯆꯥꯛ ꯑꯃꯁꯨ ꯌꯥꯝ ꯆꯥꯎ ꯂꯩꯔꯤ꯫ ꯑꯩꯈꯣꯏ ꯄꯕ꯭ꯂꯤꯛꯀꯤ ꯁꯥꯏꯠꯇꯒꯤ ꯁꯣꯏꯕꯁꯨ ꯂꯩꯔꯤ, ꯑꯗꯨꯕꯨ ꯃꯔꯨꯑꯣꯏꯅ ꯒꯚꯔꯟꯃꯦꯟꯠꯀꯤ ꯃꯥꯏꯀꯩꯗꯒꯤ ꯃꯁꯤ ꯃꯌꯥꯝꯁꯦ ꯐꯤꯛꯁ ꯇꯧꯔꯛ ꯇꯥꯔꯒꯗꯤ ꯃꯤꯌꯥꯝꯗ ꯈꯔ ꯁꯥꯐꯒꯅꯤ ꯍꯥꯏꯕꯅꯤ꯫ ꯑꯗꯨꯕꯨ ꯍꯧꯖꯤꯛ ꯁꯦꯝꯃꯛꯀꯗꯧꯔꯤꯕ ꯂꯝꯕꯤꯁꯤ ꯐꯟ ꯂꯩꯖꯗ꯭ꯔꯒꯁꯨ ꯂꯝꯕꯤꯁꯤ ꯑꯌꯥꯝꯕ ꯃꯈꯩ ꯐꯠꯇ꯭ꯔꯤꯕ ꯃꯌꯥꯝꯁꯤ ꯃꯦꯛꯁꯤꯃꯝ ꯁꯦꯝꯃꯛꯅꯕ ꯍꯣꯠꯅꯗꯣꯏꯅꯤ꯫ ꯃꯔꯝ ꯑꯗꯨꯅ ꯃꯁꯤꯗ ꯌꯥꯝ ꯂꯣꯏ, ꯍꯥꯏꯗꯤ ꯁꯦꯜ ꯈꯔꯅ ꯂꯣꯏꯅ ꯁꯦꯝꯃꯛ ꯇꯥꯔꯒꯗꯤ ꯀ꯭ꯋꯥꯂꯤꯇꯤꯗ ꯃꯁꯥꯅ ꯀꯣꯝꯄ꯭ꯔꯣꯃꯥꯏꯁ ꯇꯧꯔꯛꯄ ꯍꯥꯏꯕꯁꯤ ꯁꯣꯏꯗ꯭ꯔꯕꯅꯤ꯫ ꯄ꯭ꯂꯁ ꯑꯩꯈꯣꯏꯒꯤ ꯑꯦꯃꯔꯖꯦꯟꯁꯤ ꯋꯥꯔꯛ ꯑꯣꯏꯅ ꯇꯧꯕꯅꯤꯅ ꯉꯁꯥꯏꯒꯤ ꯑꯩꯈꯣꯏꯒꯤ ꯄ꯭ꯔꯤ ꯀꯟꯁꯇ꯭ꯔꯛꯁꯟꯒꯤ ꯄ꯭ꯔꯣꯁꯦꯁꯁꯤꯃ ꯇꯦꯟꯗꯔꯤꯡꯅꯆꯤꯡꯕꯒꯤ ꯃꯁꯤ ꯃꯇꯝ ꯀꯥꯟꯊꯣꯛꯑꯒ ꯆꯠꯄꯅꯤꯅ, ꯃꯁꯤꯗ ꯂꯥꯛꯀꯗꯧꯔꯤꯕ ꯀꯣꯟꯇ꯭ꯔꯦꯛꯇꯔꯁꯤꯡꯁꯦ ꯔꯦꯖꯤꯁꯇꯔ ꯀꯣꯟꯇ꯭ꯔꯦꯛꯇꯔ, ꯑꯩꯈꯣꯏꯒꯤ ꯄ꯭ꯔꯣꯐꯦꯁꯅꯦꯜ ꯑꯣꯏꯔꯕꯁꯤꯡ ꯈꯛꯇꯪ ꯑꯣꯏꯗꯧꯔꯤꯕ꯭ꯔꯥ, ꯁꯕ ꯀꯣꯟꯇ꯭ꯔꯦꯛꯇꯔꯅꯆꯤꯡꯕ ꯃꯌꯥꯝ ꯌꯥꯎꯁꯜꯂꯒ ꯂꯝꯕꯤꯁꯤ ꯍꯥꯟꯅꯒꯤ ꯑꯗꯨꯃꯥꯏꯅ ꯍꯥꯃꯨ ꯍꯥꯃꯨ ꯋꯤꯗꯤꯟ 1 ꯃꯟꯊꯇ ꯀꯥꯏꯕꯒꯤ ꯐꯤꯕꯝꯗ ꯂꯥꯛꯀꯗ꯭ꯔꯥ ꯍꯥꯏꯕꯒꯤ ꯌꯥꯝ ꯆꯥꯎꯕ ꯅꯨꯡꯅꯥꯡꯕ ꯑꯃꯗꯤ ꯂꯩꯔꯤ꯫ ꯁ꯭ꯋꯥꯏꯁꯤꯗ PWD ꯗꯤꯄꯥꯔꯠꯃꯦꯟꯇꯒꯤ ꯀꯌꯥꯝ ꯆꯥꯎꯅ ꯃꯁꯤ ꯃꯣꯅꯤꯇꯔ ꯇꯧꯒꯗꯒꯦ? ꯀ꯭ꯋꯥꯂꯤꯇꯤ ꯂꯩꯇꯅ ꯂꯝꯕꯤ ꯁꯦꯝꯃꯝ ꯇꯥꯔꯒꯗꯤ ꯈꯨꯗꯛꯇ ꯐꯣꯇꯣ ꯅꯨꯡꯗꯣ ꯀꯥꯞꯄꯒ ꯑꯩꯈꯣꯏ ꯑꯦꯟꯇꯤ ꯀꯔꯞꯁꯟ ꯁꯦꯜꯅꯆꯤꯡꯕ ꯒ꯭ꯔꯤꯚꯥꯟꯁ ꯁꯦꯜꯗ ꯅꯠꯇ꯭ꯔꯒ ꯑꯣꯖꯥ ꯏꯁꯥꯃꯛꯇ, ꯇꯥꯛꯄꯤꯔꯤ ꯆꯤꯐ ꯃꯤꯅꯤꯁꯇꯔꯅ ꯑꯩꯈꯣꯏꯒꯤ ꯆꯤꯐ ꯏꯟꯖꯤꯅꯤꯌꯔ PWDꯗ ꯃꯁꯤ ꯏꯟꯐꯣꯔꯃꯦꯁꯟ ꯄꯤꯕꯤꯌꯨꯒ ꯍꯥꯏꯔꯤ꯫ ꯀꯃꯥꯏꯅ ꯃꯁꯤ ꯇꯧꯕ ꯌꯥꯗꯣꯏꯅꯣ ꯍꯥꯏꯕꯒꯤ ꯀꯣꯏꯁꯟꯗꯨꯅꯤ꯫ ꯀꯔꯤ ꯍꯥꯏꯕꯤꯅꯤꯡꯕ? ꯃꯗꯨ ꯍꯧꯖꯤꯛꯀꯤ ꯅꯍꯥꯟ ꯑꯣꯅꯔꯦꯕꯜ ꯆꯤꯐ ꯃꯤꯅꯤꯁꯇꯔꯅ ꯍꯥꯏꯕꯤꯈꯤꯕ ꯄꯣꯠꯇꯨ ꯌꯥꯝ ꯆꯨꯝꯃꯤ꯫ ꯑꯩꯈꯣꯏꯒꯤ ꯑꯣꯏꯅ ꯑꯩꯈꯣꯏ ꯏꯟꯖꯤꯅꯤꯌꯥꯔꯁꯤꯡꯒꯤ ꯑꯞ ꯇꯨ SO ꯐꯥꯎꯒꯤ ꯂꯦꯚꯦꯜꯗ ꯆꯤꯐ ꯃꯤꯅꯤꯁꯇꯔ ꯌꯥꯎꯏ, ꯑꯩꯈꯣꯏ ꯋꯥꯔꯛꯁ ꯃꯤꯅꯤꯁꯇꯔ ꯌꯥꯎꯏ, ꯑꯗꯨꯒ ꯑꯩꯈꯣꯏ ꯑꯩ ꯏꯁꯥ ꯌꯥꯎꯏ, ꯑꯩꯈꯣꯏ ꯆꯤꯐ ꯏꯟꯖꯤꯅꯤꯌꯥꯔ ꯂꯦꯚꯦꯜꯒꯤ, ꯑꯗꯨꯒ ꯑꯦꯗꯤꯁꯅꯦꯜ ꯆꯤꯐ ꯏꯟꯖꯤꯅꯤꯌꯥꯔ, ACs, AE, SO ꯂꯣꯏꯅꯃꯛ EC ꯌꯥꯎꯔꯒ ꯑꯩꯈꯣꯏ ꯋꯥꯠꯁꯑꯦꯞ ꯒ꯭ꯔꯨꯞ ꯑꯃ ꯁꯦꯝꯃꯦ꯫ ꯃꯗꯨꯗ ꯑꯦꯅꯤ ꯑꯩꯈꯣꯏ ꯃꯁꯦꯟꯁꯨ ꯑꯃꯅ ꯑꯃ ꯐꯣꯇꯣ ꯇꯧꯔꯛꯄ ꯀꯥꯟꯗ ꯑꯩꯈꯣꯏ ꯅꯪꯒꯤꯗꯨ ꯔꯣꯂꯔ ꯇꯛꯄ ꯋꯥꯠꯄ ꯃꯥꯜꯂꯤ, ꯈꯔ ꯍꯦꯟꯅ ꯇꯛꯅꯤꯡꯉꯤ, ꯅꯠꯇ꯭ꯔꯒꯅ ꯑꯃꯅ ꯅꯍꯥꯟ ꯈꯣꯒꯥꯏꯔꯒ ꯀꯩꯅꯣ ꯇꯧꯀꯥꯟꯗ ꯎꯐꯨꯟ ꯃꯔꯛꯇ ꯀꯣꯏꯂꯥꯁ ꯊꯥꯔꯝꯃꯦꯅ ꯑꯗꯨꯝ ꯌꯥꯎꯏ꯫ ꯍꯥꯏꯔꯤꯕꯁꯤꯡꯁꯦ ꯑꯩꯈꯣꯏ ꯈꯨꯗꯛꯇ ꯀꯩꯅꯣ ꯇꯧꯍꯜꯍꯜꯂꯤ, ꯑꯗꯨꯒ this is the view of the newly laid ꯀꯩꯅꯣ ꯁꯔꯐꯦꯁ ꯍꯥꯏꯅ ꯇꯧꯀꯥꯟꯗ ꯆꯤꯐ ꯃꯤꯅꯤꯁꯇꯔꯁꯨ ꯑꯗꯨꯝ ꯑꯦꯄ꯭ꯔꯤꯁꯤꯌꯦꯠ ꯇꯧꯏ꯫ ꯑꯩꯈꯣꯏ ꯔꯦꯛꯇꯤꯐꯤꯀꯦꯁꯟꯁꯦ ꯑꯗꯨꯝ ꯇꯧꯅꯕ ꯍꯣꯠꯅꯖꯒꯦ꯫ ꯑꯗꯨꯅ ꯑꯩꯅ ꯅꯍꯥꯟꯁꯨ ꯑꯗꯨꯝ ꯑꯩꯒꯤ ꯐꯣꯟꯁꯤ, ꯋꯥꯠꯁꯑꯦꯞ ꯌꯥꯎꯕ ꯐꯣꯟꯁꯤ ꯃꯦꯗꯤꯌꯥꯒꯤ ꯀꯩꯅꯣꯁꯦ ꯏꯆꯤꯟ ꯏꯅꯥꯎꯁꯤꯡꯗ ꯑꯩ ꯂꯣꯏ ꯄꯤꯖꯈꯤꯕꯅꯤ꯫ ꯃꯁꯤꯗꯩꯁꯤꯗ ꯑꯩꯈꯣꯏ ꯑꯔꯣꯠꯄ ꯀꯩꯗꯧꯕ ꯀꯔꯤꯝꯐꯥꯎ ꯂꯩꯇꯦ꯫ ꯑꯗꯨꯒ ꯐꯠꯄꯨ ꯐꯠꯇ꯭ꯔꯦ ꯍꯥꯏꯅ ꯇꯧꯔꯕ ꯀꯩꯗꯧꯔꯕ ꯑꯩꯈꯣꯏ ꯑꯗꯨꯝ ꯑꯩꯈꯣꯏꯗ ꯍꯧꯖꯤꯛꯀꯤ ꯑꯩꯒꯤ ꯅꯝꯕꯔꯁꯤꯗ ꯑꯗꯨꯝ ꯄꯥꯎ ꯄꯤꯔꯛꯑꯒ, ꯉꯁꯥꯏꯒꯤ ꯑꯩꯅ ꯑꯃꯨꯛ ꯍꯧꯖꯤꯛꯀꯤ ꯑꯩꯈꯣꯏ ꯒ꯭ꯔꯨꯞꯇꯨꯗ ꯇꯧꯔꯒ ꯑꯩꯈꯣꯏ ꯔꯦꯛꯇꯤꯐꯥꯏ ꯇꯧꯅꯕ ꯅꯠꯇ꯭ꯔꯒ ꯍꯧꯖꯤꯛꯀꯤ ꯀꯟꯁꯔꯟ ꯀꯣꯟꯇ꯭ꯔꯦꯛꯇꯔꯗꯣ, ꯃꯥꯒꯤ ꯕꯤꯜ ꯄꯤꯗꯅꯕ ꯈꯣꯠꯇꯅꯕ ꯑꯩꯈꯣꯏ ꯇꯧꯐꯝ ꯊꯣꯛꯄ ꯃꯌꯥꯝ ꯑꯗꯨꯗꯤ ꯑꯗꯨꯝ ꯇꯧꯒꯅꯤ꯫ ꯃꯁꯤꯗꯩꯁꯤꯗ ꯀꯩꯁꯨ ꯍꯧꯖꯤꯛꯀꯥꯟꯗꯤ ꯂꯣꯏꯅ ꯈꯪꯅꯔꯕ ꯉꯥꯛꯇꯅꯤꯅ, ꯑꯗꯨꯒꯤ ꯄꯣꯠꯇꯨꯗꯤ ꯑꯩꯈꯣꯏ ꯁ꯭ꯇꯦꯟ ꯂꯩꯖꯩ꯫ ꯑꯗꯨꯕꯨ ꯑꯩꯈꯣꯏ ꯏꯁꯤꯡ ꯏꯆꯥꯎ ꯈꯨꯗꯤꯡꯒꯤ ꯑꯩꯈꯣꯏ ꯂꯝꯕꯤꯁꯦ ꯁꯦꯝꯃꯝ ꯇꯥꯔꯒꯁꯨ, ꯃꯃꯥꯡ ꯆꯍꯤꯗ ꯁꯦꯝꯃꯝ ꯇꯥꯔꯒꯁꯨ ꯏꯁꯤꯡ ꯆꯥꯎꯔꯛꯄꯗ ꯂꯝꯕꯤ ꯀꯥꯏꯕꯅꯤ, ꯀꯥꯏꯕꯅꯤ, ꯄꯣꯞꯊꯣꯛꯄꯅꯤ, ꯀꯥꯏꯕꯅꯤ, ꯏꯁꯤꯡꯒ ꯀꯣꯏꯂꯥꯁꯀ ꯄꯨꯟꯕ ꯌꯥꯗꯦ ꯍꯥꯏꯕꯒꯤ ꯌꯥꯝ ꯆꯥꯎꯕ ꯋꯥꯐꯝ ꯑꯃꯁꯨ ꯐꯣꯡꯗꯣꯛꯅꯔꯤ꯫ ꯃꯗꯥꯏꯗꯨ ꯂꯝꯕꯤꯁꯤ ꯃꯄꯥꯡꯒꯜ ꯁꯥꯡꯅ ꯆꯠꯍꯟꯒꯦ ꯍꯥꯏꯕ ꯇꯥꯔꯒꯗꯤ ꯃꯌꯥꯝꯅ ꯍꯥꯏꯅꯕꯁꯤ ꯑꯩꯈꯣꯏꯒꯤ ꯁꯤꯃꯦꯟꯠꯀꯤ ꯀꯣꯡꯀ꯭ꯔꯤꯠ ꯔꯣꯗꯅꯆꯤꯡꯕ ꯁꯥ ꯇꯥꯔꯒꯗꯤ ꯃꯥꯒꯤ ꯄꯨꯟꯁꯤꯁꯦ ꯈꯔ ꯁꯥꯡꯅꯤ ꯍꯥꯏꯕꯒꯤ ꯋꯥꯐꯝꯁꯨ ꯂꯩ꯫ ꯃꯔꯝ ꯑꯗꯨꯅ ꯑꯩꯈꯣꯏꯒꯤ ꯁꯨꯝꯕ ꯀꯣꯏꯂꯥꯁ ꯊꯥꯕꯒꯤ ꯅꯠꯇ꯭ꯔꯒ ꯂꯝꯕꯤ ꯁꯦꯝꯕꯒꯤ ꯀꯩꯅꯣꯁꯤꯗꯁꯨ ꯈꯤꯇꯪ ꯆꯦꯟꯖ ꯇꯧꯕ ꯃꯊꯧ ꯇꯥꯕ꯭ꯔꯥ ꯍꯥꯏꯕꯒꯤ ꯋꯥꯐꯝ ꯀꯔꯤ ꯍꯥꯏꯕꯤꯅꯤꯡꯉꯤ? ꯌꯥꯝ ꯑꯗꯨꯝ ꯑꯩꯈꯣꯏꯁꯨ ꯉꯔꯥꯡꯃꯛꯇꯗ ꯑꯩꯈꯣꯏ ꯈꯟꯅꯖꯕꯗ, ꯑꯩꯈꯣꯏꯒꯤ ꯍꯧꯖꯤꯛ ꯄꯦꯚꯔ ꯕ꯭ꯂꯣꯛ ꯍꯥꯏꯗꯅ ꯃꯀꯛ ꯃꯀꯛ ꯇꯧꯔꯒ, ꯍꯥꯞꯆꯤꯟꯅꯔꯒ ꯏꯟꯇꯔꯂꯣꯀꯤꯡ ꯃꯦꯀꯥꯅꯤꯖꯝ ꯑꯃ ꯇꯧꯔꯒ ꯁꯨꯝ ꯇꯧꯔꯤꯕ ꯂꯝꯕꯦꯟꯒꯁꯤ ꯈꯔ ꯅꯝꯊꯈ꯭ꯔꯁꯨ ꯑꯃꯨꯛ ꯐꯨꯛꯇꯣꯛꯑꯒ ꯑꯃꯨꯛ ꯁꯦꯝꯕ ꯌꯥꯕ ꯀꯩꯗꯧꯕ ꯈꯔ ꯏꯁꯤꯡꯒ ꯈꯔ ꯇꯧꯒꯟꯕ ꯃꯐꯝꯁꯤꯗꯗꯤ ꯑꯩꯈꯣꯏ ꯇꯧꯁꯤ ꯍꯥꯏꯗꯅ ꯑꯩꯈꯣꯏ ꯑꯗꯨꯝ ꯈꯟꯅꯖꯩ꯫ ꯑꯣꯟꯂꯤ ꯊꯤꯡ ꯏꯁ ꯑꯩ ꯉꯁꯥꯏ ꯍꯥꯏꯁꯦ, ꯑꯦꯕ꯭ꯔꯤꯊꯤꯡ ꯉꯁꯥꯏ ꯀꯣꯁ ꯐꯦꯛꯇꯔꯒꯤ ꯏꯁꯨ ꯑꯃꯁꯨ ꯂꯩꯔꯦ꯫ ꯄ꯭ꯂꯁ ꯌꯥꯝ ꯄꯤꯛꯄ ꯂꯝꯕꯦꯟꯗ ꯑꯩꯈꯣꯏꯅ ꯀꯣꯟꯀ꯭ꯔꯤꯠ ꯔꯣꯗ ꯁꯥꯖꯟꯈꯤꯕ ꯀꯥꯟꯗ ꯑꯩꯈꯣꯏ ꯒꯥꯔꯤ ꯊꯩꯅꯐꯝ ꯂꯩꯇꯕꯒꯤ ꯗ꯭ꯌꯨꯔꯤꯡ ꯀꯟꯁꯇ꯭ꯔꯛꯁꯟ ꯄꯤꯔꯤꯌꯗ ꯑꯗꯨꯒꯤ ꯏꯁꯨꯁꯨ ꯑꯗꯨꯝ ꯂꯩ꯫ ꯑꯗꯨꯅ ꯑꯩꯈꯣꯏ ꯂꯝꯕꯦꯟꯁꯤꯡꯁꯤ ꯀꯔꯤ ꯍꯥꯏꯅꯤ, ꯑꯩꯈꯣꯏꯁꯤ ꯍꯥꯟꯅꯗꯒꯤ ꯌꯥꯝ ꯆꯥꯎꯈꯠꯄ ꯀꯩꯅꯣ ꯑꯃꯈꯛ ꯅꯠꯂꯝꯗꯕꯅꯤꯅ ꯑꯩꯈꯣꯏꯒꯤ ꯂꯝꯕꯦꯟꯁꯤꯡꯒꯤ ꯂꯦꯚꯦꯜꯁꯦ ꯃꯌꯥꯝ ꯑꯗꯨꯝ ꯌꯥꯅꯤꯡꯅꯤ, ꯂꯧꯕꯨꯛꯇꯒꯤ ꯅꯠꯇ꯭ꯔꯒ ꯏꯁꯤꯡ ꯇꯨꯡꯉꯤꯕ ꯄꯣꯠꯇꯨꯗꯒꯤ ꯏꯋꯥꯡ ꯋꯥꯡꯈꯠꯇꯕ ꯂꯝꯕꯦꯟꯁꯤꯅ꯫ ꯏꯟꯐꯦꯛ ꯑꯩꯈꯣꯏꯅ ꯇꯁꯦꯡꯅ ꯔꯤꯀꯃꯦꯟꯗꯦꯁꯟꯗꯤ ꯏꯁꯤꯡꯗꯒꯤ ꯃꯥꯁꯤ ꯃꯤꯇꯔ 1 ꯋꯥꯡꯈꯠꯂꯨ ꯍꯥꯏꯕꯅꯤ, ꯐꯨꯠ 3ꯒꯨꯝꯕ ꯀꯩꯒꯨꯝꯕ꯫ ꯃꯌꯥꯝ ꯂꯣꯏ ꯎꯕꯤꯔꯝꯒꯅꯤ ꯃꯄꯥꯟꯗ ꯆꯠꯂꯒ ꯐꯩ ꯐꯩ ꯍꯥꯏꯔꯤꯕ ꯂꯝꯕꯦꯟꯁꯤꯡꯗꯣ ꯏꯁꯤꯡꯒꯤ ꯏꯁꯨ ꯀꯩꯁꯨ ꯂꯩꯇꯕꯅꯤ꯫ ꯃꯔꯝꯗꯤ ꯏꯁꯤꯡꯁꯤꯡꯁꯦ ꯀꯣꯟꯁꯇꯦꯟꯠꯂꯤ ꯃꯉꯣꯟꯗ ꯆꯠꯈ꯭ꯔꯒ ꯆꯪꯁꯤꯜꯂꯒ ꯃꯥꯒꯤ ꯂꯝꯕꯦꯟꯒꯤ ꯃꯈꯥꯗ ꯂꯩꯔꯤꯕ ꯁꯣꯏꯜꯁꯤ ꯃꯥꯅ ꯁꯣꯜꯍꯜꯂꯛꯀꯗꯣꯏꯅꯤ꯫ ꯁꯣꯜꯂꯕ ꯀꯥꯟꯗꯨꯗ ꯁꯤ ꯅꯝꯕ ꯀꯥꯟꯗ ꯑꯣꯜꯋꯦꯁ ꯁꯣꯝꯗ ꯀꯥꯞꯊꯣꯛꯏ, ꯅꯥꯀꯜꯗ ꯀꯥꯞꯊꯣꯛꯏ꯫ ꯑꯗꯨꯅ ꯑꯩꯈꯣꯏꯒꯤ ꯍꯨꯏꯜ ꯔꯣꯗ ꯃꯄꯥꯗꯣ ꯑꯗꯨꯝ ꯀꯨꯊꯔꯛꯀꯅꯤ꯫ ꯑꯗꯨꯅ ꯁꯤꯒꯨꯝꯕꯒꯤ ꯏꯁꯨꯁꯦ ꯑꯩꯈꯣꯏꯒꯤ ꯂꯝꯕꯦꯟꯁꯤꯡꯁꯤꯗ ꯌꯦꯡꯕꯤꯌꯨ꯫ ꯁꯣꯝꯗ ꯈꯣꯡꯍꯥꯝꯄꯥꯠꯂꯣꯝꯗ ꯆꯠꯄꯤꯕ ꯀꯥꯟꯗ ꯏꯁꯤꯡ ꯀꯪꯕ ꯃꯐꯝ ꯑꯃ ꯂꯩꯕꯅꯤ ꯑꯩꯈꯣꯏ ꯅꯦꯁꯅꯦꯜ ꯍꯥꯏꯋꯦꯗ꯫ ꯃꯗꯨꯒꯤ ꯑꯇꯩꯅ ꯀꯥꯏꯔꯒ ꯍꯧꯖꯤꯛꯀꯤ ꯃꯐꯝꯗꯣ ꯌꯥꯝ ꯅꯨꯡꯉꯥꯏꯅ, ꯑꯩꯈꯣꯏꯅ ꯌꯥꯝ ꯅꯨꯡꯉꯥꯏꯅ ꯑꯩꯈꯣꯏ ꯏꯟꯖꯤꯅꯤꯌꯥꯔꯁꯤꯡꯅꯁꯨ, "ꯃꯁꯤ ꯂꯝꯕꯦꯟꯁꯤꯒꯤ ꯄꯔꯐꯣꯔꯃꯦꯟꯁꯁꯦ ꯑꯩꯈꯣꯏ ꯌꯥꯝ ꯅꯨꯡꯉꯥꯏꯖꯩꯌꯦꯅ" ꯑꯩꯈꯣꯏꯅ ꯊꯝꯖꯕ ꯄꯣꯠꯅꯤ꯫ ꯑꯗꯨꯅ ꯑꯩꯈꯣꯏꯒꯤ ꯄꯣꯠꯁꯤ ꯀꯔꯤ ꯍꯥꯏꯅꯤ, ꯍꯥꯟꯅ ꯂꯧꯕꯨꯛ ꯃꯔꯛꯇ ꯅꯠꯇ꯭ꯔꯒ ꯂꯝꯍꯥꯡ ꯑꯃꯗ ꯂꯩꯕꯥꯛ ꯈꯤꯇꯪꯈꯛ ꯊꯣꯟꯖꯤꯜꯂꯒ ꯑꯣꯏꯈꯤꯕ ꯂꯝꯕꯦꯟꯒꯤ ꯀꯩꯅꯣꯗꯣ ꯍꯧꯖꯤꯛꯇ ꯃꯃꯤ ꯇꯥꯗꯅ ꯑꯩꯈꯣꯏꯒꯤ ꯂꯝꯕꯦꯟꯁꯤꯡꯁꯤꯒꯤ ꯍꯦꯜꯊꯁꯦ ꯑꯩ ꯉꯁꯥꯏ ꯍꯥꯏꯖꯕꯗꯨꯅꯤ꯫ ꯑꯩꯈꯣꯏꯅ ꯇꯁꯦꯡꯅ ꯂꯝꯕꯦꯟ ꯑꯃꯁꯤꯁꯨ ꯑꯩꯈꯣꯏ ꯌꯨꯝ ꯗꯤꯖꯥꯏꯟ ꯇꯧꯕꯗꯧꯅ ꯇꯧꯖꯔꯤꯕꯅꯤ꯫ ꯅꯤꯌꯣꯝꯗ ꯍꯥꯏꯔꯒꯗꯤ ꯊꯤꯀꯥꯗꯥꯔꯅ ꯁꯨꯝ ꯁꯠ ꯁꯠ ꯍꯦꯛ ꯇꯧꯁꯟꯕꯗꯨꯗ ꯂꯝꯕꯦꯟꯒꯁꯦ ꯗꯤꯖꯥꯏꯟ ꯇꯧꯔꯣꯏꯗꯧꯕ ꯑꯣꯏꯅ ꯃꯌꯥꯝꯅꯁꯨ ꯄꯕ꯭ꯂꯤꯛꯅꯁꯨ ꯈꯜꯂꯝꯒꯅꯤ꯫ ꯑꯗꯨꯕꯨ ꯑꯩꯈꯣꯏ ꯂꯥꯛꯏꯕ ꯂꯣꯗ ꯆꯍꯤ ꯑꯃꯗ ꯃꯥꯒꯤ ꯀꯌꯥꯔꯛ ꯍꯥꯟꯅ ꯑꯦꯄ꯭ꯂꯥꯏ ꯇꯧꯗꯧꯔꯤ ꯈꯣꯠꯇꯧꯔꯤ ꯀꯥꯏꯕꯁꯤꯒꯤ ꯇꯧꯔꯒ ꯑꯩꯈꯣꯏ ꯗꯤꯖꯥꯏꯟ ꯐꯣꯔꯃꯨꯂꯥꯁꯤ ꯇꯧꯔꯒ ꯇꯧꯕ ꯀꯥꯟꯗ ꯑꯩꯈꯣꯏ ꯂꯝꯕꯦꯟꯁꯤꯡꯁꯦ ꯐꯨꯠ 2, ꯑꯗ ꯅꯦꯁꯅꯦꯜ ꯍꯥꯏꯋꯦꯗꯒꯅ ꯐꯨꯠ 2.5, 3ꯒꯨꯝꯕ ꯊꯥꯕꯒꯁꯦ ꯗꯔꯀꯥꯔ ꯑꯣꯏꯔꯛꯄ ꯄꯣꯠꯅꯤ꯫ ꯑꯗꯨꯅ ꯄꯩꯁꯥꯁꯤ ꯂꯩꯇꯕꯅꯤꯅ ꯑꯩꯈꯣꯏꯅ ꯐꯦꯁ ꯀꯟꯁꯇ꯭ꯔꯛꯁꯟ ꯇꯧꯏ꯫ ꯐꯦꯁ ꯀꯟꯁꯇ꯭ꯔꯛꯁꯟ ꯉꯁꯥꯏ WBM layer ꯑꯃꯒ ꯅꯠꯇ꯭ꯔꯒ ꯑꯅꯤꯒ ꯇꯧꯔꯒ ꯁ꯭ꯋꯥꯏꯃꯨꯛ ꯍꯦꯛ ꯊꯥꯒꯠ ꯊꯥꯒꯠꯇꯅ ꯉꯁꯥꯏꯒꯤ ꯐꯨꯠ 2.5 ꯊꯥꯒꯗꯧꯕ ꯄꯣꯠꯁꯦ ꯁ꯭ꯂꯣꯂꯤ, ꯁ꯭ꯂꯣꯂꯤ, ꯁ꯭ꯂꯣꯂꯤ ꯕꯤꯜ ꯑꯞ ꯇꯧꯔꯛꯄ꯫ ꯁꯤꯒ, ꯁꯤꯒꯤ ꯏꯁꯨ ꯑꯃ, ꯄ꯭ꯂꯁ ꯍꯧꯖꯤꯛꯀꯤ ꯇꯧꯔꯛꯏ ꯀꯥꯟꯗꯨꯗ ꯉꯁꯥꯏꯒꯤ ꯃꯥꯒꯤ ꯆꯩꯊꯦꯡ ꯃꯌꯥꯝꯁꯦ ꯊꯦꯡꯅꯔꯦ, ꯂꯣꯗ ꯍꯦꯟꯅ ꯄꯨꯁꯟꯕꯩ ꯈꯪꯗꯦ, ꯏꯁꯤꯡꯒꯤ ꯀꯔꯤ ꯈꯪꯗꯦ, ꯑꯃꯒꯤ ꯈꯪꯗꯦ꯫ ꯑꯗꯨꯅ ꯉꯁꯥꯏꯒꯤ ꯃꯥꯒꯤ ꯀꯩꯅꯣꯁꯤ, ꯏꯝꯄ꯭ꯔꯨꯚꯃꯦꯟ ꯀꯩꯅꯣꯁꯤꯗꯤ ꯀꯥ ꯍꯦꯟꯅ ꯁꯨꯝ ꯂꯩ ꯉꯝꯗꯕ꯫ ꯑꯗꯨꯒ ꯉꯁꯥꯏ ꯑꯣꯖꯥ ꯃꯣꯃꯤꯅꯁꯨ ꯄꯟꯕꯤꯈꯤꯕ ꯅꯦꯁꯅꯦꯜ ꯍꯥꯏꯋꯦ ꯀꯩꯁꯥꯝꯄꯥꯠ ꯇꯨ ꯀꯩꯅꯣꯁꯦ, ꯂꯥꯏꯛ ꯑꯩꯈꯣꯏ ꯊꯤꯛꯅꯦꯁꯀꯁꯤ ꯃꯄꯨꯡ ꯐꯥꯔꯛꯑꯦ ꯈꯔ꯫ ꯑꯗꯒꯤ ꯑꯊꯥꯕ ꯂꯦꯌꯔꯁꯦ ꯑꯩꯈꯣꯏ ꯑꯅꯤꯔꯛꯀꯨꯝꯕ ꯊꯥꯕ ꯈꯣꯠꯄꯁꯦ ꯇꯧꯔꯀꯥꯟꯗ ꯂꯝꯕꯦꯟꯁꯤꯒꯤ ꯔꯥꯏꯗꯤꯡ ꯀ꯭ꯋꯥꯂꯤꯇꯤꯗꯒꯤ ꯀꯩꯗꯒꯤ ꯃꯁꯤ ꯍꯦꯛꯇ ꯆꯦꯠ ꯆꯦꯠ ꯂꯥꯎꯕ ꯃꯥꯟꯕ ꯄꯣꯠ ꯑꯃ ꯂꯥꯛꯏꯁꯤꯅꯤ꯫ ꯑꯁꯤꯒꯤ ꯁ꯭ꯇꯦꯖꯁꯤ ꯌꯧꯗ꯭ꯔꯤꯈꯩꯗꯤ ꯇꯁꯦꯡꯕ ꯍꯥꯏꯗꯤ ꯂꯝꯕꯦꯟꯁꯦ ꯑꯩꯈꯣꯏꯅ ꯃꯌꯥꯝ ꯎꯕꯤꯔꯝꯒꯅꯤ, ꯋꯦꯁꯇꯔꯟ ꯀꯟꯇ꯭ꯔꯤꯗ ꯀꯩꯗ ꯆꯠꯂꯨꯀꯥꯟꯗ ꯂꯝꯕꯦꯟꯁꯦ ꯃꯥꯒꯤ ꯑꯊꯥꯕꯁꯤ ꯂꯣꯏꯔꯀꯥꯟꯗ ꯑꯩꯈꯣꯏ ꯋꯥꯡꯈꯠꯄ ꯗꯔꯀꯥꯔ ꯑꯣꯏꯗ꯭ꯔꯦ, ꯍꯟꯅ ꯍꯟꯅ ꯊꯥꯕꯒꯤ ꯗꯔꯀꯥꯔ ꯑꯣꯏꯗ꯭ꯔꯦ꯫ ꯖꯁ ꯃꯥꯏ ꯁꯔꯐꯦꯁꯇꯨ ꯈꯛꯇ ꯏꯝꯄ꯭ꯔꯨꯚꯃꯦꯟ ꯗꯔꯀꯥꯔ ꯑꯣꯏ꯫ ꯑꯗꯨ ꯃꯗꯨꯗꯤ ꯈꯣꯠꯇꯣꯛꯑꯒ ꯑꯃꯨꯛ ꯍꯟꯅ ꯁꯦꯝ ꯁꯔꯐꯦꯁꯇꯨꯅ ꯃꯥꯡꯗꯅꯕ, ꯅꯨꯡ ꯇꯤꯡꯗꯅꯕ ꯍꯥꯏꯅ ꯑꯃꯨꯛ ꯂꯦ ꯇꯧꯗꯣꯏꯅꯤ꯫ ꯑꯗꯨꯅ ꯑꯩꯈꯣꯏꯒꯤ ꯁ꯭ꯇꯦꯖꯁꯤꯗꯤ ꯑꯩꯈꯣꯏꯗꯤ ꯀꯝꯄꯦꯌꯔ ꯇꯧꯕ ꯀꯥꯟꯗ ꯉꯁꯥꯏꯒꯤ ꯍꯥꯟꯅꯗꯒꯤ ꯁꯥꯡꯅ, ꯏꯚꯟ ꯁꯤꯝꯂꯥꯗ ꯑꯩ ꯍꯟꯗꯛ ꯆꯠꯆꯔꯨꯏ, ꯑꯩꯒꯤ ꯃꯤꯇꯤꯡ ꯑꯃ ꯌꯥꯎꯕꯒꯤ, ꯃꯗꯨꯗꯁꯨ ꯑꯁ ꯃꯣꯏꯁꯨ ꯀꯥꯏꯕꯒ ꯈꯣꯠꯄꯒ ꯌꯥꯝ ꯇꯧꯍꯧꯔꯤ꯫ ꯑꯗꯨꯕꯨ ꯁꯤꯝꯂꯥꯅ ꯑꯩꯈꯣꯏꯗꯒꯤ ꯌꯥꯝ ꯍꯦꯟꯅ ꯗꯤꯕꯂꯞꯃꯦꯟ ꯋꯥꯡꯈ꯭ꯔꯕ, ꯕ꯭ꯔꯤꯇꯤꯁꯅ ꯁꯦꯝꯃꯝꯃꯕ ꯀꯩꯅꯣ ꯑꯃꯅꯤ꯫ ꯑꯗꯨꯒ ꯏꯚꯟ ꯑꯗꯨꯋꯥꯏꯗ ꯐꯥꯎꯗ ꯑꯗꯨꯝ ꯐꯠꯍꯧꯗꯦ꯫ ꯑꯗꯨꯕꯨ ꯑꯩꯅ ꯑꯩꯈꯣꯏ ꯐꯠꯇ꯭ꯔꯦ, ꯐꯩ ꯍꯥꯏꯅꯤꯡꯕ ꯅꯠꯇꯦ꯫ ꯑꯩꯈꯣꯏꯒꯤꯁꯨ ꯇꯦꯛꯅꯤꯀꯦꯜꯂꯤ ꯑꯗꯨꯒꯨꯝꯕ ꯑꯁꯣꯟꯕ ꯂꯩꯔꯤ꯫ ꯄ꯭ꯂꯁ ꯉꯁꯥꯏꯒꯤ ꯍꯥꯏꯕꯤꯔꯤꯕ ꯑꯩꯒꯤ ꯏꯃꯔꯖꯦꯟꯁꯤ ꯀꯩꯅꯣꯁꯤꯅ ꯇꯁꯦꯡꯅ ꯍꯥꯏꯔꯕꯗ ꯑꯩꯈꯣꯏ ꯇꯦꯟꯗꯔ ꯇꯧꯔꯣꯏꯗ꯭ꯔꯥ ꯍꯥꯏꯕ ꯄꯣꯠꯇꯨ ꯈꯤꯇꯪ ꯑꯩ ꯁꯦꯡꯗꯣꯛꯆꯒꯦ꯫ ꯇꯦꯟꯗꯔ ꯇꯧꯒꯅꯤ, ꯇꯦꯟꯗꯔ ꯇꯧꯒꯅꯤ, ꯕꯠ ꯑꯩꯈꯣꯏꯗ ꯇꯦꯟꯗꯔꯗꯒꯤꯅ ꯑꯦꯛꯁꯦꯞꯇꯦꯟꯁ ꯐꯥꯎꯕꯒꯤ ꯁ꯭ꯇꯦꯖꯁꯤ ꯈꯤꯇꯪ ꯁꯥꯡꯉꯦ ꯍꯥꯏꯕꯒꯤ ꯋꯥꯅꯤ꯫ ꯇꯦꯟꯗꯔꯗꯨ ꯑꯍꯥꯟꯕꯗ ꯇꯦꯟꯗꯔ ꯌꯧꯗꯅ ꯑꯩ ꯀꯃꯥꯏꯅ ꯊꯤꯀꯥ ꯄꯤꯒꯅꯤ? ꯕꯤꯀꯣꯁ ꯑꯗꯨꯗ ꯑꯣꯗꯤꯠꯀꯤ ꯀꯔꯤꯒꯤ ꯌꯥꯝ ꯆꯥꯎꯕ ꯏꯁꯨ ꯂꯩ, ꯑꯩꯈꯣꯏ ꯂꯣꯏ ꯎꯏ꯫ ꯑꯗꯨꯅ ꯇꯦꯟꯗꯔꯁꯤ ꯇꯧꯔꯒ ꯇꯦꯟꯗꯔ ꯐꯥꯏꯟ ꯃꯥꯒꯤ ꯔꯦꯠꯁꯤ ꯖꯁꯇꯤꯐꯥꯏ, ꯉꯁꯥꯏꯒꯤ ꯋꯤꯗꯤꯟ ꯔꯤꯖꯅꯦꯕꯜ ꯂꯤꯃꯤꯠꯇ ꯂꯩꯔꯕ꯭ꯔꯥ, ꯑꯗꯨ ꯑꯗꯥ ꯇꯧꯔꯒ ꯃꯥꯒꯤ L1, lowest ꯇꯦꯟꯗꯔꯁꯦ ꯑꯩꯈꯣꯏ ꯈꯟꯒꯅꯤ꯫ ꯑꯗꯨꯒꯤ ꯅꯨꯄꯥꯗꯨꯗ ꯃꯦꯖꯔꯃꯦꯟ ꯇꯧꯕ ꯌꯥꯅꯕ ꯃꯥꯒꯤ ꯉꯁꯥꯏ ꯊꯕꯛꯁꯦ ꯍꯧꯍꯟꯕꯒꯤ ꯋꯥꯅꯤ꯫ ꯑꯗꯨꯋꯥꯏꯗꯨꯅꯦ ꯑꯩ ꯃꯇꯝꯒꯤ ꯈꯤꯇꯪ ꯀꯛꯄ ꯍꯥꯏꯁꯦ꯫ ꯑꯗꯣ ꯇꯦꯟꯗꯔ ꯇꯧꯗꯅ ꯄꯤꯒꯗꯧꯕꯗꯤ ꯅꯠꯇꯦ꯫ ꯑꯣꯀꯦ, ꯑꯗꯨꯕꯨ ꯍꯥꯏꯔꯤꯕ ꯂꯝꯕꯤꯁꯤꯡ ꯑꯁꯤ ꯍꯥꯏꯗꯤ ꯃꯇꯝ ꯈꯔꯒꯤ ꯃꯅꯨꯡꯗ ꯑꯩꯈꯣꯏ ꯇꯥꯔꯒꯦꯠ ꯄ꯭ꯂꯥꯟꯁꯤ ꯊꯥ ꯀꯌꯥꯃꯨꯛꯀꯤ ꯃꯅꯨꯡꯗ ꯂꯝꯕꯤ ꯃꯌꯥꯝꯁꯤ ꯁꯦꯝꯕꯒꯤꯗꯤ ꯂꯩꯕꯤ, ꯑꯣꯖꯥ? ꯂꯝꯕꯦꯟꯁꯤ ꯑꯩꯈꯣꯏ ꯍꯧꯖꯤꯛ ꯀꯟꯅ ꯄꯨꯟꯁꯤꯜꯂꯤꯁꯤ ꯑꯩꯈꯣꯏ ꯅꯨꯃꯤꯠ 15 ꯗꯦꯖꯀꯨꯝꯕꯗꯗꯤ ꯑꯩꯈꯣꯏ ꯍꯧꯖꯤꯛ ꯈꯔ ꯑꯌꯥꯕ ꯃꯌꯥꯝ ꯑꯃꯗꯤ ꯃꯦꯟꯕ ꯈꯔ ꯈꯔ ꯎꯔꯕꯅꯦ꯫ ꯑꯩꯒꯤ ꯋꯥꯆꯞꯇꯁꯨ ꯌꯥꯝ ꯌꯥꯎꯔꯤ, ꯑꯩꯈꯣꯏ ꯁꯤ ꯇꯧꯖꯔꯦ, ꯁꯤ ꯇꯧꯖꯔꯦ ꯍꯥꯏꯗꯅ ꯑꯩꯈꯣꯏ ꯑꯦꯛ ꯇꯧꯕ ꯍꯧꯈꯤꯕ ꯃꯌꯥꯝ ꯑꯃ ꯌꯥꯎꯔꯦ꯫ ꯑꯗꯨꯒ ꯍꯧꯖꯤꯛ ꯑꯗꯨꯒ ꯇꯁꯦꯡꯅ ꯍꯦꯛ ꯈꯤꯇꯪ ꯁꯥꯡꯇꯛ ꯁꯥꯡꯇꯛꯅ ꯇꯧꯕ ꯈꯣꯠꯄ ꯄꯣꯠꯁꯤꯗꯤ ꯑꯩꯅ ꯈꯟꯖꯕꯗ ꯑꯔꯥꯎꯟ 15 ꯗꯦꯖꯀꯨꯝꯕꯗꯗꯤ ꯑꯩꯈꯣꯏ ꯍꯥꯏꯐꯦꯠ ꯎꯔꯛꯑꯅꯤ꯫ ꯃꯥꯏ ꯃꯥꯒꯤ ꯀꯩꯅꯣꯁꯤꯡꯁꯤꯗ ꯂꯣꯏꯅ ꯍꯧꯔꯛꯑꯅꯤ꯫ ꯑꯗꯨꯃꯥꯏꯅ ꯎꯔꯛꯑꯅꯤ꯫ ꯑꯗꯨꯒ ꯑꯩꯈꯣꯏ ꯂꯥꯛꯀꯗꯧꯔꯤꯕ ꯊꯥ ꯑꯃꯅꯤꯁꯤꯗ ꯄꯨꯡꯂꯣꯏ ꯂꯣꯏꯕꯒꯤ ꯇꯥꯔꯒꯦꯠ ꯑꯣꯏꯕꯤꯕ꯭ꯔꯥ? ꯋꯤꯗꯤꯟ ꯀꯩꯅꯣꯁꯤꯗꯗꯤ, ꯆꯍꯤꯁꯤꯒꯤ ꯂꯣꯏꯁꯤꯜꯂꯛꯄ꯫ ꯅꯣꯡ ꯃꯥꯔꯆ ꯐꯥꯎꯒꯤ ꯀꯩꯅꯣꯁꯤꯗꯗꯤ ꯑꯩꯈꯣꯏ ꯁꯤꯗ ꯇꯧꯍꯧꯗ꯭ꯔꯒꯗꯤ ꯑꯃꯨꯛ ꯅꯣꯡꯒꯤ ꯏꯁꯨ ꯑꯃꯨꯛ ꯂꯥꯛꯀꯅꯤ꯫ ꯑꯣꯀꯦ, ꯃꯥꯔꯆ ꯐꯥꯎꯕꯁꯤꯗ ꯑꯌꯥꯝꯕ ꯂꯝꯕꯤꯁꯤꯡ ꯁꯦꯝꯖꯤꯟꯅꯕ, ꯑꯗꯨꯒ ꯈꯔ ꯄꯤꯛꯅ ꯄꯤꯛꯅ ꯂꯩꯕ ꯃꯐꯝꯁꯤꯡꯗꯅ ꯄꯣꯠꯍꯣꯜꯅꯆꯤꯡꯕ ꯃꯦꯜꯂꯛꯄꯒꯤ ꯊꯕꯛꯁꯤꯡ ꯄꯥꯏꯈꯠꯄ ꯍꯧꯔꯒꯅꯤ ꯍꯥꯏꯕꯅꯤ꯫ ꯌꯥꯝ ꯅꯨꯡꯉꯥꯏꯕ ꯄꯥꯎꯅꯤ꯫ ꯑꯗꯨꯕꯨ ꯃꯁꯤ ꯐꯖꯅ ꯁꯦꯝꯕꯤꯔꯛꯄꯗꯨꯅ ꯃꯅꯤꯄꯨꯔꯒꯤ ꯃꯤꯌꯥꯝꯅ ꯄꯥꯝꯗꯣꯏꯁꯤ꯫ ꯑꯗꯨꯕꯨ ꯐꯖꯅ ꯁꯦꯝꯅꯕꯒꯤꯗꯃꯛꯇ ꯑꯩꯈꯣꯏ ꯃꯅꯤꯄꯨꯔꯒꯤꯗꯤ ꯗꯤꯖꯥꯏꯟꯁꯨ ꯇꯧꯕꯤ, ꯑꯣꯖꯥꯅꯕꯨꯗꯤ ꯇꯥꯛꯄꯤꯔꯦ꯫ ꯑꯗꯨ ꯗꯤꯖꯥꯏꯟ ꯇꯧꯕ ꯇꯥꯔꯒꯁꯨ ꯍꯧꯖꯤꯛ ꯐꯔꯦ ꯍꯥꯏꯔꯤꯕ ꯑꯩꯈꯣꯏ ꯀꯩꯁꯥꯝꯄꯥꯠ ꯖꯪꯁꯟꯗꯒꯤ ꯑꯦꯌꯥꯔꯄꯣꯔꯠ ꯐꯥꯎꯒꯤ ꯂꯝꯕꯤꯁꯨ ꯌꯥꯝ ꯊꯥꯅ ꯁꯦꯝꯕꯤꯕ ꯇꯥꯔꯒꯁꯨ ꯀꯨꯠꯂꯦ ꯀꯨꯠꯅ, ꯇꯣꯡꯉꯦ ꯇꯣꯡꯅ ꯑꯗꯨꯝ ꯁꯦꯝꯕꯤꯕꯒꯤ ꯃꯃꯤ ꯑꯃꯗꯤ ꯇꯥꯔꯤ꯫ ꯑꯩꯈꯣꯏ ꯂꯩꯇꯦꯝ ꯃꯥꯟꯅꯗꯕ ꯍꯥꯏꯇꯥꯔꯦ꯫ ꯑꯗꯨꯃꯥꯏꯅ ꯇꯧꯗꯅ ꯑꯇꯣꯞꯄ ꯂꯝꯕꯤ, ꯗꯤꯁꯇ꯭ꯔꯤꯛꯀꯤ ꯂꯝꯕꯤꯁꯤꯡꯗꯨꯁꯨ ꯀꯨꯠꯂꯦ ꯀꯨꯠꯅ ꯑꯗꯨꯝ WBM ꯂꯧꯕꯤꯕ, ꯇꯣꯡꯉꯦ ꯇꯣꯡꯅ ꯑꯗꯨꯝ WBM ꯂꯧꯕ, ꯑꯩꯈꯣꯏꯒꯤ ꯅꯥꯞ ꯑꯃ ꯂꯧꯗꯕꯒꯤ ꯃꯃꯤ ꯑꯃ ꯂꯩꯕꯁꯤ ꯂꯝꯕꯤꯁꯤ ꯀꯣꯏꯂꯥꯁ ꯊꯥꯔ ꯃꯇꯨꯡꯗ ꯐꯥꯎꯕ ꯄꯥꯏꯔ ꯊꯧꯕꯒꯤ, ꯆꯣꯡꯉ ꯊꯧꯕꯒꯤ ꯐꯤꯕꯝꯗꯤ ꯑꯗꯨꯃꯛ ꯂꯩꯔꯤ꯫ ꯑꯗꯨꯕꯨ ꯁ꯭ꯋꯥꯏꯁꯤꯗꯁꯨ ꯈꯔ ꯃꯤꯠꯌꯦꯡ ꯆꯪꯍꯟꯅꯤꯡꯉꯤ ꯍꯥꯏꯖꯕꯅꯤ꯫ ꯃꯇꯝꯁꯤ ꯇꯦꯟꯁꯤꯜꯂꯕꯅꯤꯅ ꯉꯁꯤꯒꯤꯗꯤ ꯁ꯭ꯋꯥꯏꯁꯤꯗ ꯑꯗꯨꯝ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯃꯨꯕꯤ, ꯑꯣꯖꯥ ꯙꯅꯕꯤꯔ ꯑꯃꯗꯤ ꯑꯣꯖꯥ ꯇꯦꯝꯃꯅ ꯂꯦꯡꯕꯤꯔꯛꯇꯨꯅ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏꯒꯤ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫